ꯑꯍꯥꯟꯕꯗ ꯃꯔꯨꯑꯣꯏꯕ ꯄꯥꯎ꯫ ꯗꯦꯜꯂꯤꯗ ꯎꯠꯀꯗꯕ ꯐꯣꯛ ꯗꯥꯟꯁ ꯐꯦꯁꯇꯤꯚꯦꯜꯗ ꯃꯅꯤꯄꯨꯔ ꯌꯥꯎꯍꯜꯂꯛꯇꯕꯒꯤ ꯊꯧꯑꯣꯡ ꯃꯤꯌꯥꯝ ꯄꯦꯟꯅꯗ꯭ꯔꯦ꯫ ꯗꯦꯜꯂꯤ ꯄꯨꯂꯤꯁꯀꯤ ꯊꯧꯑꯣꯡ ꯌꯨꯅꯤꯌꯟ ꯍꯣꯝ ꯃꯤꯅꯤꯁꯇꯔ ꯗꯦꯜꯂꯤꯒꯤ ꯆꯤꯐ ꯃꯤꯅꯤꯁꯇꯔꯗ ꯋꯥꯀꯠꯈ꯭ꯔꯦ꯫ ꯇꯠꯇꯅ ꯅꯣꯡꯃꯩ ꯀꯥꯞꯅꯔꯛꯄꯗ ꯆꯤꯐ ꯃꯤꯅꯤꯁꯇꯔ ꯂꯩꯇꯥꯗ꯭ꯔꯦ꯫ 3 ꯀꯣꯔꯒꯤ GOCꯅ ꯆꯤꯐ ꯃꯤꯅꯤꯁꯇꯔꯒ ꯎꯅꯗꯨꯅ ꯂꯣꯏꯅꯕ ꯈꯟꯅꯈ꯭ꯔꯦ꯫ ꯗꯣꯛꯇꯔ ꯑꯃꯒꯤ ꯀꯣꯟꯊꯣꯡꯗ ꯍꯦꯟ ꯒ꯭ꯔꯦꯅꯦꯗ ꯑꯃ ꯊꯝꯂꯝꯂꯦ ꯍꯥꯏꯔꯦ꯫ ꯄ꯭ꯂꯦꯟꯒꯤ ꯑꯇꯣꯡꯃꯟ ꯍꯟꯊꯕꯤꯅꯅꯕ JACꯅ ꯌꯨꯅꯤꯌꯟ ꯑꯦꯚꯤꯌꯦꯁꯟ ꯃꯤꯅꯤꯁꯇꯔꯗ ꯇꯛꯁꯤꯟꯈ꯭ꯔꯦ꯫ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯁꯦꯀ꯭ꯌꯨꯔꯤꯇꯤ ꯐꯣꯔꯁꯁꯤꯡ ꯃꯤꯆꯪ ꯃꯤꯈꯥꯏ ꯅꯥꯏꯍꯟꯅꯤꯡꯗꯦ ꯍꯥꯏꯅ ꯅꯣꯡꯂꯨꯝ ꯃꯣꯏꯕꯥꯅ ꯐꯣꯡꯗꯣꯔꯛꯂꯤ꯫ ꯍꯦꯗꯃꯥꯁꯇꯔ ꯑꯃꯗꯤ ꯁ꯭ꯀꯨꯜ ꯃꯦꯅꯦꯖꯃꯦꯟꯠ ꯀꯃꯤꯇꯤ ꯂꯩꯔꯝꯗꯕ ꯊꯦꯡꯅꯔꯦ ꯍꯥꯏꯅ ꯐꯦꯁꯣꯛꯅ ꯐꯣꯡꯗꯣꯔꯛꯂꯤ꯫ MLA ꯑꯃꯅ ꯔꯦꯜꯋꯦ ꯏꯟꯖꯤꯅꯤꯌꯔ ꯑꯃꯒꯤ ꯃꯃꯥꯏꯗ ꯈꯨꯄꯥꯛꯅ ꯊꯥꯔꯝꯂꯦ꯫ CSO ꯄꯨꯝꯅꯃꯛ ꯃꯅꯤꯄꯨꯔꯒꯤ ꯏꯁꯨꯗ ꯑꯃꯠꯇ ꯑꯣꯏꯅ ꯄꯨꯟꯅ ꯆꯠꯃꯤꯟꯅꯁꯤ ꯍꯥꯏꯅ ꯃꯅꯤꯄꯨꯔ ꯏꯃꯥꯅ ꯐꯣꯡꯗꯣꯔꯛꯂꯤ꯫ ꯁꯥꯕ ꯍꯦꯟꯒꯠꯂꯛꯄꯅ ꯄꯣꯠꯊꯣꯛ ꯄꯨꯊꯣꯛꯄꯗ ꯈꯨꯗꯣꯡꯆꯥꯗꯕ ꯃꯥꯌꯣꯛꯅꯒꯗꯧꯔꯤ꯫ ꯋꯦꯁ ꯕꯦꯡꯒꯜꯗ BJPꯒꯤ ꯂꯩꯉꯥꯛ ꯃꯦ 9ꯗ ꯋꯥꯁꯛ ꯂꯧꯔꯒꯅꯤ ꯍꯥꯏꯅ ꯁꯃꯤꯠꯅ ꯐꯣꯡꯗꯣꯛꯈ꯭ꯔꯦ꯫ ꯑꯃꯗꯤ ꯅꯣꯡꯃꯩ ꯀꯥꯞꯄꯒꯤ ꯊꯧꯗꯣꯛꯅ ꯃꯔꯝ ꯑꯣꯏꯔꯒ ꯃꯇꯝ ꯈꯔ ꯋꯥꯏꯠ ꯍꯥꯎꯁ ꯂꯣꯛꯗꯥꯎꯟ ꯇꯧꯔꯨꯔꯦ ꯍꯥꯏꯔꯤ꯫ ꯈꯨꯔꯨꯝꯖꯔꯤ꯫ ꯋꯥꯍꯣꯡ ꯔꯦꯗꯤꯑꯣꯅ ꯄꯤꯖꯕ ꯏꯚꯤꯅꯤꯡ ꯅ꯭ꯌꯨꯁꯄꯦꯄꯔ ꯑꯞꯗꯦꯠ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯃꯔꯨꯑꯣꯏꯕ ꯄꯥꯎꯁꯤꯡ ꯁꯟꯗꯣꯛꯅ ꯄꯤꯖꯔꯤ꯫ ꯀꯥꯡꯄꯣꯛꯄꯤ ꯗꯤꯁꯇ꯭ꯔꯤꯛꯀꯤ 4000ꯗ ꯂꯩꯕ ꯅꯥꯀꯨꯜ ꯄꯥꯎꯗꯦꯜꯒꯤ ꯂꯣꯏꯅꯕꯤ ꯄꯨꯁꯄꯥ ꯗꯦꯕꯤ, ꯆꯍꯤ 63ꯕꯨ ꯃꯦ 3ꯒꯤ ꯅꯨꯃꯤꯗꯥꯡ ꯄꯨꯡ 10ꯔꯣꯝ ꯇꯥꯕꯗ ꯇꯝꯊꯤꯅ ꯍꯥꯠꯂꯝꯕꯒꯤ ꯊꯧꯗꯣꯛ ꯆꯤꯡꯃꯩꯔꯣꯡ ꯅꯦꯄꯥꯂꯤ ꯕꯁꯇꯤ ꯃꯍꯤꯂꯥ ꯁꯃꯤꯇꯤꯅ ꯑꯀꯟꯕ ꯃꯑꯣꯡꯗ ꯀꯟꯗꯦꯝ ꯇꯧꯔꯛꯂꯤ꯫ ꯑꯃꯔꯣꯝꯗ ꯗꯦꯄꯨꯇꯤ ꯆꯤꯐ ꯃꯤꯅꯤꯁꯇꯔ ꯅꯦꯝꯆꯥ ꯀꯤꯞꯒꯦꯟꯅ ꯊꯧꯗꯣꯛ ꯑꯗꯨꯒꯤ ꯃꯇꯥꯡꯗ ꯑꯋꯥꯕ ꯐꯣꯡꯗꯣꯔꯛꯂꯤ꯫ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯃꯍꯥꯛꯅ ꯍꯥꯏ, ꯂꯩꯈꯤꯗ꯭ꯔꯕꯒꯤ ꯏꯃꯨꯡ ꯃꯅꯨꯡꯅ ꯅꯪꯍꯧꯔꯤꯕ ꯑꯋꯥꯕꯗ ꯊꯃꯣꯏ ꯁꯦꯡꯅ ꯁꯔꯨꯛ ꯌꯥꯔꯤ꯫ ꯂꯨꯔꯕ ꯇꯥꯟꯐꯝ ꯑꯁꯤꯗ ꯑꯃꯠꯇ ꯑꯣꯏꯅ ꯂꯦꯞꯃꯤꯟꯅꯗꯨꯅ ꯏꯪ ꯇꯞꯄ ꯄꯨꯔꯛꯅꯕ ꯍꯣꯠꯅꯕꯒ ꯂꯣꯏꯅꯅ ꯑꯆꯨꯝꯕ ꯋꯥꯌꯦꯜ ꯐꯪꯍꯟꯅꯕ ꯍꯣꯠꯅꯐꯝ ꯊꯣꯛꯏ ꯍꯥꯏꯔꯛꯂꯤ꯫ ꯁ꯭ꯇꯦꯠ ꯑꯁꯤꯒꯤ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝꯅ ꯃꯔꯝ ꯑꯣꯏꯔꯒ ꯃꯍꯩ ꯇꯝꯐꯝ ꯂꯣꯏꯁꯪꯁꯤꯡ ꯌꯥꯝꯅ ꯇꯣꯏꯅ ꯊꯣꯡ ꯂꯣꯟꯕ ꯃꯔꯝꯅ ꯍꯟꯗꯛ ꯆꯍꯤꯒꯤ ꯑꯣꯏꯅ ꯀꯥꯂꯦꯟ ꯁꯨꯇꯤ ꯇꯦꯟꯁꯤꯜꯍꯟꯅꯕꯒꯤ ꯄ꯭ꯔꯄꯣꯖꯦꯜ ꯑꯃ ꯗꯥꯏꯔꯦꯛꯇꯔ ꯑꯣꯐ ꯑꯦꯖꯨꯀꯦꯁꯟ ꯑꯦꯁꯅ ꯀꯃꯤꯁꯅꯔ ꯑꯦꯖꯨꯀꯦꯁꯟ ꯑꯦꯁꯇ ꯄꯤꯁꯤꯟꯈ꯭ꯔꯦ꯫ ꯃꯇꯝ ꯁꯥꯡꯅ ꯃꯍꯩꯔꯣꯏꯁꯤꯡ ꯅꯤꯡꯊꯤꯅ ꯃꯍꯩ ꯇꯝꯕ ꯐꯪꯈꯤꯗꯕꯅ ꯃꯔꯝ ꯑꯣꯏꯔꯒ ꯑꯦꯀꯥꯗꯃꯤꯛ ꯀꯔꯤꯀꯨꯂꯝ ꯃꯦꯟꯈꯠꯅꯅꯕꯒꯤꯗꯃꯛ ꯖꯨꯟ 8ꯗꯒꯤ ꯖꯨꯟ 27 ꯐꯥꯎꯕ ꯀꯥꯂꯦꯟ ꯁꯨꯇꯤ ꯊꯥꯅꯕ ꯊꯧꯔꯥꯡ ꯂꯧꯈꯠꯂꯝꯕꯗꯨ ꯖꯨꯟ 15ꯗꯒꯤ ꯖꯨꯟ 27 ꯐꯥꯎꯕ ꯑꯣꯏꯍꯟꯅꯅꯕ ꯄꯨꯈꯠꯈꯤꯕꯅꯤ ꯍꯥꯏꯔꯤ꯫ ꯗꯦꯜꯂꯤꯒꯤ ꯀꯥꯝꯅꯤ ꯑꯣꯗꯤꯇꯣꯔꯤꯌꯝꯗ ꯉꯁꯤ ꯄꯥꯡꯊꯣꯛꯄ ꯊꯧꯔꯝ ꯑꯃꯗ ꯗꯦꯜꯂꯤ ꯄꯨꯂꯤꯁꯅ ꯃꯅꯤꯄꯨꯔꯒꯤ ꯐꯣꯛ ꯗꯥꯟꯁ ꯒ꯭ꯔꯨꯞ ꯑꯃ ꯁꯔꯨꯛ ꯌꯥꯍꯟꯈꯤꯗ꯭ꯔꯦ꯫ ꯀꯥꯡꯂꯨꯞꯀꯤ ꯏꯔꯥꯡ ꯊꯣꯛꯂꯤꯕ ꯃꯔꯝꯅ ꯁꯦꯀꯨꯔꯤꯇꯤꯒꯤ ꯃꯤꯠꯌꯦꯡꯗꯒꯤ ꯈꯨꯗꯣꯡꯊꯤꯕ ꯊꯣꯛꯂꯛꯄ ꯌꯥꯏ ꯍꯥꯏꯅ ꯆꯤꯡꯅꯕꯗꯒꯤ ꯐꯣꯛ ꯗꯥꯟꯁ ꯇꯤꯝ ꯑꯗꯨ ꯐꯦꯁꯇꯤꯚꯦꯜꯗ ꯁꯔꯨꯛ ꯌꯥꯍꯟꯈꯤꯗꯕꯅꯤ ꯍꯥꯏꯔꯤ꯫ ꯗꯦꯜꯂꯤ ꯄꯨꯂꯤꯁꯀꯤ ꯊꯧꯑꯣꯡ ꯑꯗꯨꯕꯨ ꯇꯣꯉꯥꯟ ꯇꯣꯉꯥꯟꯕ ꯀꯜꯆꯔꯦꯜ ꯑꯦꯛꯇꯤꯚꯤꯁ ꯑꯃꯗꯤ ꯑꯣꯄꯣꯖꯤꯁꯟ ꯄꯣꯂꯤꯇꯤꯁꯤꯌꯟꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯛꯅꯔꯛꯂꯤ꯫ ꯍꯤꯔꯝ ꯑꯁꯤꯒꯤ ꯃꯇꯥꯡꯗ ꯔꯥꯁꯇ꯭ꯔꯍꯤꯠ ꯁꯔꯕꯣꯄꯥꯔꯤ ꯁꯪꯒꯊꯟꯅ ꯌꯨꯅꯤꯌꯟ ꯍꯣꯝ ꯃꯤꯅꯤꯁꯇꯔ, ꯗꯦꯜꯂꯤꯒꯤ ꯆꯤꯐ ꯃꯤꯅꯤꯁꯇꯔ ꯑꯃꯁꯨꯡ ꯂꯦꯐꯇꯤꯅꯦꯟꯠ ꯒꯣꯚꯔꯅꯔꯗ ꯑꯏꯕ ꯆꯦꯔꯣꯜ ꯄꯤꯁꯤꯟꯗꯨꯅ ꯋꯥꯀꯠꯈ꯭ꯔꯦ꯫ ꯋꯥꯀꯠ ꯆꯦꯔꯣꯜ ꯑꯁꯤꯗ ꯄꯜꯂꯤꯕ ꯃꯔꯨꯑꯣꯏꯕ ꯋꯥꯐꯝꯗꯤ ꯀꯥꯝꯅꯤ ꯑꯣꯗꯤꯇꯣꯔꯤꯌꯝꯗ ꯉꯁꯤ ꯗꯦꯜꯂꯤ ꯄꯨꯂꯤꯁꯅ ꯃꯅꯤꯄꯨꯔꯒꯤ ꯐꯣꯛ ꯗꯥꯟꯁ ꯇꯤꯝ ꯑꯃ ꯄꯔꯐꯣꯔꯃꯦꯟꯁ ꯄꯤꯍꯟꯈꯤꯗꯕꯒꯤ ꯊꯧꯑꯣꯡ ꯑꯗꯨ ꯅꯤꯡꯕ ꯀꯥꯏꯅꯤꯡꯉꯥꯏꯅꯤ꯫ ꯀꯜꯆꯔꯒꯤ ꯂꯝꯗ ꯏꯅꯥꯛ ꯈꯨꯜꯂꯕ ꯃꯅꯤꯄꯨꯔꯒꯨꯝꯕ ꯁ꯭ꯇꯦꯠ ꯑꯃꯒꯤ ꯃꯍꯨꯠ ꯁꯤꯟꯗꯨꯅ ꯂꯥꯛꯂꯤꯕ ꯇꯤꯝ ꯑꯃꯕꯨ ꯉꯥꯛꯄꯤ ꯁꯦꯟꯕꯤꯗꯨꯅ ꯄꯨꯛꯅꯤꯡ ꯊꯧꯒꯠꯄꯤꯕꯒꯤ ꯃꯍꯨꯠꯇ ꯑꯊꯤꯡꯕ ꯄꯤꯈꯤꯕꯗꯨ ꯌꯥꯅꯤꯡꯗꯦ꯫ ꯑꯄꯨꯟꯕꯒꯤ ꯁꯛꯇꯝ ꯁꯥꯒꯠꯇꯨꯅ ꯑꯃꯠꯇ ꯑꯣꯏꯕꯒꯤ ꯋꯥꯈꯜꯂꯣꯟꯗ ꯊꯕꯛ ꯇꯧꯃꯤꯟꯅꯕꯒꯤ ꯃꯊꯧ ꯇꯥꯔꯕ ꯃꯇꯝ ꯑꯁꯤꯗ ꯑꯥꯔꯇꯤꯁꯁꯤꯡꯗ ꯌꯦꯡꯈꯤꯕ ꯃꯤꯠꯌꯦꯡ ꯑꯗꯨ ꯅꯤꯡꯕ ꯀꯥꯏꯅꯤꯡꯉꯥꯏꯅꯤ꯫ ꯈꯨꯗꯣꯡꯊꯤꯕ ꯊꯣꯛꯀꯅꯤ ꯍꯥꯏꯕꯒꯤ ꯆꯤꯡꯅꯕ ꯂꯩꯔꯕꯁꯨ ꯃꯇꯤꯛ ꯆꯥꯕ ꯁꯦꯀꯨꯔꯤꯇꯤꯒꯤ ꯆꯦꯛꯁꯤꯟ ꯊꯧꯔꯥꯡ ꯂꯧꯈꯠꯐꯝ ꯊꯣꯛꯏ꯫ ꯊꯧꯔꯝ ꯑꯃꯕꯨ ꯍꯦꯛꯇꯃꯛ ꯊꯤꯡꯖꯤꯟꯕ ꯍꯥꯏꯕꯁꯤ ꯀꯜꯆꯔꯦꯜ ꯐ꯭ꯔꯤꯗꯝ ꯑꯃꯁꯨꯡ ꯗꯦꯃꯣꯀ꯭ꯔꯦꯇꯤꯛ ꯚꯦꯂꯨ ꯐꯦꯜ ꯑꯣꯏꯕꯒꯤ ꯃꯌꯦꯛ ꯁꯦꯡꯂꯕ ꯈꯨꯗꯝꯅꯤ꯫ ꯖꯟꯇꯔ ꯃꯟꯇꯔꯒꯨꯝꯕ ꯃꯐꯝꯗ ꯀꯅꯥꯒꯨꯝꯕꯅ ꯑꯊꯤꯡꯕ ꯌꯥꯎꯗꯅ ꯄ꯭ꯔꯣꯇꯦꯁ ꯇꯧꯅꯅꯕꯒꯤ ꯑꯌꯥꯕ ꯄꯤꯔꯒ ꯀꯜꯆꯔꯦꯜ ꯇ꯭ꯔꯨꯞ ꯑꯃꯗ ꯑꯊꯤꯡꯕ ꯄꯤꯕ ꯌꯥꯅꯤꯡꯗꯦ꯫ ꯑꯥꯔꯇꯤꯁꯁꯤꯡꯅ ꯑꯍꯤꯡ ꯅꯨꯡꯊꯤꯜ ꯅꯥꯏꯗꯅ ꯄꯔꯐꯣꯔꯃꯦꯟꯁ ꯄꯤꯅꯅꯕꯒꯤꯗꯃꯛ ꯑꯍꯤꯡ ꯅꯨꯡꯊꯤꯜ ꯅꯥꯏꯗꯅ ꯍꯣꯠꯅꯗꯨꯅ ꯂꯥꯛꯈꯤꯕ ꯄꯨꯝꯅꯃꯛ ꯑꯔꯦꯝꯕ ꯇꯥꯍꯜꯂꯦ꯫ ꯊꯧꯑꯣꯡ ꯑꯁꯤꯅ ꯑꯥꯔꯇꯤꯁꯁꯤꯡꯒꯤ ꯊꯃꯣꯏ ꯁꯣꯛꯍꯟꯕꯈꯛ ꯅꯠꯇꯅ ꯀꯜꯆꯔꯦꯜ ꯑꯦꯛꯁꯆꯦꯟꯖ ꯑꯃꯗꯤ ꯅꯦꯁꯅꯦꯜ ꯌꯨꯅꯤꯇꯤꯗꯁꯨ ꯆꯥꯎꯅ ꯑꯀꯥꯏꯕ ꯊꯣꯛꯍꯜꯂꯦ꯫ ꯗꯦꯜꯂꯤ ꯄꯨꯂꯤꯁꯅ ꯃꯅꯤꯄꯨꯔꯒꯤ ꯐꯣꯛ ꯗꯥꯟꯁ ꯇ꯭ꯔꯨꯞ ꯑꯗꯨ ꯀꯔꯤꯒꯤꯗꯃꯛ ꯄꯔꯐꯣꯔꯃꯦꯟꯁ ꯄꯤꯍꯟꯈꯤꯗꯕꯅꯣ ꯍꯥꯏꯕꯗꯨꯒꯤ ꯃꯇꯥꯡꯗ ꯃꯔꯤꯛ ꯆꯨꯝꯕ ꯋꯥꯐꯝ ꯐꯣꯡꯗꯣꯛꯀꯗꯕꯅꯤ꯫ ꯗꯦꯜꯂꯤ ꯄꯨꯂꯤꯁꯅ ꯀꯔꯤ ꯃꯔꯝꯒꯤ ꯑꯁꯤꯒꯨꯝꯕ ꯐꯤꯔꯦꯞ ꯂꯧꯔꯛꯂꯤꯕꯅꯣ ꯍꯥꯏꯕ ꯃꯇꯤꯛ ꯆꯥꯕ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯂꯒ ꯐꯣꯛ ꯗꯥꯟꯁ ꯇ꯭ꯔꯨꯞ ꯑꯗꯨ ꯑꯃꯨꯛ ꯍꯟꯅ ꯄꯔꯐꯣꯔꯃꯦꯟꯁ ꯄꯤꯅꯅꯕꯒꯤ ꯈꯨꯗꯣꯡꯆꯥꯕ ꯐꯪꯍꯟꯒꯗꯕꯅꯤ ꯍꯥꯏꯔꯤ꯫ ꯎꯈ꯭ꯔꯨꯜ ꯗꯤꯁꯇ꯭ꯔꯤꯛ ꯑꯃꯁꯨꯡ ꯀꯥꯝꯖꯣꯡ ꯗꯤꯁꯇ꯭ꯔꯤꯛꯀꯤ ꯃꯔꯛꯇ ꯉꯥꯏꯍꯥꯛ ꯂꯩꯇꯅ ꯈꯨꯠꯂꯥꯏ ꯄꯥꯏꯕ ꯃꯁꯦꯜ ꯅꯣꯡꯃꯩ ꯀꯥꯞꯅꯔꯛꯄ ꯑꯃꯁꯨꯡ ꯃꯤꯁꯤ ꯃꯤꯅꯥ ꯃꯊꯪ ꯃꯊꯪ ꯊꯣꯛꯂꯛꯄꯗ ꯆꯤꯐ ꯃꯤꯅꯤꯁꯇꯔ ꯌꯨꯝꯅꯥꯝ ꯈꯦꯝꯆꯥꯟ ꯋꯥꯈꯜ ꯂꯩꯇꯥꯗ꯭ꯔꯦ꯫ ꯏꯁꯨ ꯑꯁꯤꯒꯤ ꯃꯇꯥꯡꯗ ꯉꯁꯤ ꯅꯨꯡꯊꯤꯜ ꯄꯨꯡ 5ꯔꯣꯝ ꯇꯥꯔꯛꯄꯗ 3 ꯀꯣꯔꯒꯤ GOCꯒ ꯎꯅꯗꯨꯅ ꯋꯥ ꯈꯟꯅꯈ꯭ꯔꯦ꯫ ꯂꯩꯉꯥꯛꯀꯤ ꯄꯥꯎꯒꯤ ꯁꯣꯔꯁ ꯑꯃꯒꯤ ꯃꯇꯨꯡ ꯏꯟꯅ 3 ꯀꯣꯔꯒꯤ GOC ꯑꯣꯏꯅ ꯃꯦ 1ꯗꯒꯤ ꯊꯧ ꯄꯨꯔꯛꯈꯤꯕ ꯂꯦꯐꯇꯤꯅꯦꯟꯠ ꯖꯦꯅꯦꯔꯦꯜ ꯒꯤꯔꯤꯁ ꯀꯥꯂꯤꯌꯥ ꯉꯁꯤ ꯅꯨꯡꯊꯤꯜ ꯄꯨꯡ 5 ꯃꯤꯅꯤꯠ 15ꯔꯣꯝ ꯇꯥꯔꯛꯄꯗ ꯆꯤꯐ ꯃꯤꯅꯤꯁꯇꯔꯒꯤ ꯕꯪꯒ꯭ꯂꯣꯗ ꯂꯥꯛꯈꯤ꯫ ꯁ꯭ꯇꯦꯠ ꯑꯁꯤꯗ ꯍꯧꯖꯤꯛ ꯍꯧꯖꯤꯛ ꯊꯣꯛꯂꯤꯕ ꯀꯥꯡꯂꯨꯞꯀꯤ ꯏꯔꯥꯡ ꯑꯃꯁꯨꯡ ꯃꯔꯨꯑꯣꯏꯅ ꯎꯈ꯭ꯔꯨꯜ ꯗꯤꯁꯇ꯭ꯔꯤꯛ ꯂꯣꯝꯗ ꯀꯨꯀꯤ ꯈꯨꯠꯂꯥꯏ ꯄꯥꯏꯕꯁꯤꯡꯒ ꯅꯥꯒꯥ ꯚꯣꯂꯨꯟꯇꯤꯌꯔꯁꯤꯡꯒꯒꯤ ꯃꯔꯛꯇ ꯑꯃꯅ ꯑꯃꯗ ꯑꯦꯇꯦꯛ ꯇꯧꯅꯔꯛꯂꯤꯕ ꯑꯁꯤꯒꯤ ꯃꯇꯥꯡꯗ ꯂꯥꯟꯃꯤꯁꯤꯡꯗ ꯑꯀꯟꯕ ꯊꯕꯛ ꯂꯧꯈꯠꯅꯅꯕ ꯈꯪꯍꯟꯈꯤ ꯍꯥꯏꯔꯤ꯫ ꯎꯈ꯭ꯔꯨꯜ ꯃꯥꯏꯀꯩꯔꯣꯝꯗ ꯊꯣꯛꯂꯤꯕ ꯏꯔꯥꯡ ꯑꯁꯤ ꯂꯥꯛꯁꯤꯟꯅꯅꯕꯒꯤꯗꯃꯛ ꯃꯅꯤꯄꯨꯔ ꯂꯩꯉꯥꯛꯅ ꯍꯥꯟꯅꯗꯒꯤ ꯍꯧꯅ ꯑꯁꯥꯝ ꯔꯥꯏꯐꯜꯁꯀꯤ ꯑꯍꯦꯟꯕ ꯀꯝꯄꯦꯅꯤ ꯇꯔꯨꯛꯂꯣꯝ ꯑꯃꯁꯨ ꯊꯥꯖꯤꯟꯕ ꯂꯩꯈ꯭ꯔꯕꯅꯤ꯫ ꯁꯦꯟꯇ꯭ꯔꯦꯜ ꯐꯣꯔꯁꯁꯤꯡꯅ ꯅꯤꯡꯊꯤꯅ ꯃꯊꯧ ꯇꯧꯔꯛꯄꯗꯒꯤ ꯁꯅꯥ ꯀꯩꯊꯦꯜ ꯑꯃꯁꯨꯡ ꯃꯁꯤꯒ ꯃꯅꯥꯛ ꯅꯛꯄ ꯃꯐꯝꯁꯤꯡꯗꯗꯤ ꯅꯣꯡꯃꯩ ꯀꯥꯞꯅꯕꯒꯤ ꯊꯧꯗꯣꯛꯀꯤ ꯄꯥꯎ ꯂꯩꯇꯦ꯫ ꯑꯗꯨꯕꯨ ꯉꯔꯥꯡꯗꯤ ꯑꯇꯣꯞꯄ ꯃꯐꯝ ꯑꯃ ꯑꯃꯨꯛ ꯈꯨꯠ ꯊꯣꯛꯅꯕꯒꯤ ꯄꯥꯎ ꯂꯥꯛꯈꯤ꯫ ꯄꯥꯎ ꯑꯁꯤꯅ ꯍꯥꯏ, ꯈꯨꯠꯂꯥꯏ ꯃꯇꯤꯛ ꯆꯥꯅ ꯄꯥꯏꯕ ꯀꯨꯀꯤ ꯃꯤꯂꯤꯇꯦꯟꯠꯁꯤꯡꯅ ꯉꯔꯥꯡ ꯑꯌꯨꯛ ꯔꯤꯡꯒꯨꯏ ꯍꯣꯔꯩ ꯀꯥꯐꯨꯡꯗ ꯅꯥꯒꯥ ꯚꯤꯂꯦꯖ ꯒꯥꯔꯗꯁꯤꯡꯗ ꯑꯦꯇꯦꯛ ꯆꯠꯊꯔꯛꯈꯤ꯫ ꯉꯔꯥꯡꯒꯤ ꯊꯧꯗꯣꯛ ꯑꯗꯨꯗ ꯅꯥꯒꯥ ꯚꯤꯂꯦꯖ ꯚꯣꯂꯨꯟꯇꯤꯌꯔ ꯃꯉꯥ ꯑꯁꯣꯛ ꯑꯄꯟ ꯅꯪꯈꯤ꯫ ꯇꯥꯡꯈꯨꯜ ꯅꯥꯒꯥ ꯂꯣꯡꯒꯤ ꯋꯥꯔꯀꯤꯡ ꯀꯃꯤꯇꯤꯅ ꯊꯧꯗꯣꯛ ꯑꯗꯨꯕꯨ ꯑꯀꯟꯕ ꯃꯑꯣꯡꯗ ꯀꯟꯗꯦꯝ ꯇꯧꯈꯤꯕꯒ ꯂꯣꯏꯅꯅ ꯅꯣꯡꯃ ꯅꯤꯅꯤꯒꯤ ꯃꯃꯥꯡꯗ ꯁꯦꯟꯇ꯭ꯔꯦꯜ ꯁꯦꯀ꯭ꯌꯨꯔꯤꯇꯤ ꯐꯣꯔꯁꯅ ꯀꯣꯝꯕꯤꯡ ꯑꯣꯄꯔꯦꯁꯟ ꯆꯠꯊꯈꯤ ꯍꯥꯏꯕ ꯊꯧꯑꯣꯡ ꯑꯗꯨ ꯆꯤꯡꯅꯅꯤꯡꯉꯥꯏ ꯑꯣꯏ ꯍꯥꯏꯔꯦ꯫ ꯏꯝꯐꯥꯜ ꯋꯦꯁ ꯗꯤꯁꯇ꯭ꯔꯤꯛꯀꯤ ꯂꯝꯐꯦꯜ ꯄꯨꯂꯤꯁ ꯁ꯭ꯇꯦꯁꯟꯅ ꯀꯣꯟꯕ ꯂꯥꯡꯖꯤꯡ ꯑꯆꯧꯕ ꯃꯅꯤꯡ ꯂꯩꯀꯥꯏꯗ ꯂꯩꯕ ꯗꯣꯛꯇꯔ ꯁꯂꯥꯝ ꯑꯥꯔꯕꯤꯟ, ꯆꯍꯤ 65, ꯑꯄꯣꯛꯄꯒꯤ ꯃꯤꯡ ꯑꯦꯁ ꯅꯕꯀꯨꯃꯥꯔ ꯀꯧꯕ ꯑꯃꯒꯤ ꯀꯣꯟꯊꯣꯡꯗ ꯉꯔꯥꯡ ꯅꯨꯃꯤꯗꯥꯡ ꯄꯨꯡ 8 ꯈꯔ ꯍꯦꯜꯂꯛꯄ ꯑꯗꯨꯋꯥꯏꯗ ꯁꯛꯈꯪꯗꯕ ꯃꯤꯑꯣꯏ ꯑꯃꯅ ꯍꯦꯟ ꯒ꯭ꯔꯦꯅꯦꯗ ꯑꯃ ꯊꯝꯖꯤꯜꯂꯝꯂꯦ꯫ ꯃꯐꯝ ꯑꯗꯨꯗꯒꯤ ꯐꯪꯈꯤꯕ ꯍꯦꯟ ꯒ꯭ꯔꯦꯅꯦꯗ ꯑꯗꯨ ꯄꯤꯟ ꯌꯥꯎꯔꯝꯃꯤ, ꯂꯣꯏꯅꯅ ꯆꯦ ꯃꯆꯦꯠ ꯑꯃꯁꯨ ꯊꯦꯠꯂꯝꯃꯤ꯫ ꯍꯥꯏꯔꯤꯕ ꯍꯦꯟ ꯒ꯭ꯔꯦꯅꯦꯗ ꯑꯗꯨ ꯂꯝꯐꯦꯜ ꯄꯨꯂꯤꯁ ꯁ꯭ꯇꯦꯁꯟꯒꯤ ꯇꯤꯝ ꯑꯃ ꯂꯥꯛꯇꯨꯅ ꯃꯐꯝ ꯑꯗꯨꯗꯒꯤ ꯂꯧꯈꯠꯈ꯭ꯔꯦ꯫ ꯗꯣꯛꯇꯔ ꯑꯁꯤ ꯃꯁꯥꯒꯤ ꯂꯩꯀꯥꯏꯗ ꯗꯦꯟꯇꯦꯜ ꯀ꯭ꯂꯤꯅꯤꯛ ꯑꯃ ꯍꯥꯡꯂꯒ ꯂꯩꯕꯅꯤ꯫ ꯀꯔꯤ ꯃꯔꯝꯒꯤꯗꯃꯛ ꯃꯍꯥꯛꯀꯤ ꯊꯣꯡꯒꯥꯜꯗ ꯍꯦꯟ ꯒ꯭ꯔꯦꯅꯦꯗ ꯑꯃ ꯊꯝꯂꯝꯂꯤꯕꯅꯣ ꯍꯥꯏꯕ ꯈꯪꯕ ꯉꯝꯗ꯭ꯔꯤ꯫ ꯑꯗꯨꯃꯛꯄꯨ ꯏꯃꯨꯡ ꯃꯅꯨꯡꯒꯤ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅꯗꯤ, ꯀꯅꯥꯒꯨꯝꯕ ꯃꯤꯑꯣꯏ ꯑꯃꯠꯇꯒ ꯅꯨꯡꯉꯥꯏꯅꯗꯕꯁꯨ ꯂꯩꯇꯦ꯫ ꯈꯨꯠꯂꯥꯏ ꯄꯥꯏꯕ ꯂꯨꯞ ꯑꯃꯠꯇꯅꯁꯨ ꯁꯦꯜꯒꯤ ꯗꯤꯃꯥꯟ ꯇꯧꯔꯛꯈꯤꯕꯁꯨ ꯂꯩꯇꯦ꯫ ꯃꯈꯣꯏꯗꯗꯤ ꯊꯧꯗꯣꯛ ꯑꯁꯤ ꯃꯪꯒ ꯆꯞ ꯃꯥꯟꯅꯅ ꯊꯣꯛꯏ꯫ ꯏꯆꯝ ꯆꯝꯅ ꯍꯤꯡꯖꯕ, ꯁꯦꯜ ꯊꯨꯝꯁꯨ ꯄꯥꯏꯖꯕ ꯅꯠꯇꯕ ꯃꯤꯑꯣꯏ ꯑꯃꯒꯤ ꯀꯣꯟꯊꯣꯡꯗ ꯍꯦꯟ ꯒ꯭ꯔꯦꯅꯦꯗ ꯊꯝꯖꯤꯜꯂꯝꯕ ꯑꯗꯨꯕꯨ ꯃꯥꯏꯀꯩ ꯑꯗꯣꯝꯒꯤ ꯃꯤꯌꯥꯝꯅ ꯌꯥꯝꯅ ꯀꯟꯅ ꯌꯥꯅꯤꯡꯗꯕ ꯐꯣꯡꯗꯣꯛꯈ꯭ꯔꯦ꯫ ꯂꯥꯡꯖꯤꯡ ꯑꯆꯧꯕ ꯑꯄꯨꯟꯕ ꯀ꯭ꯂꯕ ꯑꯃꯗꯤ ꯃꯩꯔꯥ ꯄꯥꯏꯕꯤꯁꯤꯡꯅ ꯁꯤꯟꯗꯨꯅ ꯉꯁꯤ ꯋꯥꯀꯠ ꯃꯤꯐꯝ ꯐꯝꯈꯤ꯫ ꯃꯅꯤꯄꯨꯔꯗ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤ ꯌꯦꯡꯂꯒ ꯃꯤꯌꯥꯝꯅ ꯆꯠꯊꯣꯛ ꯆꯠꯁꯤꯟ ꯇꯧꯕꯗ ꯈꯨꯗꯣꯡ ꯆꯥꯅꯅꯕꯒꯤꯗꯃꯛ ꯄ꯭ꯂꯦꯟꯒꯤ ꯑꯇꯣꯡꯃꯟ ꯍꯟꯊꯕꯤꯌꯨ ꯍꯥꯏꯅ All Manipur Trade Unions Council ꯑꯃꯁꯨꯡ All Manipur Government Employees Organisationꯒꯤ joint administrative ꯀꯥꯎꯟꯁꯤꯜꯅ Union Minister of Civil Aviation Kinjarapu Rammohan Naidu ꯑꯃꯁꯨꯡ Union Minister of State for Civil Aviation Murlidhar ꯃꯣꯍꯣꯟꯗ ꯑꯏꯕ ꯆꯦꯔꯣꯜ ꯊꯥꯗꯨꯅ ꯇꯛꯁꯤꯟꯈ꯭ꯔꯦ ꯍꯥꯏꯔꯤ꯫ JACꯒꯤ ꯄ꯭ꯔꯁꯤꯗꯦꯟꯠ ꯔꯥꯖꯀꯨꯃꯥꯔ ꯕꯥꯁꯨꯃꯅꯤ ꯁꯤꯡꯅ ꯈꯨꯌꯦꯛ ꯄꯤꯗꯨꯅ ꯊꯥꯈꯤꯕ ꯆꯦꯔꯣꯜ ꯑꯁꯤꯒꯤ ꯃꯇꯨꯡ ꯏꯟꯅ, ꯁ꯭ꯇꯦꯠ ꯑꯁꯤꯒꯤ ꯃꯤꯆꯝ ꯃꯤꯌꯥꯝ, ꯃꯔꯨꯑꯣꯏꯅ ꯃꯍꯩꯔꯣꯏ, ꯂꯂꯣꯟ ꯏꯇꯤꯛ ꯇꯧꯔꯤꯕ ꯃꯤꯑꯣꯏꯁꯤꯡ ꯑꯃꯗꯤ ꯑꯅꯥ ꯂꯥꯌꯦꯡꯒꯤ ꯆꯠꯊꯣꯛ ꯆꯠꯁꯤꯟ ꯇꯧꯔꯤꯕꯁꯤꯡꯅ ꯑꯇꯣꯞꯄ ꯁ꯭ꯇꯦꯠꯇ ꯆꯠꯄꯗ ꯈꯨꯗꯣꯡ ꯆꯥꯅꯅꯕꯒꯤꯗꯃꯛ ꯄ꯭ꯂꯦꯟꯒꯤ ꯑꯇꯣꯡꯃꯜ ꯍꯟꯊꯍꯟꯕ ꯇꯉꯥꯏ ꯐꯗꯦ꯫ ꯀꯨꯝꯖꯥ 2023ꯒꯤ ꯃꯦ 3ꯗꯒꯤ ꯀꯨꯀꯤ ꯑꯃꯁꯨꯡ ꯃꯩꯇꯩꯒꯤ ꯃꯔꯛꯇ ꯈꯨꯠ ꯊꯣꯛꯅꯗꯨꯅ ꯂꯥꯛꯈꯤꯕ ꯃꯔꯝꯅ ꯃꯩꯇꯩ ꯐꯨꯔꯨꯞꯀꯤ ꯃꯤꯑꯣꯏꯁꯤꯡ ꯂꯩꯈꯥ ꯂꯝꯕꯤꯗ ꯆꯠꯊꯣꯛ ꯆꯠꯁꯤꯟ ꯇꯧꯅꯕꯒꯤ ꯈꯨꯗꯣꯡꯆꯥꯕ ꯐꯪꯗ꯭ꯔꯤ꯫ ꯆꯤꯐ ꯃꯤꯅꯤꯁꯇꯔꯅ ꯅꯦꯁꯅꯦꯜ ꯍꯥꯏꯋꯦ ꯑꯅꯤꯃꯛꯇ ꯑꯀꯤ ꯑꯈꯪ ꯂꯩꯇꯅ ꯆꯠꯊꯣꯛ ꯆꯠꯁꯤꯟ ꯇꯧꯕ ꯌꯥꯔꯒꯅꯤ ꯍꯥꯏꯅ ꯂꯣꯀꯦꯜ ꯄꯥꯎꯆꯦ ꯑꯃꯗꯤ ꯏꯂꯦꯛꯇ꯭ꯔꯣꯅꯤꯛ ꯃꯦꯗꯤꯌꯥꯒꯤ ꯈꯨꯠꯊꯥꯡꯗ ꯀꯌꯥꯔꯛ ꯍꯟꯅ ꯂꯥꯎꯊꯣꯛꯈ꯭ꯔꯕꯁꯨ, ꯉꯁꯤ ꯐꯥꯎꯕ ꯃꯩꯇꯩꯁꯤꯡ ꯂꯩꯈꯥ ꯂꯝꯕꯤꯗ ꯑꯀꯤ ꯑꯈꯪ ꯌꯥꯎꯗꯅ ꯆꯠꯊꯣꯛ ꯆꯠꯁꯤꯟ ꯇꯧꯕ ꯉꯝꯗꯅ ꯂꯩꯔꯤ꯫ ꯑꯗꯨꯅ ꯃꯤꯌꯥꯝꯒꯤ ꯈꯨꯗꯣꯡ ꯆꯥꯅꯅꯕꯒꯤꯗꯃꯛ ꯄ꯭ꯂꯦꯟꯒꯤ ꯑꯇꯣꯡꯃꯜ ꯍꯟꯊꯍꯟꯕꯤꯌꯨ ꯍꯥꯏꯔꯤ꯫ ꯁ꯭ꯇꯦꯠ ꯑꯁꯤꯗ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯁꯦꯀ꯭ꯌꯨꯔꯤꯇꯤ ꯐꯣꯔꯁꯁꯤꯡꯅ ꯃꯤꯆꯪ ꯃꯤꯈꯥꯏ ꯅꯥꯏꯗꯅ ꯀꯟꯇ꯭ꯔꯣꯜ ꯇꯧꯍꯟꯅꯤꯡꯏ ꯍꯥꯏꯅ ꯔꯤꯍꯥ ꯚꯤꯂꯦꯖꯀꯤ ꯁꯦꯀ꯭ꯔꯦꯇꯔꯤ ꯅꯤꯡꯂꯨꯝ ꯃꯣꯏꯕꯥꯅ ꯐꯣꯡꯗꯣꯛꯈ꯭ꯔꯦ꯫ ꯉꯁꯤ ꯀꯥꯝꯖꯣꯡ ꯗꯤꯁꯇ꯭ꯔꯤꯛꯀꯤ ꯐꯨꯍꯥꯔ ꯁꯕ ꯗꯤꯕꯤꯖꯟꯒꯤ ꯃꯅꯨꯡ ꯆꯟꯅ ꯂꯩꯕ ꯔꯤꯍꯥ ꯚꯤꯂꯦꯖꯇ ꯍꯧꯖꯤꯛ ꯀꯨꯀꯤ ꯑꯃꯗꯤ ꯇꯥꯡꯈꯨꯜ ꯑꯅꯤꯒꯤ ꯃꯔꯛꯇ ꯊꯣꯛꯂꯤꯕ ꯏꯔꯥꯡ ꯑꯁꯤꯅ ꯃꯔꯝ ꯑꯣꯏꯔꯒ ꯑꯋꯥꯕ ꯇꯥꯔꯕꯁꯤꯡꯗ ꯇꯝꯕꯤ ꯀ꯭ꯂꯕ ꯑꯣꯔꯒꯅꯥꯏꯖꯦꯁꯟ, ꯃꯩꯔꯥ ꯄꯥꯏꯕꯤ ꯑꯃꯗꯤ ꯇꯣꯉꯥꯟ ꯇꯣꯉꯥꯟꯕ ꯋꯥꯈꯜ ꯃꯥꯟꯅꯕꯁꯤꯡꯅ ꯄꯨꯟꯁꯤꯟꯗꯨꯅ ꯔꯤꯍꯥ ꯚꯤꯂꯦꯖꯇ ꯈꯨꯟꯖꯥꯁꯤꯡꯗ ꯇꯦꯡꯕꯥꯡ ꯄꯣꯠꯂꯝ ꯄꯤꯕꯒ ꯃꯔꯤ ꯂꯩꯅꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯇꯦꯡꯕꯥꯡ ꯄꯤꯕꯒꯤ ꯊꯧꯔꯝ ꯑꯁꯤꯗ ꯔꯤꯍꯥ ꯚꯤꯂꯦꯖꯀꯤ ꯅꯤꯡꯊꯧ ꯋꯨꯡꯒꯥꯅꯤꯡ ꯃꯍꯤꯡ, ꯊꯣꯡꯖꯨ ꯁ꯭ꯄꯣꯔꯇꯤꯡ ꯀ꯭ꯂꯕꯀꯤ ꯄ꯭ꯔꯁꯤꯗꯦꯟꯠ ꯅꯥꯃꯩꯔꯥꯛꯄꯝ ꯁꯤꯡꯈꯩ, ꯁꯥꯎꯊ ꯇꯥꯡꯈꯨꯜ ꯌꯨꯅꯤꯌꯟꯒꯤ ꯆꯦꯌꯔꯃꯦꯟ ꯑꯒꯨꯏꯇꯤꯟ ꯀꯥꯁꯨꯡ ꯑꯃꯗꯤ ꯅꯥꯃꯩꯔꯥꯛꯄꯝ ꯂꯩꯀꯥꯏ ꯑꯄꯨꯟꯕ ꯃꯩꯔꯥ ꯄꯥꯏꯕꯤꯒꯤ ꯄ꯭ꯔꯁꯤꯗꯦꯟꯠ ꯊꯧꯗꯥꯝ ꯏꯅꯥꯎꯆꯥꯅ ꯗꯥꯏꯁ ꯃꯦꯝꯕꯔ ꯑꯣꯏꯅ ꯁꯔꯨꯛ ꯌꯥꯈꯤ꯫ ꯅꯤꯡꯂꯨꯝ ꯃꯨꯏꯕꯥꯅ ꯃꯈꯥ ꯇꯥꯔꯗꯨꯅ ꯍꯥꯏ, ꯂꯩꯉꯥꯛꯂꯣꯏꯁꯤꯡꯅ ꯂꯝꯗꯝ ꯑꯁꯤꯗ ꯊꯣꯛꯂꯤꯕ ꯏꯁꯨꯁꯤꯡ ꯑꯁꯤꯗ ꯀꯨꯞꯅ ꯃꯤꯠꯌꯦꯡ ꯆꯪꯗꯨꯅ ꯏꯪ ꯇꯞꯄ ꯄꯨꯔꯛꯅꯕ ꯍꯣꯠꯅꯕꯅ ꯑꯆꯨꯝꯕ ꯂꯝꯕꯤ ꯑꯣꯏꯒꯅꯤ꯫ ꯔꯤꯍꯥ ꯚꯤꯂꯦꯖ ꯑꯁꯤ ꯗꯥꯝ ꯍꯦꯛ ꯁꯥꯖꯤꯟꯈꯤꯕꯗꯒꯤ ꯑꯋꯥꯕ ꯅꯪꯂꯕ ꯈꯨꯜ ꯑꯃꯅꯤ꯫ ꯈꯨꯟꯖꯥ ꯑꯌꯥꯝꯕ ꯄꯥꯝꯂꯧ ꯇꯧꯗꯨꯅ ꯍꯤꯡꯂꯤꯕꯅꯤ꯫ ꯑꯗꯨꯕꯨ ꯍꯧꯖꯤꯛꯇꯤ ꯀꯨꯀꯤ ꯇꯦꯔꯣꯔꯤꯁꯁꯤꯡꯅ ꯆꯠꯊꯔꯛꯄ ꯏꯔꯥꯡ ꯑꯃꯗꯤ ꯂꯥꯟ ꯑꯁꯤꯅ ꯃꯔꯝ ꯑꯣꯏꯔꯒ ꯅꯣꯡꯃꯒꯤ ꯑꯣꯏꯕ ꯊꯕꯛ ꯊꯧꯔꯝꯁꯤꯡꯗꯁꯨ ꯌꯥꯝꯅ ꯈꯨꯗꯣꯡꯆꯥꯗꯕ ꯃꯥꯌꯣꯛꯅꯍꯜꯂꯦ ꯍꯥꯏꯔꯤ꯫ ꯐꯦꯗꯔꯦꯜ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛ ꯐꯦꯁꯣꯛꯀꯤ ꯑꯦꯖꯨꯀꯦꯁꯟ ꯑꯦꯟ ꯂꯥꯏꯕ꯭ꯔꯦꯔꯤ ꯁꯦꯀ꯭ꯔꯦꯇꯔꯤ KSS ꯅꯥꯎꯕꯒꯤ ꯂꯨꯆꯤꯡ ꯃꯈꯥꯗ ꯏꯝꯐꯥꯜ ꯏꯁꯀꯤ ꯇꯈꯦꯜ ꯁꯟꯖꯦꯟꯕꯝ ꯍꯥꯏ ꯁ꯭ꯀꯨꯜ ꯑꯃꯗꯤ ꯅꯣꯡꯄꯣꯛ ꯁꯟꯖꯦꯟꯕꯝ ꯒꯣꯚꯔꯟꯃꯦꯟꯠ ꯑꯦꯗꯦꯗ ꯁ꯭ꯀꯨꯜ ꯌꯦꯡꯁꯤꯟꯕꯗ ꯍꯦꯗ ꯃꯥꯁꯇꯔ ꯑꯃꯁꯨꯡ ꯁ꯭ꯀꯨꯜ ꯃꯦꯅꯦꯖꯃꯦꯟꯠ ꯀꯃꯤꯇꯤ ꯂꯩꯔꯝꯗꯕ ꯊꯦꯡꯅꯔꯦ ꯍꯥꯏꯅ ꯂꯨꯞ ꯑꯁꯤꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯐꯦꯁꯣꯛꯅ ꯁꯥꯐꯣꯡꯂꯛꯄꯗꯒꯤ ꯑꯦꯖꯨꯀꯦꯁꯟ ꯁꯦꯛꯇꯔ ꯐꯒꯠꯍꯟꯅꯕꯒꯤ ꯄꯥꯟꯗꯝꯗ ꯁ꯭ꯀꯨꯜꯁꯤꯡꯗ ꯌꯦꯡꯁꯤꯟ ꯈꯣꯡꯆꯠ ꯀꯌꯥ ꯆꯠꯇꯨꯅ ꯂꯥꯛꯈꯤ꯫ ꯌꯦꯡꯁꯤꯟ ꯈꯣꯡꯆꯠ ꯑꯁꯤꯗ ꯃꯍꯩꯔꯣꯏ 200 ꯍꯦꯟꯅ ꯃꯍꯩ ꯇꯝꯂꯤꯕ ꯁ꯭ꯀꯨꯜꯗ ꯍꯦꯗ ꯃꯥꯁꯇꯔ ꯑꯃꯗꯤ ꯁ꯭ꯀꯨꯜ ꯃꯦꯅꯦꯖꯃꯦꯟꯠ ꯀꯃꯤꯇꯤ ꯂꯩꯇꯕꯅ ꯃꯔꯝ ꯑꯣꯏꯔꯒ ꯌꯥꯝꯅ ꯋꯥꯅ ꯁ꯭ꯀꯨꯜ ꯆꯂꯥꯏꯔꯝꯕ ꯊꯦꯡꯅꯔꯛꯈꯤ꯫ ꯁꯥꯏꯟꯁ, ꯏꯪꯂꯤꯁ ꯑꯃꯗꯤ ꯊꯥꯡ ꯇꯥꯒꯤ ꯑꯣꯖꯥ ꯋꯥꯠꯄꯒ ꯂꯣꯏꯅꯅ ꯅꯨꯄꯥ ꯃꯆꯥꯒꯤ ꯇꯣꯏꯂꯦꯠꯁꯨ ꯌꯥꯝꯅ ꯐꯤꯕꯝ ꯆꯥꯗꯅ ꯂꯩꯔꯝꯕ ꯊꯦꯡꯅꯈꯤ꯫ ꯍꯤꯔꯝ ꯑꯁꯤꯗ ꯖꯣꯅꯦꯜ ꯑꯦꯖꯨꯀꯦꯁꯟ ꯑꯣꯐꯤꯁ, ꯏꯝꯐꯥꯜ ꯏꯁ ꯑꯃꯗꯤ ꯑꯦꯖꯨꯀꯦꯁꯟ ꯗꯤꯄꯥꯔꯠꯃꯦꯟꯠꯅ ꯅꯨꯃꯤꯠ 7ꯅꯤꯒꯤ ꯃꯅꯨꯡꯗ ꯃꯤꯠꯌꯦꯡ ꯆꯪꯒꯗꯕꯅꯤ꯫ ꯐꯦꯁꯣꯛꯅ ꯆꯠꯊꯔꯛꯂꯤꯕ ꯁ꯭ꯀꯨꯜ ꯌꯦꯡꯁꯤꯟꯕꯒꯤ ꯈꯣꯡꯆꯠ ꯑꯁꯤ ꯃꯈꯥ ꯇꯥꯅ ꯆꯠꯊꯈꯤꯒꯅꯤ ꯍꯥꯏꯔꯤ꯫ BJPꯒꯤ MLA ꯑꯃꯅ ꯅꯣꯔꯊ ꯏꯁ ꯐ꯭ꯔꯟꯇꯤꯌꯔ ꯔꯦꯜꯋꯦꯒꯤ ꯑꯦꯁꯤꯁꯇꯦꯟꯠ ꯑꯦꯛꯖꯤꯀ꯭ꯌꯨꯇꯤꯚ ꯏꯟꯖꯤꯅꯤꯌꯔ ꯑꯃꯗ ꯈꯨꯄꯥꯛꯅ ꯊꯥꯔꯛꯂꯦ ꯍꯥꯏꯅ ꯃꯔꯥꯜ ꯁꯤꯈ꯭ꯔꯦ꯫ ꯊꯧꯗꯣꯛ ꯑꯁꯤ ꯉꯔꯥꯡ ꯏꯝꯐꯥꯜ ꯋꯦꯁ ꯗꯤꯁꯇ꯭ꯔꯤꯛꯀꯤ ꯃꯐꯝ ꯑꯃꯗ ꯁꯦꯝꯒꯠ ꯁꯥꯒꯠꯂꯤꯕ ꯔꯦꯜꯋꯦꯒꯤ ꯊꯕꯛ ꯊꯧꯔꯝꯁꯤꯡ MLAꯅ ꯌꯦꯡꯁꯤꯟꯕ ꯂꯥꯛꯄꯗ ꯊꯣꯛꯈꯤꯕꯅꯤ꯫ ꯊꯧꯗꯣꯛ ꯑꯁꯤꯒꯤ ꯃꯇꯥꯡꯗ ꯅꯣꯔꯊ ꯏꯁ ꯐ꯭ꯔꯟꯇꯤꯌꯔ ꯔꯦꯜꯋꯦꯒꯤ ꯑꯦꯁꯤꯁꯇꯦꯟꯠ ꯑꯦꯛꯖꯤꯀ꯭ꯌꯨꯇꯤꯚ ꯏꯟꯖꯤꯅꯤꯌꯔ ꯕꯤꯀꯥꯁ ꯀꯨꯃꯥꯔ ꯃꯤꯅꯥꯅ ꯐꯣꯡꯗꯣꯔꯛꯄꯗ, MLA ꯑꯗꯨꯒ ꯂꯣꯏꯅꯅ ꯔꯣꯗ ꯕ꯭ꯔꯤꯖ ꯁꯥꯕꯒꯤ ꯐꯤꯕꯝ ꯄꯨꯟꯅ ꯌꯦꯡꯁꯤꯟꯃꯤꯟꯅꯈꯤ꯫ ꯃꯐꯝ ꯑꯗꯨꯗ ꯄꯕ꯭ꯂꯤꯛ ꯍꯦꯜꯊ ꯏꯟꯖꯤꯅꯤꯌꯔꯤꯡ ꯗꯤꯄꯥꯔꯠꯃꯦꯟꯠꯀꯤ ꯑꯦꯛꯖꯤꯀ꯭ꯌꯨꯇꯤꯚ ꯏꯟꯖꯤꯅꯤꯌꯔ ꯑꯃꯒ ꯑꯦꯁꯤꯁꯇꯦꯟꯠ ꯏꯟꯖꯤꯅꯤꯌꯔ ꯑꯃꯒ ꯂꯩꯔꯝꯈꯤ, ꯑꯗꯨꯕꯨ SDOꯗꯤ ꯂꯩꯔꯝꯈꯤꯗꯦ꯫ ꯋꯥꯍꯩ ꯑꯃ ꯐꯥꯎꯕ ꯍꯥꯏꯕ ꯅꯪꯗ꯭ꯔꯤꯉꯩꯗ MLA ꯑꯗꯨꯅ ꯈꯨꯄꯥꯛꯅ ꯊꯥꯔꯛꯄꯒ ꯂꯣꯏꯅꯅ ꯃꯍꯥꯛꯀ ꯂꯣꯏꯅꯔꯛꯄ ꯁꯦꯀ꯭ꯌꯨꯔꯤꯇꯤ ꯄꯔꯁꯅꯦꯜꯁꯤꯡꯅ ꯉꯥꯏꯍꯥꯛ ꯗꯤꯇꯦꯟ ꯇꯧꯗꯨꯅ ꯊꯝꯈꯤ ꯍꯥꯏꯅ ꯃꯔꯥꯜ ꯁꯤꯔꯛꯂꯤ꯫ ꯂꯩꯕꯥꯛꯀꯤ ꯃꯄꯤ ꯃꯄꯥ ꯑꯣꯏꯔꯤꯕ MLA ꯑꯃꯅ ꯑꯁꯤꯒꯨꯝꯕ ꯃꯈꯜꯒꯤ ꯊꯧꯑꯣꯡ ꯆꯠꯊꯔꯛꯄꯁꯤ ꯂꯥꯏꯕꯛ ꯊꯤꯕꯅꯤ꯫ ꯃꯈꯥ ꯇꯥꯅ ꯑꯁꯤꯒꯨꯝꯕ ꯊꯧꯑꯣꯡ ꯆꯠꯊꯔꯛꯂꯕꯗꯤ ꯁ꯭ꯇꯦꯠ ꯑꯁꯤꯒꯤ ꯆꯥꯎꯈꯠ ꯊꯧꯔꯥꯡꯒꯤ ꯊꯕꯛ ꯊꯧꯔꯝꯁꯤꯡ ꯄꯥꯏꯈꯠꯅꯕ ꯍꯣꯠꯅꯕꯗ ꯑꯄꯟꯕ ꯑꯣꯏꯒꯅꯤ꯫ ꯍꯤꯔꯝ ꯑꯁꯤꯒ ꯃꯔꯤ ꯂꯩꯅꯅ ꯄꯨꯂꯤꯁꯇꯁꯨ ꯀꯝꯄ꯭ꯂꯦꯟ ꯇꯧꯈ꯭ꯔꯦ ꯍꯥꯏꯔꯤ꯫ ꯃꯅꯤꯄꯨꯔꯗ ꯂꯩꯔꯤꯕ CSO ꯄꯨꯝꯅꯃꯛ ꯁ꯭ꯇꯦꯠ ꯑꯁꯤꯒꯤ ꯑꯣꯏꯕ ꯏꯁꯨꯗ ꯑꯃꯠꯇ ꯑꯣꯏꯅ ꯄꯨꯟꯅ ꯆꯠꯃꯤꯟꯅꯁꯦ ꯍꯥꯏꯅ ꯃꯅꯤꯄꯨꯔ ꯏꯃꯥꯒꯤ ꯃꯦꯗꯤꯌꯥ ꯀꯣ-ꯀꯟꯚꯦꯅꯔ ꯁꯣꯔꯣꯛꯈꯥꯏꯕꯝ ꯁꯥꯟꯇꯤꯀꯨꯃꯥꯔꯅ ꯃꯩꯇꯩꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯦ꯫ ꯆꯤꯐ ꯃꯤꯅꯤꯁꯇꯔꯅ ꯑꯊꯨꯕ ꯃꯇꯝꯗ NRCꯒꯤ ꯀꯃꯤꯇꯤ ꯁꯦꯝꯂꯒꯅꯤ ꯍꯥꯏꯅ ꯂꯥꯎꯊꯣꯛꯈꯤꯕꯕꯨ ꯇꯔꯥꯝꯅ ꯑꯣꯛꯏ꯫ ꯍꯟꯗꯛ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ MP ꯕꯤꯃꯣꯜꯅ NRCꯒ ꯃꯔꯤ ꯂꯩꯅꯅ ꯉꯥꯡꯈꯤꯕ ꯋꯥꯔꯣꯜ ꯑꯗꯨ ꯒꯦꯖꯦꯠꯇ ꯌꯥꯎꯔꯤꯕ ꯋꯥꯐꯝ ꯌꯦꯡꯗꯅ ꯋꯥꯈꯜꯅ ꯁꯥꯔꯒ ꯍꯥꯏꯕꯒꯤ ꯃꯑꯣꯡꯅꯤ꯫ ꯑꯦꯗꯃꯤꯅꯤꯁꯇ꯭ꯔꯦꯇꯤꯚ ꯔꯤꯄꯣꯔꯠꯇ ꯌꯥꯎꯕ ꯋꯥꯐꯝꯕꯨ MPꯅ ꯃꯨꯟꯅ ꯈꯟꯊꯍꯧꯗꯅ ꯐꯣꯡꯗꯣꯛꯈꯤꯕꯒꯤ ꯋꯥꯐꯝ ꯑꯗꯨ ꯃꯅꯤꯄꯨꯔ ꯏꯃꯥꯅ ꯌꯥꯅꯤꯡꯗꯦ꯫ NRCꯒꯤ ꯃꯇꯥꯡꯗ ꯃꯅꯤꯄꯨꯔ ꯏꯃꯥꯅ ꯃꯦꯃꯣꯔꯦꯟꯗꯝ ꯀꯌꯥ ꯄꯤꯕ ꯂꯩꯈ꯭ꯔꯦ ꯍꯥꯏꯅ ꯄꯜꯂꯗꯨꯅ ꯆꯦꯔꯣꯜ ꯑꯁꯤꯅ ꯍꯥꯏ, ꯃꯅꯤꯄꯨꯔ ꯂꯩꯉꯥꯛꯅ ꯍꯟꯗꯛ ꯀꯃꯤꯇꯤ ꯁꯦꯝꯂꯒ NRCꯒꯤ ꯃꯇꯥꯡꯗ ꯈꯟꯅ ꯅꯩꯅꯕꯗ CSO, ꯑꯈꯪ ꯑꯍꯩ ꯑꯃꯗꯤ ꯑꯦꯀꯥꯗꯃꯤꯁꯤꯌꯟ ꯀꯌꯥ ꯌꯥꯎꯍꯟꯕ ꯃꯊꯧ ꯇꯥꯏ꯫ ꯍꯟꯗꯛꯇ KNO ꯑꯃꯗꯤ UPFꯀ ꯋꯥꯔꯤ ꯁꯥꯟꯅꯕꯗ ꯃꯅꯤꯄꯨꯔ ꯀꯥꯏꯕꯒꯤ ꯋꯥꯐꯝ ꯌꯥꯎꯗꯦ ꯍꯥꯏꯈ꯭ꯔꯒ ꯀꯨꯀꯤꯁꯤꯡꯒꯤ ꯑꯣꯏꯕ ꯌꯨꯅꯤꯌꯟ ꯇꯦꯔꯤꯇꯣꯔꯤ ꯁꯦꯝꯅꯕ ꯊꯧꯔꯥꯡ ꯇꯧꯔꯛꯂꯤꯕꯁꯤ ꯌꯥꯅꯤꯡꯗꯦ ꯍꯥꯏꯔꯦ꯫ ꯍꯟꯗꯛ ꯆꯍꯤꯒꯤ ꯑꯣꯏꯅ ꯃꯔꯥꯡ ꯀꯥꯏꯅ ꯅꯣꯡ ꯆꯨꯔꯕꯁꯨ ꯁꯥꯕꯒꯤ ꯆꯥꯡ ꯍꯦꯟꯒꯠꯂꯛꯄꯅ ꯃꯔꯝ ꯑꯣꯏꯔꯒ ꯂꯧꯎ ꯁꯤꯡꯎꯒꯤ ꯄꯣꯠꯊꯣꯛ ꯄꯨꯊꯣꯛꯄꯗ ꯈꯨꯗꯣꯡꯆꯥꯗꯕ ꯀꯌꯥꯃꯔꯨꯝ ꯃꯥꯌꯣꯛꯅꯍꯟꯒꯗꯧꯔꯤ꯫ ꯏꯟꯗꯤꯌꯥ ꯃꯦꯇꯤꯑꯣꯔꯣꯂꯣꯖꯤꯀꯦꯜ ꯗꯤꯄꯥꯔꯠꯃꯦꯟꯠ, IMDꯅ ꯈ꯭ꯋꯥꯏꯗꯒꯤ ꯏꯀꯣꯟ ꯀꯣꯟꯅ ꯊꯥꯗꯣꯔꯛꯄ ꯔꯤꯄꯣꯔꯠꯀꯤ ꯃꯇꯨꯡ ꯏꯟꯅ, ꯃꯦ ꯊꯥ ꯃꯅꯨꯡꯗ ꯅꯣꯡꯖꯨꯒꯤ ꯆꯥꯡ ꯃꯔꯥꯡ ꯀꯥꯏꯒꯅꯤ꯫ ꯂꯩꯕꯥꯛꯀꯤ ꯃꯐꯝ ꯑꯌꯥꯝꯕꯗ ꯅꯣꯡ ꯃꯔꯥꯡ ꯀꯥꯏꯅ ꯆꯨꯔꯕꯁꯨ, ꯁꯥꯕꯒꯤ ꯆꯥꯡ ꯍꯦꯟꯒꯠꯂꯛꯄꯗ ꯂꯧꯎ ꯁꯤꯡꯎꯒꯤ ꯊꯕꯛ ꯊꯧꯔꯝꯁꯤꯡ ꯄꯥꯏꯈꯠꯄꯗ ꯑꯄꯟꯕ ꯊꯣꯛꯂꯒꯅꯤ꯫ ꯃꯃꯥꯡꯒꯤ ꯆꯍꯤꯁꯤꯡꯒ ꯌꯦꯡꯅꯕꯗ ꯍꯟꯗꯛꯀꯤ ꯑꯣꯏꯅ ꯅꯣꯡꯖꯨꯒꯤ ꯆꯥꯡ, ꯂꯣꯡ ꯄꯦꯔꯤꯌꯗ ꯑꯦꯚꯔꯦꯖ, LPAꯒꯤ ꯆꯥꯗ 11.0 ꯍꯦꯟꯒꯅꯤ꯫ ꯃꯈꯥ ꯇꯥꯕ ꯄꯥꯎ ꯄꯤꯖꯔꯤ꯫ ꯃꯐꯝ ꯑꯌꯥꯝꯕꯗ ꯃꯍꯧꯁꯥꯒ ꯃꯥꯟꯅꯗꯕ ꯃꯑꯣꯡꯗ ꯅꯣꯡꯖꯨ ꯆꯥꯡ ꯍꯦꯟꯒꯅꯤ, ꯑꯗꯨꯕꯨ ꯁꯥꯕꯒꯤ ꯆꯥꯡ ꯍꯦꯟꯒꯠꯂꯛꯄꯅ ꯃꯍꯩ ꯃꯔꯣꯡ ꯊꯥꯔꯕꯁꯨ ꯄꯣꯠꯊꯣꯛ ꯃꯔꯥꯡ ꯀꯥꯏꯅ ꯄꯨꯊꯣꯛꯄ ꯉꯝꯗꯕꯒꯤ ꯐꯤꯚꯝꯗ ꯂꯩꯔꯤ꯫ IMDꯒꯤ ꯔꯤꯄꯣꯔꯠꯅ ꯍꯥꯏ, ꯏꯀ꯭ꯋꯦꯇꯣꯔꯤꯌꯦꯜ ꯄꯦꯁꯤꯐꯤꯛꯇ ꯑꯦꯜ ꯅꯤꯅꯣꯒꯤ ꯐꯤꯚꯝ ꯑꯣꯏꯔꯛꯄꯅ ꯂꯧꯔꯣꯛ ꯄꯟꯊꯥ ꯌꯧꯔꯛꯄꯗ ꯃꯍꯩ ꯃꯔꯣꯡ ꯃꯔꯥꯡ ꯀꯥꯏꯅ ꯂꯣꯛꯄ ꯉꯝꯂꯣꯏ ꯍꯥꯏꯕꯒꯤ ꯆꯤꯡꯅꯕ ꯂꯩ꯫ ꯃꯔꯨꯑꯣꯏꯅ ꯈꯥ ꯊꯪꯕ ꯏꯟꯗꯤꯌꯥ, ꯑꯋꯥꯡ ꯅꯣꯡꯄꯣꯛ ꯊꯪꯕ ꯏꯟꯗꯤꯌꯥꯒꯤ ꯁꯔꯨꯛ ꯈꯔ ꯑꯃꯁꯨꯡ ꯑꯋꯥꯡ ꯅꯣꯡꯆꯨꯞ ꯊꯪꯕ ꯁꯔꯨꯛꯇ ꯐꯧ ꯑꯃꯗꯤ ꯑꯇꯩ ꯃꯍꯩ ꯃꯔꯣꯡꯁꯤꯡ ꯅꯤꯡꯊꯤꯅ ꯄꯨꯊꯣꯛꯄ ꯉꯝꯂꯔꯣꯏꯗ꯭ꯔꯥ ꯍꯥꯏꯕꯒꯤ ꯆꯤꯡꯅꯕ ꯂꯩꯔꯦ꯫ ꯍꯣꯔꯇꯤꯀꯜꯆꯔꯒꯤ ꯑꯣꯏꯕ ꯄꯣꯠꯊꯣꯛꯁꯤꯡꯒꯤ ꯃꯇꯥꯡꯗ ꯔꯤꯄꯣꯔꯠ ꯑꯁꯤꯅ ꯍꯥꯏ, ꯀꯣꯁꯇꯦꯜ ꯏꯟꯗꯤꯌꯥ, ꯒꯦꯟꯒꯦꯇꯤꯛ ꯄ꯭ꯂꯦꯟ ꯑꯃꯗꯤ ꯋꯦꯁꯇꯔꯟ ꯔꯤꯖꯟꯗ ꯍꯤꯠ ꯋꯦꯚ ꯊꯣꯛꯄꯅ ꯍꯩꯅꯧ, ꯂꯐꯣꯏ, ꯈꯥꯃꯦꯟ ꯑꯁꯤꯟꯕ ꯑꯃꯗꯤ ꯃꯣꯔꯣꯛꯅꯆꯤꯡꯕ ꯃꯔꯥꯡ ꯀꯥꯏꯅ ꯄꯨꯊꯣꯛꯄ ꯉꯝꯂꯔꯣꯏ꯫ ꯄꯨꯊꯣꯛꯂꯤꯕ ꯄꯣꯠꯊꯣꯛ ꯈꯔ ꯑꯗꯨꯁꯨ ꯃꯒꯨꯟ ꯂꯩꯕ ꯑꯣꯏꯔꯔꯣꯏ꯫ ꯂꯩꯕꯥꯛꯀꯤ ꯃꯐꯝ ꯑꯌꯥꯝꯕꯗ ꯍꯤꯠ ꯋꯦꯚ ꯊꯣꯛꯄꯅ ꯃꯔꯝ ꯑꯣꯏꯔꯒ ꯂꯩꯄꯥꯛ ꯂꯩꯍꯥꯎꯗ ꯌꯥꯎꯕ ꯏꯁꯤꯡꯒꯤ ꯃꯅꯤꯜ ꯄꯨꯝꯅꯃꯛ ꯀꯪꯈꯤꯕꯅ ꯀꯥꯂꯦꯟ ꯊꯥꯒꯤ ꯃꯇꯝꯗ ꯊꯥꯕ ꯃꯅꯥ ꯃꯁꯤꯡ ꯑꯃꯗꯤ ꯑꯇꯩ ꯃꯍꯩ ꯃꯔꯣꯡꯁꯤꯡꯗ ꯀꯥ ꯍꯦꯟꯅ ꯏꯁꯤꯡ ꯆꯥꯏꯕꯒꯤ ꯐꯤꯚꯝ ꯂꯥꯛꯂꯒꯅꯤ ꯍꯥꯏꯔꯤ꯫ ꯃꯐꯝ ꯈꯔꯗꯗꯤ ꯅꯣꯡꯖꯨꯒꯤ ꯆꯥꯡ ꯍꯦꯟꯕꯅ ꯃꯔꯝ ꯑꯣꯏꯔꯒ ꯏꯁꯤꯡ ꯇꯨꯡꯗꯨꯅ ꯂꯩꯕ ꯃꯔꯝꯅ ꯐꯪꯒꯦꯜ ꯗꯤꯖꯤꯖ ꯃꯈꯜ ꯀꯌꯥ ꯁꯟꯗꯣꯔꯛꯄꯗꯒꯤ ꯃꯅꯥ ꯃꯁꯤꯡ ꯑꯃꯁꯨꯡ ꯑꯇꯩ ꯄꯣꯠꯂꯝ ꯑꯃꯠꯇ ꯅꯤꯡꯊꯤꯅ ꯊꯥꯕ ꯉꯝꯂꯔꯣꯏ꯫ ꯂꯧꯃꯤꯁꯤꯡꯅ ꯍꯧꯖꯤꯛ ꯍꯧꯖꯤꯛ ꯈ꯭ꯋꯥꯏꯗꯒꯤ ꯆꯥꯎꯅ ꯃꯥꯌꯣꯛꯅꯔꯤꯕ ꯈꯨꯗꯣꯡꯆꯥꯗꯕꯁꯤ ꯏꯊꯩ ꯂꯧꯈꯣꯡꯒꯤ ꯊꯧꯔꯥꯡ ꯃꯇꯤꯛ ꯆꯥꯅ ꯂꯩꯇꯕ ꯃꯐꯝꯁꯤꯡꯗ ꯃꯍꯩ ꯃꯔꯣꯡ ꯊꯥꯕꯒꯤ ꯃꯇꯥꯡꯗꯅꯤ꯫ ꯍꯤꯔꯝ ꯑꯁꯤꯒ ꯃꯔꯤ ꯂꯩꯅꯅ IMDꯒꯤ ꯔꯤꯄꯣꯔꯠꯅ ꯍꯥꯏ, ꯍꯤꯠ ꯋꯦꯚ ꯊꯣꯛꯄ ꯃꯐꯝꯁꯤꯡꯗ ꯂꯧꯃꯤꯁꯤꯡꯅ ꯊꯥꯔꯤꯕ ꯃꯍꯩ ꯃꯔꯣꯡꯁꯤꯡꯗ ꯌꯥꯝꯅ ꯇꯣꯏꯅ ꯏꯁꯤꯡ ꯆꯥꯏꯕꯒꯤ ꯇꯉꯥꯏꯐꯗꯕ ꯂꯩ꯫ ꯁꯥꯕꯒꯤ ꯆꯥꯡ ꯍꯦꯟꯒꯠꯂꯛꯄꯅ ꯌꯨꯝꯗ ꯑꯃꯗꯤ ꯐꯥꯔꯝꯗ ꯌꯣꯛꯂꯤꯕ ꯁꯥꯁꯤꯡꯗꯁꯨ ꯈꯨꯗꯣꯡꯆꯥꯗꯕ ꯀꯌꯥꯃꯔꯨꯝ ꯃꯥꯌꯣꯛꯅꯍꯜꯂꯒꯅꯤ꯫ ꯐꯤꯚꯝ ꯑꯁꯤ ꯑꯣꯏꯍꯜꯂꯛꯄꯒꯤ ꯃꯇꯥꯡꯗ ꯈ꯭ꯋꯥꯏꯗꯒꯤ ꯃꯔꯨꯑꯣꯏꯕ ꯃꯔꯝꯗꯤ ꯏꯟꯗꯤꯌꯟ ꯑꯣꯁꯤꯟꯗ ꯏꯁꯤꯡꯒꯤ ꯏꯃꯥꯏ ꯀꯥ ꯍꯦꯟꯅ ꯁꯥꯕ ꯍꯦꯟꯒꯠꯂꯛꯄꯅꯅꯤ꯫ ꯀꯨꯝꯁꯤ ꯆꯍꯤꯒꯤ ꯑꯣꯏꯅ ꯂꯩꯕꯥꯛ ꯑꯁꯤꯒꯤ ꯃꯐꯝ ꯑꯌꯥꯝꯕꯗ ꯅꯣꯡ ꯃꯔꯥꯡ ꯀꯥꯏꯅ ꯆꯨꯒꯅꯤ ꯍꯥꯏꯅ IMDꯅ ꯃꯥꯡꯖꯧꯅꯅ ꯂꯥꯎꯊꯣꯛꯄ ꯂꯩꯈ꯭ꯔꯕꯅꯤ꯫ ꯅꯣꯕꯦꯜ ꯄꯤꯁ ꯄ꯭ꯔꯥꯏꯖ ꯐꯪꯈ꯭ꯔꯕ ꯔꯕꯤꯟꯗ꯭ꯔꯅꯥꯊ ꯇꯦꯒꯣꯔꯒꯤ ꯃꯄꯣꯛ ꯅꯨꯃꯤꯠꯀ ꯆꯥꯟꯅꯅ ꯃꯦ 9ꯗ BJPꯒꯤ ꯂꯩꯉꯥꯛ ꯑꯃ ꯋꯦꯁ ꯕꯦꯡꯒꯜꯗ ꯋꯥꯁꯛ ꯂꯧꯔꯒꯅꯤ꯫ ꯑꯣꯜ ꯏꯟꯗꯤꯌꯥ ꯇ꯭ꯔꯤꯅꯥꯃꯨꯜ ꯀꯣꯡꯒ꯭ꯔꯦꯁꯅ ꯆꯍꯤ 15 ꯂꯩꯉꯥꯛ ꯄꯥꯏꯔꯝꯕ ꯁ꯭ꯇꯦꯠ ꯑꯁꯤꯗ ꯄꯥꯡꯊꯣꯛꯈꯤꯕ ꯃꯤꯈꯜꯗ BJPꯅ ꯁꯤꯠ ꯃꯁꯤꯡ ꯌꯥꯝꯅ ꯐꯪꯗꯨꯅ ꯃꯥꯏ ꯄꯥꯛꯈ꯭ꯔꯕ ꯃꯇꯨꯡꯗ ꯑꯅꯧꯕ ꯂꯩꯉꯥꯛ ꯁꯦꯝꯅꯕꯒꯤ ꯃꯇꯝ ꯑꯁꯤ BJP state ꯌꯨꯅꯤꯠꯀꯤ ꯄ꯭ꯔꯁꯤꯗꯦꯟꯠ ꯁꯃꯤꯛ ꯚꯠꯇꯆꯥꯔꯌꯅ ꯂꯥꯎꯊꯣꯔꯛꯈꯤꯕꯅꯤ꯫ ꯕꯔꯥꯛꯄꯨꯔꯗ ꯄꯥꯡꯊꯣꯛꯈꯤꯕ ꯃꯤꯈꯜꯒꯤ ꯀꯦꯝꯄꯦꯟꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕꯦꯡꯒꯜꯗ ꯑꯃꯨꯛ ꯍꯜꯂꯛꯂꯒ BJPꯒꯤ ꯑꯅꯧꯕ ꯂꯩꯉꯥꯛ ꯋꯥꯁꯛ ꯂꯧꯕꯒꯤ ꯊꯧꯔꯝꯗ ꯁꯔꯨꯛ ꯌꯥꯒꯅꯤ ꯍꯥꯏꯅ ꯂꯥꯎꯊꯣꯛꯂꯝꯕ ꯂꯩꯈꯤ꯫ ꯒꯣꯚꯔꯅꯔ RN ꯔꯕꯤꯅ ꯂꯩꯉꯥꯛ ꯁꯦꯝꯅꯕꯒꯤ ꯃꯊꯧ ꯇꯥꯕ ꯊꯕꯛ ꯊꯧꯔꯝꯁꯤꯡ ꯄꯥꯏꯈꯠꯇ꯭ꯔꯤꯉꯩꯗ ꯏꯂꯦꯛꯁꯟ ꯀꯃꯤꯁꯟ ꯑꯣꯐ ꯏꯟꯗꯤꯌꯥꯒꯤ ꯁꯤꯅꯤꯌꯔ ꯑꯣꯐꯤꯁꯤꯌꯦꯜꯁꯤꯡꯅ ꯊꯧꯔꯥꯡ ꯄꯨꯝꯅꯃꯛ ꯂꯣꯏꯁꯤꯟꯅꯕ ꯍꯣꯠꯅꯔꯤ꯫ ꯋꯦꯁ ꯕꯦꯡꯒꯜꯒꯤ ꯑꯣꯏꯅꯗꯤ ꯔꯕꯤꯟꯗ꯭ꯔꯅꯥꯊ ꯇꯦꯒꯣꯔꯒꯤ ꯃꯄꯣꯛ ꯅꯨꯃꯤꯠꯄꯨ ꯔꯕꯤꯟꯗ꯭ꯔ ꯖꯌꯟꯇꯤ ꯑꯣꯏꯅ ꯌꯥꯝꯅ ꯃꯔꯨ ꯑꯣꯏꯅ ꯂꯧꯅꯕ ꯅꯨꯃꯤꯠ ꯑꯃꯅꯤ ꯍꯥꯏꯔꯦ꯫ ꯅꯦꯁꯅꯦꯜ ꯃꯣꯜ ꯃꯅꯥꯛꯇ USꯀꯤ ꯁꯦꯀ꯭ꯔꯦꯠ ꯁꯥꯔꯚꯤꯁ ꯑꯣꯐꯤꯁꯤꯌꯦꯜꯁꯤꯡꯅ ꯈꯨꯠꯂꯥꯏ ꯄꯥꯏꯕ ꯃꯤꯑꯣꯏ ꯑꯃ ꯅꯣꯡꯃꯩꯅ ꯀꯥꯞꯄꯒꯤ ꯊꯧꯗꯣꯛ ꯊꯣꯛꯈ꯭ꯔꯕ ꯃꯇꯨꯡꯗ ꯃꯇꯝ ꯈꯔ ꯋꯥꯏꯠ ꯍꯥꯎꯁ ꯂꯣꯛꯗꯥꯎꯟ ꯇꯧꯔꯨꯔꯦ꯫ ꯐꯤꯖꯝ ꯁꯦꯠꯄ ꯁꯦꯀ꯭ꯔꯦꯠ ꯁꯥꯔꯚꯤꯁꯀꯤ ꯄꯔꯁꯣꯅꯦꯜꯁꯤꯡꯅ ꯋꯥꯏꯠ ꯍꯥꯎꯁꯀꯤ ꯑꯀꯣꯏꯕꯗ ꯄꯦꯇ꯭ꯔꯣꯂꯤꯡ ꯆꯠꯂꯤꯉꯩꯗ ꯆꯤꯡꯅꯅꯤꯡꯉꯥꯏ ꯑꯣꯏꯕ ꯃꯑꯣꯡꯗ ꯃꯤꯑꯣꯏ ꯑꯃ ꯅꯣꯡꯃꯩ ꯄꯥꯏꯔꯒ ꯂꯩꯔꯝꯕ ꯊꯦꯡꯅꯕꯗꯒꯤ ꯊꯧꯗꯣꯛ ꯑꯗꯨ ꯊꯣꯛꯈꯤꯕꯅꯤ ꯍꯥꯏꯅ ꯁꯦꯀ꯭ꯔꯦꯠ ꯁꯥꯔꯚꯤꯁꯀꯤ ꯗꯦꯄꯨꯇꯤ ꯗꯥꯏꯔꯦꯛꯇꯔ ꯃꯦꯠ ꯀ꯭ꯋꯤꯟꯅ ꯄꯥꯎꯃꯤꯁꯤꯡꯗ ꯐꯣꯡꯗꯣꯛꯈꯤ꯫ ꯑꯍꯥꯟꯕꯗ ꯈꯨꯠꯂꯥꯏ ꯄꯥꯏꯕ ꯃꯤꯑꯣꯏ ꯑꯗꯨꯅ ꯁꯦꯀ꯭ꯔꯦꯠ ꯁꯥꯔꯚꯤꯁꯀꯤ ꯑꯦꯖꯦꯟꯠꯁꯤꯡ ꯇꯝꯅ ꯅꯣꯡꯃꯩ ꯔꯥꯎꯟ ꯈꯔ ꯀꯥꯞꯂꯛꯈꯤ꯫ ꯈꯨꯗꯛꯇ ꯌꯨꯅꯤꯐꯣꯔꯝ ꯁꯦꯠꯄ ꯄꯨꯂꯤꯁ ꯑꯣꯐꯤꯁꯥꯔꯁꯤꯡ ꯀꯧꯁꯤꯜꯂꯒ ꯃꯤꯑꯣꯏ ꯑꯗꯨꯕꯨ ꯇꯥꯟꯅꯈꯤꯕꯒ ꯂꯣꯏꯅꯅ ꯈꯨꯗꯛꯇ ꯈꯨꯠ ꯍꯟꯗꯨꯅ ꯅꯣꯡꯃꯩ ꯔꯥꯎꯟ ꯈꯔ ꯀꯥꯞꯈꯤ꯫ ꯊꯧꯗꯣꯛ ꯑꯗꯨꯗ ꯃꯤꯑꯣꯏ ꯑꯗꯨ ꯁꯣꯛꯄꯗꯒꯤ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯍꯤꯔꯝ ꯑꯁꯤꯒꯤ ꯃꯇꯥꯡꯗ ꯑꯣꯐꯤꯁꯤꯌꯦꯜꯁꯤꯡꯅ ꯃꯈꯥ ꯇꯥꯕ ꯀꯃꯦꯟꯠ ꯑꯃꯠꯇ ꯄꯤꯌꯨ ꯍꯥꯏꯕ ꯌꯥꯈꯤꯗꯦ꯫ ꯅꯣꯡꯃꯩ ꯀꯥꯞꯅꯕꯒꯤ ꯊꯧꯗꯣꯛ ꯊꯣꯛꯂꯤꯉꯩꯒꯤ ꯆꯩꯔꯛ ꯑꯗꯨꯗ ꯆꯍꯤ ꯅꯧꯔꯤꯕ ꯑꯉꯥꯡ ꯑꯃꯁꯨ ꯃꯅꯥꯛ ꯅꯛꯅ ꯂꯩꯔꯝꯃꯤ ꯍꯥꯏꯔꯦ꯫ ꯑꯗꯨꯕꯨ ꯃꯍꯥꯛꯇꯤ ꯊꯣꯏꯗꯣꯛꯅ ꯈꯨꯗꯣꯡꯊꯤꯅꯤꯡꯉꯥꯏ ꯑꯣꯏꯕ ꯃꯑꯣꯡꯗ ꯑꯁꯣꯛ ꯑꯄꯟ ꯅꯪꯈꯤꯗꯦ ꯍꯥꯏꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯗꯦꯜꯂꯤꯗ ꯎꯠꯀꯗꯕ ꯐꯣꯛ ꯗꯥꯟꯁ ꯐꯦꯁꯇꯤꯚꯦꯜꯗ ꯃꯅꯤꯄꯨꯔ ꯌꯥꯎꯍꯜꯂꯛꯇꯕꯒꯤ ꯊꯧꯑꯣꯡ ꯃꯤꯌꯥꯝ ꯄꯦꯟꯅꯗ꯭ꯔꯦ꯫ ꯗꯦꯜꯂꯤ ꯄꯨꯂꯤꯁꯀꯤ ꯊꯧꯑꯣꯡ ꯌꯨꯅꯤꯌꯟ ꯍꯣꯝ ꯃꯤꯅꯤꯁꯇꯔ ꯗꯦꯜꯂꯤꯒꯤ ꯆꯤꯐ ꯃꯤꯅꯤꯁꯇꯔꯗ ꯋꯥꯀꯠꯈ꯭ꯔꯦ꯫ ꯇꯠꯇꯅ ꯅꯣꯡꯃꯩ ꯀꯥꯞꯅꯔꯛꯄꯗꯒꯤ ꯆꯤꯐ ꯃꯤꯅꯤꯁꯇꯔ ꯂꯩꯇꯥꯗ꯭ꯔꯦ꯫ ꯊ꯭ꯔꯤ ꯀꯣꯔ GOCꯅ ꯆꯤꯐ ꯃꯤꯅꯤꯁꯇꯔꯒ ꯎꯅꯗꯨꯅ ꯂꯣ ꯑꯦꯟ ꯑꯣꯔꯗꯔꯒꯤ ꯈꯟꯅꯈ꯭ꯔꯦ꯫ ꯗꯣꯛꯇꯔ ꯑꯃꯒꯤ ꯀꯣꯟꯊꯣꯡꯗ ꯍꯦꯟ ꯒ꯭ꯔꯦꯅꯦꯗ ꯑꯃ ꯊꯝꯂꯝꯂꯦ ꯍꯥꯏꯔꯤ꯫ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯁꯦꯀ꯭ꯌꯨꯔꯤꯇꯤ ꯐꯣꯔꯁꯁꯤꯡ ꯃꯤꯆꯪ ꯃꯤꯈꯥꯏ ꯅꯥꯏꯍꯟꯅꯤꯡꯗꯦ ꯍꯥꯏꯕ ꯋꯥꯐꯝ ꯅꯨꯡꯂꯨꯝ ꯃꯨꯏꯚꯥꯅ ꯐꯣꯡꯗꯣꯔꯛꯂꯤ꯫ ꯄ꯭ꯂꯦꯟꯒꯤ ꯑꯇꯣꯡꯃꯟ ꯍꯟꯊꯕꯤꯅꯅꯕ JACꯅ ꯌꯨꯅꯤꯌꯟ ꯑꯦꯚꯤꯌꯦꯁꯟ ꯃꯤꯅꯤꯁꯇꯔꯗ ꯇꯛꯁꯤꯟꯈ꯭ꯔꯦ꯫ MLA ꯑꯃꯅ ꯔꯦꯜꯋꯦ ꯏꯟꯖꯤꯅꯤꯌꯔ ꯑꯃꯒꯤ ꯃꯃꯥꯏꯗ ꯈꯨꯄꯥꯛꯅ ꯊꯥꯔꯛꯂꯦ ꯍꯥꯏꯅ ꯀꯝꯄ꯭ꯂꯦꯟ ꯇꯧꯔꯛꯈ꯭ꯔꯦ꯫ CSO ꯄꯨꯝꯅꯃꯛ ꯃꯅꯤꯄꯨꯔꯒꯤ ꯏꯁꯨꯗ ꯑꯃꯠꯇ ꯑꯣꯏꯅ ꯄꯨꯟꯅ ꯆꯠꯃꯤꯟꯅꯁꯤ ꯍꯥꯏꯅ ꯃꯅꯤꯄꯨꯔ ꯏꯃꯥꯅ ꯐꯣꯡꯗꯣꯔꯛꯂꯦ꯫ ꯍꯦꯗ ꯃꯥꯁꯇꯔ ꯑꯃꯗꯤ ꯁ꯭ꯀꯨꯜ ꯃꯦꯅꯦꯖꯃꯦꯟꯠ ꯀꯃꯤꯇꯤ ꯂꯩꯔꯝꯗꯕ ꯊꯦꯡꯅꯔꯦ ꯍꯥꯏꯅ ꯐꯦꯁꯣꯛꯅ ꯐꯣꯡꯗꯣꯛꯈ꯭ꯔꯦ꯫ ꯁꯥꯕ ꯍꯦꯟꯒꯠꯂꯛꯄꯅ ꯄꯣꯠꯊꯣꯛ ꯄꯨꯊꯣꯛꯄꯗ ꯈꯨꯗꯣꯡꯆꯥꯗꯕ ꯀꯌꯥ ꯃꯥꯌꯣꯛꯅꯒꯗꯧꯔꯤ ꯍꯥꯏꯔꯤ꯫ ꯋꯦꯁ ꯕꯦꯡꯒꯜꯗ BJPꯒꯤ ꯂꯩꯉꯥꯛ ꯃꯦ 9ꯗ ꯋꯥꯁꯛ ꯂꯧꯔꯒꯅꯤ ꯍꯥꯏꯅ ꯁꯃꯤꯠꯅ ꯐꯣꯡꯗꯣꯛꯈ꯭ꯔꯦ꯫ ꯑꯃꯗꯤ ꯅꯣꯡꯃꯩ ꯀꯥꯞꯄꯒꯤ ꯊꯧꯗꯣꯛꯅ ꯃꯔꯝ ꯑꯣꯏꯔꯒ ꯃꯇꯝ ꯈꯔ ꯋꯥꯏꯠ ꯍꯥꯎꯁ ꯂꯣꯛꯗꯥꯎꯟ ꯇꯧꯔꯨꯔꯦ ꯍꯥꯏꯔꯤ꯫ ꯄꯤꯖꯔꯤꯕ ꯄꯥꯎꯁꯤꯡ ꯑꯁꯤꯒ ꯂꯣꯏꯅꯅ ꯏꯚꯤꯅꯤꯡ ꯅ꯭ꯌꯨꯁ ꯄꯦꯄꯔ ꯑꯞꯗꯦꯠ ꯄꯤꯖꯕ ꯃꯇꯥꯡ ꯑꯁꯤꯗ ꯂꯣꯏꯁꯤꯟꯖꯔꯦ꯫ ꯃꯈꯥ ꯇꯥꯔꯛꯄꯗ ꯃꯇꯝ ꯃꯇꯝꯒꯤ ꯋꯥꯐꯝ ꯇꯥꯃꯤꯟꯅꯁꯤ꯫ ꯃꯇꯝ ꯃꯇꯝꯒꯤ ꯋꯥꯐꯝꯗ BJPꯅ ꯏꯟꯗꯤꯌꯥꯗ ꯉꯥꯟꯊꯣꯏꯔꯛꯄ ꯃꯅꯤꯄꯨꯔ ꯌꯥꯎꯅ ꯁ꯭ꯇꯦꯠ ꯃꯉꯥꯒꯤ ꯏꯂꯦꯛꯁꯟꯒꯤ ꯊꯧꯔꯥꯡ ꯇꯧꯔꯁꯤ ꯍꯥꯏꯕꯁꯤꯗ ꯊꯝꯖꯔꯤ꯫ ꯏꯟꯗꯤꯌꯥꯒꯤ ꯁ꯭ꯇꯦꯠ 28 ꯑꯃꯁꯨꯡ ꯑꯦꯁꯦꯝꯕ꯭ꯂꯤ ꯂꯩꯕ ꯌꯨꯅꯤꯌꯟ ꯇꯦꯔꯤꯇꯣꯔꯤ ꯑꯍꯨꯝꯒꯤ ꯂꯩꯉꯥꯛ BJPꯅ ꯃꯊꯪ ꯃꯊꯪ ꯄꯥꯏꯁꯤꯜꯂꯛꯈ꯭ꯔꯦ꯫ ꯆꯍꯤ 15 ꯇ꯭ꯔꯤꯅꯥꯃꯨꯜ ꯀꯣꯡꯒ꯭ꯔꯦꯁꯅ ꯄꯥꯜꯂꯝꯕ ꯋꯦꯁ ꯕꯦꯡꯒꯜꯁꯨ ꯍꯟꯗꯛꯇꯤ ꯐꯨꯛꯇꯣꯛꯇꯨꯅ BJPꯒꯤ ꯂꯩꯉꯥꯛ ꯂꯤꯡꯕ ꯉꯝꯈ꯭ꯔꯦ꯫ ꯏꯟꯗꯤꯌꯥꯒꯤ ꯃꯦꯞꯇ ꯑꯋꯥꯡ ꯏꯊꯪ ꯊꯪꯕ ꯁꯔꯨꯛꯇ ꯂꯩꯕ ꯖꯝꯃꯨ ꯑꯦꯟ ꯀꯥꯁꯃꯤꯔ, ꯈꯥ ꯊꯪꯕ ꯁꯔꯨꯛꯇ ꯂꯩꯕ ꯀꯦꯔꯂꯥ, ꯇꯥꯃꯤꯜ ꯅꯥꯗꯨ, ꯇꯦꯂꯪꯒꯅꯥ ꯑꯃꯁꯨꯡ ꯀꯔꯅꯥꯇꯀꯥ ꯅꯠꯇꯅ ꯑꯇꯩ ꯁ꯭ꯇꯦꯠꯁꯤꯡꯗꯤ BJPꯒꯤ ꯃꯄꯨꯡ ꯐꯥꯕ ꯂꯩꯉꯥꯛ ꯅꯠꯇ꯭ꯔꯒ NDAꯒꯤ ꯂꯩꯉꯥꯛ ꯂꯤꯡꯂꯒ ꯂꯩꯈ꯭ꯔꯦ꯫ ꯍꯟꯗꯛꯇ ꯄꯥꯡꯊꯣꯛꯈꯤꯕ ꯁ꯭ꯇꯦꯠ ꯃꯔꯤ ꯑꯃꯁꯨꯡ ꯌꯨꯅꯤꯌꯟ ꯇꯦꯔꯤꯇꯣꯔꯤ ꯑꯃꯒꯤ ꯃꯤꯈꯜꯗꯁꯨ BJP ꯌꯥꯝꯅ ꯇꯣꯡꯖꯈ꯭ꯔꯦ꯫ ꯑꯁꯥꯝꯒꯤ ꯑꯄꯨꯟꯕ ꯁꯤꯠ 126ꯀꯤ ꯃꯅꯨꯡꯗ BJPꯅ 102 ꯐꯪꯗꯨꯅ ꯁ꯭ꯇꯦꯠ ꯑꯗꯨꯗ ꯀꯣꯡꯒ꯭ꯔꯦꯁꯄꯨ ꯁꯥꯊꯤꯅ ꯃꯥꯏꯊꯤꯕ ꯄꯤꯈ꯭ꯔꯦ꯫ ꯃꯤꯈꯜ ꯑꯁꯤꯗ ꯀꯣꯡꯒ꯭ꯔꯦꯁꯇꯤ ꯁꯨꯞꯅꯇꯒꯤ ꯁꯤꯠ 21 ꯈꯛꯇꯃꯛ ꯐꯪꯕ ꯉꯝꯈꯤ꯫ ꯍꯟꯗꯛꯀꯤ ꯃꯤꯈꯜꯒꯤ ꯐꯜ ꯑꯁꯤꯅ ꯑꯁꯥꯝꯗ BJPꯒꯤ ꯑꯍꯨꯝꯂꯛ ꯁꯨꯕ ꯂꯩꯉꯥꯛ ꯃꯈꯥ ꯆꯠꯊꯕꯗ ꯊꯤꯡꯕꯤꯅꯅꯕ ꯂꯩꯇ꯭ꯔꯦ꯫ ꯑꯄꯨꯟꯕ ꯁꯤꯠ 293 ꯂꯩꯕ ꯋꯦꯁ ꯕꯦꯡꯒꯜꯗ ꯇ꯭ꯔꯤꯅꯥꯃꯨꯜ ꯀꯣꯡꯒ꯭ꯔꯦꯁꯀꯤ ꯂꯨꯆꯤꯡꯕ ꯃꯃꯇꯥ ꯕꯦꯅꯔꯖꯤꯅ ꯃꯤꯈꯜ ꯑꯁꯤꯗ BJPꯅ ꯑꯔꯥꯟꯕ ꯃꯌꯥꯝ ꯇꯧꯔꯦ ꯍꯥꯏꯅ ꯐꯅ ꯌꯥꯝꯅ ꯋꯥꯀꯠꯆꯔꯕꯁꯨ, ꯍꯟꯗꯛꯀꯤ ꯇꯥꯝ ꯑꯁꯤꯗꯗꯤ ꯁꯥꯊꯤꯅ ꯃꯥꯏꯊꯤꯈ꯭ꯔꯦ꯫ BJPꯅ ꯁꯤꯠ 208 ꯐꯪꯈ꯭ꯔꯦ, ꯑꯗꯨꯒ ꯇ꯭ꯔꯤꯅꯥꯃꯨꯜ ꯀꯣꯡꯒ꯭ꯔꯦꯁꯅ ꯁꯨꯞꯅꯇꯒꯤ ꯁꯤꯠ 79 ꯈꯛꯇꯃꯛ ꯐꯪꯕ ꯉꯝꯈꯤ꯫ ꯇꯥꯃꯤꯜ ꯅꯥꯗꯨꯒꯤ ꯑꯣꯏꯅ ꯑꯄꯨꯟꯕ ꯁꯤꯠ 234 ꯂꯩꯕꯒꯤ ꯃꯅꯨꯡꯗ DMKꯅ ꯁꯨꯞꯅꯒꯤ ꯁꯤꯠ 74 ꯈꯛꯇꯃꯛ ꯐꯪꯗꯨꯅ ꯌꯥꯝꯅ ꯆꯥꯎꯅ ꯃꯥꯏꯊꯤꯕꯗ ꯅꯠꯇꯅ ꯁ꯭ꯇꯦꯠ ꯑꯁꯤꯒꯤ ꯍꯧꯖꯤꯛ ꯍꯧꯖꯤꯛ ꯆꯤꯐ ꯃꯤꯅꯤꯁꯇꯔ ꯑꯣꯏꯔꯤꯕ MK Stalin ꯐꯥꯎꯕ ꯚꯣꯠ ꯀꯥꯗ꯭ꯔꯦ꯫ ꯁ꯭ꯇꯦꯠ ꯑꯁꯤꯗ ꯐꯤꯂꯝ ꯁ꯭ꯇꯥꯔꯕꯨ ꯂꯥꯏ ꯑꯣꯏꯅ ꯂꯧꯅꯕꯗꯨ ꯍꯟꯗꯛꯀꯤ ꯇꯥꯝ ꯑꯁꯤꯗ ꯂꯤꯡꯈꯠꯄꯗ ꯉꯥꯏꯔꯤꯕ ꯐꯤꯂꯝ ꯁ꯭ꯇꯥꯔ ꯆꯟꯗ꯭ꯔꯁꯦꯈꯔ ꯖꯣꯁꯦꯐ ꯕꯤꯖꯣꯏꯅ ꯂꯨꯆꯤꯡꯕ ꯇꯥꯃꯤꯂꯥꯒ ꯚꯛꯇ꯭ꯔꯤ ꯀꯖꯥꯒꯥꯟ TVKꯅ ꯁꯤꯠ 107 ꯐꯪꯗꯨꯅ ꯁꯤꯡꯒꯜ ꯂꯥꯔꯖꯦꯁ ꯄꯥꯔꯇꯤ ꯑꯣꯏꯈ꯭ꯔꯦ꯫ AIADMKꯅ ꯁꯤꯠ 53 ꯐꯪꯈꯤ꯫ ꯁ꯭ꯇꯦꯠ ꯑꯁꯤꯗ ꯂꯩꯉꯥꯛ ꯑꯃ ꯄꯥꯏꯕꯗ ꯃꯊꯧ ꯇꯥꯔꯤꯕ MLA ꯃꯁꯤꯡ 118 ꯐꯪꯒꯗꯕꯗꯨ ꯄꯥꯔꯇꯤ ꯑꯃꯠꯇꯅ ꯐꯪꯕ ꯉꯝꯗ꯭ꯔꯦ꯫ ꯃꯁꯤꯃꯛꯅ ꯇꯥꯛꯂꯤꯕꯗꯤ ꯁ꯭ꯇꯦꯠ ꯑꯁꯤꯗ ꯆꯨꯡꯁꯤꯟꯅꯕ ꯂꯩꯉꯥꯛ ꯑꯃ ꯂꯩꯔꯒꯅꯤ꯫ ꯑꯗꯨꯕꯨ TVKꯅ ꯒꯣꯚꯔꯟꯃꯦꯟꯠ ꯑꯃ ꯁꯦꯝꯕꯗ ꯃꯊꯧ ꯇꯥꯔꯤꯕ MLA ꯑꯁꯤ 11 ꯈꯛꯇꯪ ꯋꯥꯠꯄꯅꯤꯅ ꯍꯥꯟꯅꯗꯒꯤ ꯍꯧꯅ AIADMKꯅ ꯃꯄꯥꯟꯗꯒꯤ ꯑꯣꯏꯔꯕꯁꯨ ꯁꯧꯒꯠꯀꯅꯤ ꯍꯥꯏꯕꯒꯤ ꯊꯥꯖꯕ ꯄꯤꯕ ꯂꯩꯕꯅ ꯕꯤꯖꯣꯏꯒꯤ ꯄꯥꯔꯇꯤꯅ ꯇꯥꯃꯤꯜ ꯅꯥꯗꯨꯗ ꯂꯩꯉꯥꯛ ꯑꯃ ꯄꯥꯏꯔꯕ ꯌꯥꯕꯒꯤ ꯑꯣꯏꯊꯣꯛꯄ ꯅꯛꯅ ꯂꯩ꯫ ꯍꯥꯟꯅ ꯂꯦꯐꯠ ꯄꯥꯔꯇꯤꯅ ꯃꯇꯝ ꯁꯥꯡꯅ ꯂꯩꯉꯥꯛ ꯄꯥꯏꯗꯨꯅ ꯂꯥꯛꯂꯕ ꯀꯦꯔꯂꯥꯗ ꯀꯣꯡꯒ꯭ꯔꯦꯁꯅ ꯂꯨꯆꯤꯡꯕ UDFꯀꯤ ꯂꯩꯉꯥꯛ ꯂꯩꯔꯒꯅꯤ꯫ ꯁꯤꯠ 140 ꯂꯩꯕ ꯀꯦꯔꯂꯥ ꯑꯦꯁꯦꯝꯕ꯭ꯂꯤꯗ UDFꯅ ꯁꯤꯠ 99 ꯐꯪꯕꯅ ꯌꯦꯠꯅꯕ ꯌꯥꯎꯗꯅ ꯀꯣꯡꯒ꯭ꯔꯦꯁꯅ ꯂꯨꯆꯤꯡꯕ ꯂꯩꯉꯥꯛ ꯂꯩꯔꯒꯅꯤ꯫ ꯌꯨꯅꯤꯌꯟ ꯇꯦꯔꯤꯇꯣꯔꯤ ꯑꯃ ꯑꯣꯏꯔꯤꯕ ꯄꯨꯗꯨꯆꯦꯔꯤꯗ ꯍꯥꯟꯅ ꯂꯩꯉꯥꯛ ꯄꯥꯏꯔꯛꯄ BJPꯅ ꯑꯃꯨꯛꯀꯁꯨ ꯁꯤꯠ 18 ꯐꯪꯗꯨꯅ ꯑꯅꯧꯕ ꯂꯩꯉꯥꯛ ꯑꯃ ꯑꯃꯨꯛ ꯁꯦꯝꯕꯒꯤ ꯈꯨꯗꯣꯡꯆꯥꯕ ꯄꯤꯈ꯭ꯔꯦ꯫ ꯍꯟꯗꯛꯀꯤ ꯃꯤꯈꯜ ꯑꯁꯤꯗ ꯌꯥꯝꯅ ꯊꯥꯖꯗꯕ ꯃꯑꯣꯡꯗ ꯑꯃꯗꯤ ꯋꯦꯁ꯭ꯠ ꯕꯦꯡꯒꯜꯒꯤ ꯆꯤꯐ ꯃꯤꯅꯤꯁꯇꯔ ꯑꯣꯏꯔꯤꯕ ꯃꯃꯇꯥ ꯕꯦꯅꯔꯖꯤ ꯕꯥꯞꯅꯥꯄꯨꯔ ꯑꯦꯁꯦꯝꯕ꯭ꯂꯤ ꯀꯣꯟꯁꯇꯤꯇꯨꯌꯦꯟꯁꯤꯗ ꯃꯥꯏꯊꯤꯍꯧꯔꯦ꯫ ꯐꯤꯔꯥꯟ ꯃꯃꯥꯏ ꯆꯨꯝꯂꯤꯉꯩꯗ ꯇꯧꯔꯨ ꯇꯧꯔꯨꯕ ꯊꯕꯛ ꯃꯈꯩ ꯃꯥꯏ ꯄꯥꯛꯏ ꯍꯥꯏꯕꯒꯨꯝꯅ ꯏꯟꯗꯤꯌꯥꯗ BJPꯅ ꯇꯧꯕ ꯉꯝꯗꯕ ꯍꯥꯏꯕꯁꯤ ꯑꯇꯥꯡꯕ ꯑꯣꯏꯔꯛꯂꯦ꯫ ꯑꯗꯨꯃꯛꯄꯨ BJPꯅ ꯃꯇꯝ ꯆꯨꯞꯄꯗ ꯏꯟꯗꯤꯌꯥ ꯄꯥꯏꯒꯅꯤ ꯍꯥꯏꯕꯁꯨ ꯌꯥꯔꯣꯏ꯫ ꯅꯣꯡꯃ ꯃꯈꯣꯏꯁꯨ ꯃꯔꯥꯏ ꯆꯥꯏꯊꯔꯛꯄ ꯃꯇꯝ ꯂꯥꯛꯀꯅꯤ꯫ ꯃꯁꯤꯃꯛ ꯀꯣꯡꯒ꯭ꯔꯦꯁꯀꯤ ꯃꯇꯝꯗꯁꯨ ꯑꯗꯨꯝ ꯊꯣꯛꯈꯤꯕꯗꯨꯅꯤ꯫ ꯆꯍꯤ 35 ꯍꯦꯟꯕꯒꯤ ꯂꯩꯉꯥꯛ ꯄꯥꯏꯔꯛꯄꯗ ꯑꯇꯣꯞꯄ ꯄꯥꯔꯇꯤ ꯑꯃꯠꯇꯅ ꯏꯟꯊꯨꯕ ꯉꯝꯈꯤꯗꯕꯅꯤ꯫ ꯑꯗꯨꯕꯨ ꯅꯔꯦꯟꯗ꯭ꯔ ꯃꯣꯗꯤꯅ ꯂꯨꯆꯤꯡꯕ BJPꯅ ꯏꯟꯈꯥꯏꯔꯒ ꯆꯠꯈꯤꯕꯗꯒꯤ ꯍꯧꯖꯤꯛ ꯐꯥꯎꯕ ꯀꯣꯡꯒ꯭ꯔꯦꯁ ꯑꯁꯤ ꯍꯧꯒꯠꯄ ꯉꯝꯗꯅ ꯂꯩꯔꯤ꯫ ꯆꯍꯤ ꯃꯉꯥ ꯃꯉꯥꯒꯤ ꯇꯥꯔꯝ ꯑꯣꯏꯕꯅꯤꯅ ꯀꯨꯝꯖꯥ 2027ꯇ ꯁ꯭ꯇꯦꯠ ꯇꯔꯦꯠꯀꯤ ꯃꯤꯈꯜ ꯄꯥꯡꯊꯣꯛꯀꯗꯧꯔꯤ꯫ ꯍꯥꯏꯔꯤꯕ ꯁ꯭ꯇꯦꯠꯁꯤꯡ ꯑꯁꯤ ꯎꯠꯇꯔ ꯄ꯭ꯔꯗꯦꯁꯀꯤ ꯍꯧꯖꯤꯛ ꯂꯩꯔꯤꯕ ꯇꯥꯔꯝ ꯑꯁꯤ ꯀꯨꯝꯖꯥ 2027ꯀꯤ ꯃꯥꯔꯆ ꯐꯥꯎꯕꯅꯤ꯫ ꯍꯥꯏꯕꯗꯤ ꯃꯥꯔꯆꯀꯤ ꯃꯃꯥꯡꯗ ꯑꯅꯧꯕ ꯒꯣꯚꯔꯟꯃꯦꯟꯠ ꯂꯤꯡꯗꯕ ꯌꯥꯗꯦ ꯍꯥꯏꯕꯅꯤ꯫ ꯄꯟꯖꯥꯕꯀꯤ ꯑꯣꯏꯅꯁꯨ ꯐꯦꯕ꯭ꯔꯨꯋꯥꯔꯤ ꯊꯥ ꯐꯥꯎꯕꯒꯤ ꯃꯅꯨꯡꯗ ꯒꯣꯚꯔꯟꯃꯦꯟꯠ ꯂꯤꯡꯗꯕ ꯌꯥꯗꯦ꯫ ꯃꯇꯧ ꯑꯁꯨꯝꯅ ꯎꯠꯇꯔꯥꯈꯟꯗ, ꯃꯅꯤꯄꯨꯔ ꯑꯃꯁꯨꯡ ꯒꯣꯋꯥꯒꯤꯁꯨ ꯀꯨꯝꯖꯥ 2027ꯀꯤ ꯃꯥꯔꯆ ꯐꯥꯎꯕꯗ ꯃꯤꯈꯜ ꯄꯥꯡꯊꯣꯛꯇꯕ ꯌꯥꯗꯦ꯫ ꯍꯥꯏꯔꯤꯕ ꯁ꯭ꯇꯦꯠ ꯃꯉꯥ ꯑꯁꯤ ꯃꯇꯝ ꯑꯃꯗ ꯃꯤꯈꯜ ꯂꯥꯎꯊꯣꯛꯂꯒ ꯄꯨꯟꯅ ꯃꯤꯈꯜ ꯄꯥꯡꯊꯣꯛꯃꯤꯟꯅꯔꯛꯀꯅꯤ꯫ ꯑꯗꯨꯒ ꯑꯇꯣꯞꯄ ꯁ꯭ꯇꯦꯠ ꯑꯅꯤ, ꯍꯥꯏꯕꯗꯤ ꯍꯤꯃꯥꯆꯜ ꯑꯃꯁꯨꯡ ꯒꯨꯖꯔꯥꯠꯅ ꯃꯊꯪ ꯆꯍꯤꯒꯤ ꯅꯣꯕꯦꯝꯕꯔ ꯊꯥꯗ ꯄꯨꯟꯅ ꯃꯤꯈꯜ ꯄꯥꯡꯊꯣꯛꯃꯤꯟꯅꯔꯛꯀꯅꯤ꯫ ꯃꯤꯈꯜ ꯑꯁꯤꯗ ꯒꯨꯖꯔꯥꯠ, ꯍꯤꯃꯥꯆꯜ ꯄ꯭ꯔꯗꯦꯁ, ꯎꯠꯇꯔ ꯄ꯭ꯔꯗꯦꯁ ꯑꯃꯁꯨꯡ ꯄꯟꯖꯥꯕ ꯌꯥꯎꯕꯅꯤꯅ ꯏꯟꯗꯤꯌꯥꯒꯤ ꯄꯣꯂꯤꯇꯤꯀꯦꯜ ꯄꯥꯔꯇꯤ ꯈꯨꯗꯤꯡꯃꯛꯅ ꯍꯦꯛ ꯉꯝꯖꯕ ꯊꯥꯛꯇ ꯃꯤꯈꯜꯒꯤ ꯊꯕꯛ ꯊꯧꯔꯝꯁꯤꯡ ꯄꯥꯏꯈꯠꯅꯔꯛꯀꯅꯤ꯫ ꯒꯨꯖꯔꯥꯠꯇ BJPꯒꯤ ꯂꯩꯉꯥꯛ ꯂꯤꯡꯂꯛꯄ ꯊꯪꯅ ꯊꯪꯅꯅ ꯇꯥꯝ ꯇꯔꯦꯠꯂꯛ ꯁꯨꯔꯦ꯫ ꯍꯟꯗꯛꯀꯤ ꯃꯤꯈꯜ ꯑꯁꯤꯗ ꯑꯇꯣꯞꯄ ꯄꯣꯂꯤꯇꯤꯀꯦꯜ ꯄꯥꯔꯇꯤꯁꯤꯡꯅ ꯊꯠꯄ ꯉꯝꯈ꯭ꯔꯒꯗꯤ BJPꯒꯤ ꯃꯇꯝ ꯂꯣꯏꯁꯤꯜꯂꯛꯂꯦ ꯍꯥꯏꯕ ꯌꯥꯒꯗꯧꯔꯤꯕꯅꯤ꯫ ꯃꯁꯤꯃꯛ ꯍꯥꯏꯕ ꯌꯥꯕ ꯁ꯭ꯇꯦꯠꯁꯤꯡꯒꯤ ꯃꯅꯨꯡꯗ ꯎꯠꯇꯔ ꯄ꯭ꯔꯗꯦꯁ, ꯎꯠꯇꯔꯈꯟꯗ ꯑꯃꯁꯨꯡ ꯍꯤꯃꯥꯆꯜ ꯄ꯭ꯔꯗꯦꯁꯁꯨꯅꯤ꯫ ꯍꯥꯏꯔꯤꯕ ꯁ꯭ꯇꯦꯠꯁꯤꯡ ꯑꯁꯤ ꯍꯧꯖꯤꯛꯁꯨ BJPꯅ ꯂꯣꯏꯅꯃꯛ ꯂꯩꯉꯥꯛ ꯄꯥꯏꯔꯤꯕꯅꯤ꯫ ꯂꯣꯛ ꯁꯚꯥꯒꯤ ꯃꯤꯈꯜꯗ BJPꯅ ꯑꯃꯨꯛꯀ ꯍꯟꯅ ꯂꯩꯉꯥꯛ ꯄꯥꯏꯕ ꯌꯥꯕꯒꯤ ꯏꯅꯣꯠ ꯑꯁꯤ ꯁ꯭ꯇꯦꯠ ꯑꯦꯁꯦꯝꯕ꯭ꯂꯤꯁꯤꯡꯗ BJPꯅ ꯂꯩꯉꯥꯛ ꯄꯥꯏꯔꯛꯄꯁꯤꯡ ꯑꯁꯤꯅ ꯂꯦꯞꯂꯛꯀꯗꯧꯔꯤꯕꯅꯤ꯫ ꯑꯁꯤꯒꯨꯝꯕ ꯁ꯭ꯇꯦꯠꯁꯤꯡ ꯑꯁꯤꯒꯤ ꯃꯔꯛꯇ ꯃꯅꯤꯄꯨꯔꯁꯨ ꯃꯤꯈꯜ ꯄꯥꯡꯊꯣꯛꯀꯗꯧꯔꯤ꯫ ꯃꯃꯥꯡꯗ ꯄꯥꯡꯊꯣꯛꯈꯤꯕ ꯁ꯭ꯇꯦꯠ ꯑꯦꯁꯦꯝꯕ꯭ꯂꯤꯒꯤ ꯃꯤꯈꯜꯗ BJPꯅ ꯑꯦꯕꯁꯣꯂꯨꯠ ꯃꯦꯖꯣꯔꯤꯇꯤ ꯑꯣꯏꯕ ꯉꯝꯈꯤ꯫ ꯆꯥꯎꯄꯣꯛ ꯑꯣꯏꯅ ꯑꯇꯣꯞꯄ ꯄꯥꯔꯇꯤꯗꯒꯤ MLA ꯃꯌꯥꯝ ꯑꯃ ꯆꯪꯁꯤꯜꯂꯛꯂꯕ ꯇꯨꯡꯗ ꯍꯧꯖꯤꯛꯇꯤ BJP ꯑꯁꯤ ꯃꯅꯤꯄꯨꯔꯒꯤ ꯈ꯭ꯋꯥꯏꯗꯒꯤ ꯃꯄꯥꯡꯒꯜ ꯀꯟꯕ ꯄꯥꯔꯇꯤ ꯑꯣꯏꯔꯒ ꯂꯩꯔꯤ꯫ ꯑꯗꯨꯕꯨ ꯂꯩꯉꯥꯛ ꯑꯁꯤꯒꯤ ꯃꯇꯝꯗ ꯇꯝꯊꯤꯔꯕ ꯀꯥꯡꯂꯨꯞꯀꯤ ꯏꯔꯥꯡ ꯊꯣꯛꯄ ꯑꯃꯁꯨꯡ ꯃꯤꯁꯤ ꯃꯤꯅꯥ ꯌꯥꯝꯅ ꯅꯪꯈꯤꯕꯅ ꯃꯅꯤꯄꯨꯔꯗ BJPꯒꯤ ꯂꯩꯉꯥꯛ ꯑꯃ ꯁꯣꯏꯗꯅ ꯍꯜꯂꯛꯀꯅꯤ ꯍꯥꯏꯕꯁꯤ ꯍꯧꯖꯤꯛꯃꯛꯀꯤ ꯑꯣꯏꯅ ꯍꯥꯏꯕꯗꯤ ꯈꯖꯤꯛꯇꯪ ꯂꯨꯅ ꯊꯣꯛꯂꯤ꯫ ꯑꯗꯨꯒ ꯑꯇꯣꯞꯄ ꯄꯣꯂꯤꯇꯤꯀꯦꯜ ꯄꯥꯔꯇꯤꯁꯤꯡꯅ ꯂꯩꯉꯥꯛ ꯄꯥꯏꯒꯦ ꯍꯥꯏꯕ ꯇꯥꯔꯒꯗꯤ ꯍꯧꯖꯤꯛꯇꯒꯤ ꯍꯧꯅ ꯍꯣꯠꯅꯍꯧꯕ ꯆꯪꯏ꯫ ꯃꯤꯌꯥꯝꯒ ꯇꯣꯠꯅ ꯇꯤꯟꯅꯕ, ꯑꯐꯕ ꯃꯤꯔꯦꯞ ꯈꯟꯕ, ꯃꯤꯌꯥꯝꯒꯤ ꯊꯕꯛ ꯇꯧꯏ ꯍꯥꯏꯕ ꯎꯠꯄ ꯃꯌꯥꯝ ꯑꯁꯤ ꯄꯣꯂꯤꯇꯤꯀꯦꯜ ꯄꯥꯔꯇꯤ ꯈꯨꯗꯤꯡꯃꯛꯅ ꯊꯕꯛꯅ ꯎꯠꯄ ꯃꯇꯝ ꯑꯣꯏꯔꯦ ꯍꯥꯏꯕ ꯋꯥꯐꯝ ꯑꯁꯤ ꯊꯝꯖꯔꯤ꯫ ꯄꯨꯝꯅꯃꯛꯄꯨ ꯄꯨꯁꯄꯔꯥꯅꯤ ꯂꯥꯏꯁ꯭ꯔꯝꯅ ꯑꯃꯨꯛ ꯍꯟꯅ ꯈꯨꯔꯨꯝꯖꯔꯤ꯫ ꯃꯌꯥꯝꯅ ꯇꯥꯕꯤꯈ꯭ꯔꯦ ꯅꯨꯃꯤꯗꯥꯡ ꯋꯥꯏꯔꯝ ꯐꯣꯡꯂꯤꯕ ꯄꯥꯎꯆꯦꯁꯤꯡꯗꯒꯤ꯫ ꯍꯧꯖꯤꯛ ꯃꯌꯥꯝꯅ ꯇꯥꯕꯤꯈ꯭ꯔꯦ ꯅꯨꯃꯤꯗꯥꯡ ꯋꯥꯏꯔꯝ ꯐꯣꯡꯂꯤꯕ ꯄꯥꯎꯆꯦꯁꯤꯡꯗꯒꯤ ꯂꯧꯈꯠꯆꯕ ꯃꯔꯨꯑꯣꯏꯕ ꯄꯥꯎꯁꯤꯡ꯫ ꯂꯥꯟꯊꯣꯛꯆꯔꯤꯕ 90.0 ꯋꯥꯍꯣꯡ ꯔꯦꯗꯤꯑꯣꯒꯤ ꯊꯧꯔꯝꯒꯤ ꯃꯈꯥ ꯆꯠꯊꯖꯔꯛꯄꯗ ꯃꯤꯀꯨꯞ ꯈꯔꯒꯤ ꯃꯇꯨꯡ ꯑꯃꯨꯛ ꯄꯨꯟꯅ ꯁꯔꯨꯛ ꯌꯥꯃꯤꯟꯅꯁꯤ ꯂꯥꯏꯚ ꯐꯣꯟ ꯏꯟ ꯄ꯭ꯔꯣꯒ꯭ꯔꯥꯝ꯫ 7005707808 ꯍꯥꯏꯔꯤꯕ ꯅꯝꯕꯔꯁꯤꯗ ꯀꯣꯜ ꯇꯧꯕꯤꯗꯨꯅ ꯁꯔꯨꯛ ꯌꯥꯕꯤꯌꯨ꯫ ꯇꯥꯕꯤꯅꯤꯡꯕ ꯏꯁꯩꯁꯤꯡ ꯈꯟꯕꯤꯗꯨꯅ ꯊꯧꯔꯝ ꯑꯁꯤꯕꯨ ꯃꯄꯨꯡ ꯐꯥꯍꯟꯕꯤꯌꯨ꯫ ꯑꯍꯥꯟꯕꯃꯛꯇꯗ ꯃꯦꯒꯥꯍꯔꯠꯖ 90.0 ꯋꯥꯍꯣꯡ ꯔꯦꯗꯤꯑꯣꯒꯤ ꯁꯟꯗꯣꯛꯆꯔꯤꯕ ꯊꯧꯔꯝ ꯂꯥꯏꯚ ꯐꯣꯟ ꯏꯟ ꯄ꯭ꯔꯣꯒ꯭ꯔꯥꯝ ꯊꯧꯔꯝ ꯑꯁꯤꯕꯨ ꯃꯤꯠꯌꯦꯡ ꯇꯥꯕꯤꯔꯤꯕ, ꯈꯣꯟꯖꯦꯜ ꯑꯣꯏꯅ ꯇꯥꯕꯤꯔꯤꯕ ꯈꯨꯗꯤꯡꯃꯛꯄꯨ ꯁꯨꯔꯖꯤꯠ ꯈꯨꯃꯟꯆꯥꯅ ꯇꯔꯥꯝꯅ ꯑꯣꯛꯆꯔꯤ, ꯀꯣꯛꯅꯅ ꯈꯨꯔꯨꯝꯖꯔꯤ꯫ ꯊꯝꯖꯔꯤꯕ ꯉꯁꯤꯒꯤ ꯊꯧꯔꯝ ꯑꯁꯤꯗ ꯁꯤꯖꯤꯟꯅꯖꯔꯤꯕ ꯅꯝꯕꯔ 7005707808, ꯑꯃꯨꯛꯇꯪ ꯍꯟꯅ 7005707808 ꯍꯥꯏꯔꯤꯕ ꯅꯝꯕꯔꯁꯤꯗ ꯀꯣꯜ ꯇꯧꯕꯤꯌꯨ, ꯁꯔꯨꯛ ꯌꯥꯕꯤꯌꯨ꯫ ꯇꯥꯕꯤꯅꯤꯡꯕ ꯐꯤꯂꯝ ꯏꯁꯩ, ꯃꯇꯝ ꯏꯁꯩ, ꯂꯣꯏꯅꯅ ꯑꯦꯜꯕꯝ ꯃ꯭ꯌꯨꯖꯤꯛ ꯚꯤꯗꯤꯑꯣꯁꯤꯡ ꯃꯔꯛꯇꯒꯤ ꯈꯟꯕꯤꯗꯨꯅ ꯊꯧꯔꯝ ꯑꯁꯤꯕꯨ ꯃꯄꯨꯡ ꯐꯥꯍꯟꯕꯤꯌꯨ, ꯃꯁꯛ ꯐꯖꯍꯟꯕꯤꯌꯨ꯫ ꯇꯣꯉꯥꯟ ꯇꯣꯉꯥꯟꯕ ꯄ꯭ꯂꯦꯠꯐꯣꯔꯝꯁꯤꯡꯗ ꯂꯩꯕꯤꯔꯤꯕ, ꯈꯣꯟꯖꯦꯜ ꯑꯣꯏꯅ ꯇꯥꯕꯤꯔꯤꯕ, ꯃꯤꯠꯌꯦꯡ ꯇꯥꯕꯤꯔꯤꯕ ꯈꯨꯗꯤꯡꯃꯛ ꯍꯟꯅ ꯊꯥꯒꯠꯆꯔꯤ꯫ ꯊꯧꯔꯝ ꯑꯁꯤꯒꯤ ꯑꯍꯥꯟꯕ ꯀꯣꯜ ꯂꯧꯈꯠꯆꯒꯦ꯫ ꯁꯔꯨꯛ ꯌꯥꯕꯤꯔꯛꯂꯤꯕ ꯔꯦꯗꯤꯑꯣꯗ ꯈꯣꯟꯖꯦꯜ ꯑꯣꯏꯅ ꯇꯥꯕꯤꯔꯤꯕ ꯈꯨꯗꯤꯡꯃꯛꯄꯨꯁꯨ ꯊꯥꯒꯠꯆꯔꯤ꯫ ꯃꯅꯤꯄꯨꯔ ꯑꯣꯟꯂꯥꯏꯟ ꯔꯦꯗꯤꯑꯣꯗ ꯂꯩꯕꯤꯔꯤꯕ, ꯌꯨꯇ꯭ꯌꯨꯕ ꯂꯥꯏꯚ ꯁ꯭ꯇ꯭ꯔꯤꯃꯤꯡ, ꯐꯦꯁꯕꯨꯛ ꯁ꯭ꯇ꯭ꯔꯤꯃꯤꯡꯗ ꯂꯩꯕꯤꯔꯤꯕ ꯈꯨꯗꯤꯡꯃꯛꯄꯨꯁꯨ ꯊꯥꯒꯠꯆꯔꯤ꯫ ꯃꯦꯗꯥꯝ ꯕꯤꯅꯥ ꯁꯈꯤ ꯗꯦꯕꯤ ꯑꯇꯣꯛꯄ, ꯃꯦꯗꯥꯝ ꯊꯧꯅꯥꯎꯖꯝ ꯄꯥꯛꯄꯤ, ꯁꯔ ꯁꯃꯔꯦꯟꯗ꯭ꯔ ꯍꯩꯒ꯭ꯔꯨꯖꯝ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯁꯔ ꯁꯨꯔꯖꯤꯠ ꯂꯣꯛꯇꯣꯡꯕꯝ ꯊꯥꯒꯠꯆꯔꯤ꯫ ꯔꯣꯃꯤꯇꯥ ꯃꯌꯥꯡꯂꯝꯕꯝ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯃꯦꯗꯥꯝ ꯊꯧꯅꯥꯎꯖꯝ ꯄꯥꯛꯄꯤ, ꯃꯦꯗꯥꯝꯕꯨꯁꯨ ꯇꯔꯥꯝꯅ ꯑꯣꯛꯆꯔꯤ꯫ ꯃꯦꯗꯥꯝ ꯃꯦꯝꯆꯥ ꯁꯒꯣꯜꯁꯦꯝ ꯊꯥꯒꯠꯆꯔꯤ꯫ ꯁꯔ ꯔꯅꯕꯤꯔ ꯋꯥꯡꯈꯦꯝ, ꯃꯦꯗꯥꯝ ꯔꯣꯃꯤꯇꯥ ꯁꯅꯥꯁꯝ, ꯄꯥꯕꯨꯡ ꯂꯥꯏꯁ꯭ꯔꯝ ꯔꯥꯙꯥ ꯊꯥꯒꯠꯆꯔꯤ꯫ ꯏꯃꯥ ꯕ꯭ꯔꯍꯦꯁꯣꯔꯤ ꯇꯦꯛꯀꯦꯜꯆꯪꯕꯝ, ꯃꯦꯗꯥꯝ ꯄ꯭ꯔꯣꯃꯤꯂꯥ ꯑꯍꯩꯕꯝ ꯊꯥꯒꯠꯆꯔꯤ꯫ ꯅꯤꯡꯊꯧꯖꯝ ꯏꯅꯥꯈꯨꯟꯕꯤ, ꯃꯦꯗꯥꯝ ꯑꯔꯨꯅꯤ ꯑꯀꯣꯏꯖꯝ ꯊꯥꯒꯠꯆꯔꯤ꯫ ꯁꯣꯚꯥꯆꯟꯗ꯭ꯔ ꯀꯩꯁꯥꯝ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯃꯦꯗꯥꯝ ꯊꯥꯏꯕꯦꯝꯃ ꯅꯥꯃꯩꯔꯥꯛꯄꯝ ꯊꯥꯒꯠꯆꯔꯤ꯫ ꯁꯔ ꯅꯤꯡꯊꯧꯖꯝ ꯊꯣꯏꯕ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯁꯔ ꯊꯣꯏꯕꯅ ꯍꯥꯏꯕꯤꯔꯛꯂꯤꯁꯦ, "Sir Surjit is a thorn"ꯅꯦ꯫ ꯑꯁ, ꯑꯩꯁꯦ ꯇꯤꯡꯈꯪꯅꯤ ꯍꯥꯏꯈ꯭ꯔꯦ, ꯀꯃꯥꯏꯅ ꯇꯧꯅꯤ? ꯇꯧꯕꯇꯕꯨ ꯑꯁꯨꯃꯥꯏꯅꯃꯛ ꯏꯔꯛꯄꯗꯤ ꯑꯣꯏꯔꯝꯃꯣꯏ꯫ ꯁꯔ ꯁꯨꯔꯖꯤꯠꯄꯨ ꯊꯥꯒꯠꯆꯔꯤ ꯍꯥꯏꯅ ꯏꯕꯤꯔꯦ꯫ ꯇꯧꯕꯇꯕꯨ ꯁꯣꯝꯗ ꯊꯣꯛꯄꯗꯤ ꯑꯩꯁꯦ ꯇꯤꯡꯈꯪꯅꯦ ꯁꯤꯅꯤ꯫ ꯑꯃꯗ ꯑꯃꯨꯛ ꯀꯛ, ꯑꯃꯗ ꯑꯃꯨꯛ ꯀꯛ ꯀꯛ ꯊꯤꯡꯒꯟꯕ ꯇꯤꯡꯈꯪꯗꯨ ꯑꯣꯏꯅ ꯎꯏ꯫ ꯑꯣꯟꯊꯣꯔꯛꯑꯦ꯫ ꯍꯟꯅ ꯊꯥꯒꯠꯆꯔꯤ꯫ ꯑꯣꯟꯊꯣꯛꯄꯅꯤꯗ ꯂꯥꯏꯚ ꯆꯦꯠ꯫ ꯏꯃꯥ ꯀꯨꯟꯖꯦꯁꯣꯔꯤ ꯑꯣꯏꯅꯥꯝ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯄ ꯏꯃꯥ ꯂꯂꯤꯇꯥ ꯌꯦꯡꯈꯣꯝ, ꯃꯦꯗꯥꯝ ꯒꯨꯅꯦꯁꯣꯔꯤ ꯔꯥꯖꯀꯨꯃꯥꯔꯤ, ꯄꯥꯕꯨꯡ ꯂꯥꯏꯁ꯭ꯔꯝ ꯔꯥꯙꯥ, ꯑꯃꯨꯛꯀꯁꯨ ꯍꯟꯅ ꯊꯥꯒꯠꯆꯔꯤ꯫ ꯊꯧꯔꯝ ꯑꯁꯤꯗ ꯁꯔꯨꯛ ꯌꯥꯕꯤꯔꯛꯂꯤꯕ ꯈꯨꯗꯤꯡꯃꯛ꯫ ꯄꯥꯊꯣꯛꯆꯕꯗ ꯆꯤꯊ ꯅꯥꯟꯊꯕ ꯌꯥꯎꯔꯒꯁꯨ ꯃꯌꯥꯝꯅ ꯋꯥꯔꯧꯕꯤꯔꯣꯏ꯫ ꯅꯤꯇꯨ ꯂꯥꯏ ꯊꯥꯒꯠꯆꯔꯤ, ꯊꯧꯔꯝ ꯁꯔꯨꯛ ꯌꯥꯕꯤꯔꯛꯄ꯫ ꯑꯍꯥꯟꯕ ꯀꯣꯜ ꯂꯧꯈꯠꯆꯒꯦ, ꯁꯔꯨꯛ ꯌꯥꯃꯤꯟꯅꯁꯤ꯫ ꯀꯔꯝꯕ ꯏꯁꯩꯅ ꯉꯁꯤꯒꯤ ꯊꯧꯔꯝ ꯑꯁꯤꯒꯤ ꯏꯁꯩꯒꯤ ꯑꯍꯧꯕ ꯏꯁꯩ ꯀꯔꯝꯕꯅꯣ ꯌꯦꯡꯃꯤꯟꯅꯁꯤ꯫ ꯀꯣꯜ ꯂꯧꯈꯠꯆꯒꯦ꯫ FBꯅ ꯅꯨꯡꯉꯥꯏꯗ꯫ FBꯅ ꯑꯗꯨꯝ ꯅꯨꯡꯉꯥꯏ ꯍꯥꯏꯁꯤꯅꯤ꯫ ꯃꯤ ꯃꯤꯒꯤ ꯋꯥꯈꯜꯗ ꯂꯣꯏ ꯂꯩꯔꯦ꯫ ꯀꯩꯅꯣꯝꯅꯤ, ꯍꯟꯅ ꯊꯥꯒꯠꯆꯔꯤ ꯁꯔꯨꯛ ꯌꯥꯕꯤꯔꯤꯕ ꯈꯨꯗꯤꯡꯃꯛ꯫ ꯑꯩ ꯇꯤꯡꯈꯪꯅꯤ ꯍꯥꯏꯕꯤꯔꯛꯑꯅꯨꯀꯣ ꯃꯈꯥ ꯇꯥꯔꯛꯄꯗ꯫ ꯀꯣꯜ ꯂꯧꯈꯠꯆꯒꯦ ꯃꯌꯥꯝ, ꯁꯔꯨꯛ ꯌꯥꯃꯤꯟꯅꯁꯤ꯫ ꯍꯦꯜꯂꯣ꯫ ꯍꯦꯜꯂꯣ꯫ ꯇꯔꯥꯝꯅ ꯑꯣꯛꯆꯔꯤ꯫ ꯒꯨꯗ ꯏꯚꯤꯅꯤꯡ, ꯇꯔꯥꯝꯅ ꯑꯣꯛꯆꯔꯤ ꯃꯦꯗꯥꯝ꯫ ꯃꯤꯡꯒ ꯂꯩꯐꯝꯒ ꯍꯥꯏꯕꯤꯌꯨ꯫ ꯏꯁꯩ ꯑꯝꯇ ꯈꯟꯖꯒꯦ꯫ ꯃꯔꯥꯕꯝ ꯂꯤꯂꯥꯄꯇꯤꯅ ꯂꯥꯛꯂꯕ ꯄꯣꯏꯅꯨ ꯊꯥ ꯅꯨꯡꯁꯤ ꯋꯥꯁꯛꯅꯈꯤꯕꯅꯤ, ꯑꯗꯨꯅ ꯑꯩꯅ ꯁꯩꯍꯧꯕ ꯏꯁꯩꯗꯨ ꯇꯥꯖꯒꯦ꯫ ꯂꯥꯛꯂꯕꯔꯥ ꯄꯣꯏꯅꯨ ꯊꯥ꯫ ꯈꯨꯗꯣꯜ ꯇꯝꯖꯒꯦ ꯈꯟꯕꯤꯔꯛꯂꯤꯕ ꯏꯁꯩ꯫ ꯄꯣꯏꯅꯨ ꯊꯥꯗꯤ ꯌꯥꯝ ꯋꯥꯠꯂꯤ ꯃꯦꯗꯥꯝ, ꯍꯧꯖꯤꯛ ꯈꯛꯇ ꯄꯣꯏꯅꯨ ꯊꯥ ꯅꯧꯍꯧꯅꯅ ꯅꯤꯡꯁꯤꯡꯕꯤꯔꯛꯏꯁꯦ ꯀꯔꯤ ꯃꯔꯝ ꯂꯩꯕꯒꯤꯅꯣ ꯃꯦꯗꯥꯝ? ꯐꯧꯗꯨꯒꯤ ꯋꯥꯔꯤꯗꯣ꯫ ꯐꯧꯗꯨꯅ ꯏꯁꯩ ꯃꯌꯦꯛꯇꯨꯁꯨ ꯐꯖꯕ ꯍꯥꯏꯇꯥꯔꯦ, ꯑꯗꯒꯤ ꯐꯧꯗꯨꯒꯤ ꯋꯥꯔꯤꯗꯣ ꯇꯥꯕꯗ ꯅꯨꯡꯁꯤꯕ ꯍꯥꯏꯇꯥꯔꯦ꯫ ꯊꯥꯒꯠꯆꯔꯤ꯫ ꯑꯗꯨꯒꯤ ꯐꯧꯗꯨꯒꯤ ꯋꯥꯔꯤꯗꯣ ꯅꯨꯡꯁꯤꯕ꯫ ꯊꯥꯒꯠꯆꯔꯤ ꯃꯦꯗꯥꯝꯅ ꯈꯟꯕꯤꯔꯛꯄ ꯏꯁꯩ ꯈꯨꯗꯣꯜ ꯇꯝꯖꯒꯦ꯫ ꯇꯥꯕꯤꯅꯤꯡꯕ ꯀꯅꯥ ꯀꯅꯥ ꯍꯥꯞꯄꯤꯒꯅꯤ? ꯏꯆꯥꯅꯨꯄꯥ ꯂꯟꯖꯦꯟꯕ, ꯏꯆꯥꯅꯨꯄꯤ ꯁꯨꯅꯤꯌꯥ, ꯑꯗꯒꯤ ꯁꯤꯡꯃꯥꯏ ꯕꯖꯥꯔꯗꯒꯤ ꯏꯃꯥꯟꯅꯕꯤ ꯆꯟꯒ, ꯑꯗꯒꯤ ꯁꯥꯔꯒ ꯇꯥꯃꯤꯟꯅꯔꯒꯦ꯫ ꯈꯨꯗꯣꯜ ꯇꯝꯖꯒꯦ ꯈꯟꯕꯤꯔꯛꯂꯤꯕ ꯏꯁꯩ, ꯏꯁꯩꯁꯦ ꯃꯇꯦꯛ ꯑꯃꯇꯪ ꯃꯦꯗꯥꯝꯒꯤ ꯈꯣꯟꯖꯦꯜꯗꯒꯤ ꯉꯥꯡꯊꯣꯛꯄꯤꯔꯛꯄꯗꯤ ꯌꯥꯕ꯭ꯔꯣ, ꯃꯦꯗꯥꯝ? ꯑꯩ ꯏꯁꯩ ꯁꯛꯄꯗꯤ ꯍꯩꯇꯕꯅꯤ꯫ ꯈꯣꯟꯖꯦꯜꯁꯦ꯫ ꯏꯁꯩꯗꯤ ꯌꯥꯝ ꯁꯛꯅꯤꯡꯉꯦꯕꯀꯣ, ꯏꯁꯩꯗꯤ ꯌꯥꯝ ꯄꯥꯝꯃꯦꯕꯀꯣ꯫ ꯑꯗꯨ ꯋꯥꯍꯣꯡ ꯔꯦꯗꯤꯑꯣ ꯗꯥꯏꯃꯟ ꯇꯤꯚꯤꯗ ꯁꯟꯗꯣꯛꯄ ꯄ꯭ꯔꯣꯒ꯭ꯔꯥꯝ ꯈꯨꯗꯤꯡꯃꯛ ꯂꯣꯏ ꯇꯥꯏꯕꯀꯣ꯫ ꯑꯗꯨꯗ ꯑꯩꯅ ꯍꯩꯇꯕꯗꯨꯗ ꯁꯔꯨꯛ ꯌꯥꯗꯕ꯫ ꯑꯗꯨꯗ ꯏꯁꯩ ꯈꯟꯕꯁꯤꯗꯤ ꯑꯩ ꯑꯄꯥꯝꯕꯗꯣ ꯑꯣꯏꯅ ꯈꯟꯕꯅꯤꯅ ꯁꯤꯗ ꯁꯨꯝ ꯁꯔꯨꯛ ꯌꯥꯕꯩ ꯋꯥꯅꯤ꯫ Thank you. ꯈꯨꯗꯣꯜ ꯇꯝꯖꯒꯦ ꯈꯟꯕꯤꯔꯛꯂꯤꯕ ꯏꯁꯩ ꯃꯌꯥꯝ ꯄꯨꯟꯅ ꯇꯥꯃꯤꯟꯅꯁꯤ꯫ ꯃꯥꯏꯔꯦꯝꯕꯝ, ꯊꯝꯖꯔꯒꯦ꯫ Thank you. ꯃꯥꯏꯔꯦꯝꯕꯝ ꯅꯤꯂꯕꯇꯤꯒꯤ ꯈꯣꯟꯖꯦꯜꯗꯒꯤ ꯁꯛꯈꯤꯕ ꯏꯁꯩ ꯂꯥꯛꯂꯕꯔ ꯄꯣꯏꯅꯨ ꯊꯥ꯫ ꯏꯁꯩꯁꯤꯒꯤ ꯁꯩꯔꯦꯡꯕ ꯊꯧꯅꯥꯎꯖꯝ ꯁ꯭ꯋꯥꯃꯣ, ꯂꯣꯏꯅꯅ ꯁꯩꯔꯥꯡꯕ ꯕꯤꯀ꯭ꯔꯝ꯫ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯁꯤ꯫ ꯍꯟꯅ ꯍꯟꯅ ꯊꯥꯒꯠꯆꯔꯤ꯫ ꯏꯁꯩꯁꯦ ꯌꯥꯝ ꯃꯔꯧ ꯂꯩꯕ ꯏꯁꯩ ꯑꯣꯏ ꯂꯩꯔꯝꯃꯤ꯫ ꯊꯥꯒꯠꯆꯔꯤ꯫ ꯅꯨꯡꯁꯤ ꯋꯥꯁꯛꯅꯈꯤꯕ ꯀꯌꯥ ꯊꯨꯡꯅꯒꯅꯤ ꯊꯨꯡꯅꯔꯣꯏ ꯑꯃꯠꯇ ꯈꯪꯕ ꯅꯠꯇꯦ꯫ ꯋꯥꯁꯛꯅꯈꯤꯕ ꯀꯌꯥ ꯀꯥꯏꯅꯔꯕ ꯃꯇꯨꯡ ꯋꯥꯁꯛ ꯍꯟꯇꯣꯛꯅꯕꯁꯨ ꯃꯌꯥꯝ ꯀꯣꯡꯒꯥꯏ ꯑꯃ ꯌꯥꯎꯔꯝꯒꯅꯤ꯫ ꯑꯩ ꯍꯦꯛ ꯍꯥꯏꯖꯤꯟꯕꯨ꯫ ꯁꯥꯔ ꯔꯟꯖꯟꯒꯤ ꯋꯥꯍꯩꯅꯤ, ꯍꯦꯛ ꯍꯥꯏꯖꯤꯟꯕꯨ ꯍꯥꯏꯁꯦ꯫ ꯁꯥꯔ ꯁꯨꯔꯖꯤꯠ, ꯌꯨ ꯉꯥꯎꯕ ꯃꯤꯅ ꯀꯃꯟ ꯑꯣꯏꯅ ꯍꯥꯏꯒꯟꯕꯁꯦ ꯃꯌꯨꯝꯒꯤ ꯊꯣꯡꯒꯥꯟ ꯌꯧꯔꯒ, "ꯂꯩꯀꯥꯏꯁꯤꯕꯨ ꯐꯥꯎꯕ ꯀꯅꯥ ꯀꯅꯥ ꯂꯩꯒꯦ?" ꯌꯥꯝ ꯂꯥꯎꯕꯗꯣ, ꯁꯥꯔ ꯔꯟꯖꯟ꯫ ꯍꯥꯏꯅ, ꯁꯤꯁꯦ ꯌꯥꯝ ꯍꯥꯏꯅꯩ, ꯀꯔꯤꯒꯤꯅꯣ ꯑꯩꯗꯤ ꯈꯪꯗꯦ, ꯍꯦꯛ ꯍꯥꯏꯖꯤꯟꯕꯨ꯫ ꯈꯨꯅꯨꯅ ꯃꯊꯣꯡꯗ ꯆꯥꯎꯋꯦ ꯑꯗꯨꯒꯤ ꯇꯥꯏꯞꯇ ꯃꯥ ꯂꯥꯎꯅꯤꯡꯉꯒꯅ ꯃꯤ ꯃꯌꯥꯝ ꯃꯔꯛꯇꯨꯗ ꯑꯝꯇ ꯂꯥꯎꯗꯅ꯫ ꯑꯗꯨ ꯅꯠꯇꯦ, ꯃꯌꯨꯝꯒꯤ ꯊꯣꯡꯒꯥꯟ ꯂꯩꯔꯛꯇꯨꯗ ꯆꯪꯕꯗꯒꯤ ꯍꯧꯔꯛꯑꯅꯤ꯫ ꯑꯗꯨ ꯐꯠꯇꯦꯀꯣ꯫ ꯍꯟꯅ ꯍꯟꯅ ꯊꯥꯒꯠꯆꯔꯤ ꯁꯔꯨꯛ ꯌꯥꯕꯤꯔꯤꯕ ꯈꯨꯗꯤꯡꯃꯛ꯫ ꯄꯥꯕꯨꯡ ꯖꯌꯟꯇ ꯀꯨꯃꯥꯔ, ꯏꯃꯥ ꯏꯕꯦꯝꯍꯜ ꯂꯩꯃ ꯅꯥꯎꯔꯦꯝ ꯊꯥꯒꯠꯆꯔꯤ ꯊꯧꯔꯝꯁꯤꯗ ꯁꯔꯨꯛ ꯌꯥꯕꯤꯔꯛꯄ꯫ ꯏꯕꯦꯝꯍꯜ ꯂꯩꯃ ꯅꯥꯎꯔꯦꯝ ꯊꯥꯒꯠꯆꯔꯤ꯫ ꯁꯥꯔ ꯑꯟꯖꯟ ꯑꯃꯨꯛꯀꯁꯨ ꯍꯟꯅ ꯊꯥꯒꯠꯆꯔꯤ, ꯑꯃꯨꯛꯀꯁꯨ ꯄꯤꯕꯤꯔꯦ ꯀꯃꯦꯟꯠꯁꯦ꯫ ꯇꯁꯦꯡꯅꯃꯛ ꯈꯪꯗꯦ ꯃꯣꯏ ꯋꯥꯈꯜꯂꯣꯟꯁꯤ ꯀꯔꯤ ꯍꯥꯏꯅꯤ? ꯍꯥꯏꯅꯤꯡꯉꯥꯏ ꯂꯩꯖꯗꯦꯗ꯫ ꯋꯥꯏꯈꯣꯝ ꯊꯣꯏꯕꯤ ꯗꯦꯕꯤ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ ꯊꯥꯡꯖꯝ ꯃꯟꯖꯅꯥ ꯇꯔꯥꯝꯅ ꯑꯣꯛꯆꯔꯤ, ꯌꯥꯝ ꯀꯟꯅ ꯅꯣꯛꯄꯤꯔꯤ꯫ ꯌꯨ ꯉꯥꯎꯕꯩ ꯋꯥꯔꯤꯁꯦ ꯊꯨꯞꯆꯟꯈ꯭ꯔꯁꯤ꯫ ꯃꯈꯥ ꯇꯥꯊꯔꯛꯄ ꯏꯁꯩ ꯑꯃꯨꯛ ꯃꯌꯥꯝ ꯄꯨꯟꯅ ꯇꯥꯃꯤꯟꯅꯁꯤ꯫ ꯂꯩꯃ ꯃꯣꯏꯔꯥꯡ ꯇꯔꯥꯝꯅ ꯑꯣꯛꯆꯔꯤ꯫ ꯈꯨꯃꯨꯖꯝ ꯔꯣꯃꯥ ꯍꯟꯅ ꯍꯟꯅ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ꯫ ꯃꯦꯗꯥꯝ ꯑꯔꯨꯅꯤ ꯑꯀꯣꯏꯖꯝ ꯊꯥꯒꯠꯆꯔꯤ꯫ ꯅꯤꯡꯊꯧꯖꯝ ꯊꯣꯏꯕ ꯁꯥꯔꯕꯨ ꯇꯔꯥꯝꯅ ꯑꯣꯛꯆꯔꯤ ꯊꯧꯔꯝ ꯁꯔꯨꯛ ꯌꯥꯕꯤꯔꯛꯇꯨꯅ ꯃꯄꯨꯡ ꯐꯥꯍꯟꯕꯤꯔꯤꯕ ꯈꯨꯗꯤꯡꯃꯛ꯫ ꯁꯥꯔ ꯔꯅꯕꯤꯔ ꯋꯥꯡꯈꯦꯝ, ꯄꯥꯕꯨꯡ ꯂꯥꯏꯁ꯭ꯔꯝ ꯔꯥꯙꯥ ꯊꯥꯒꯠꯆꯔꯤ꯫ ꯃꯦꯗꯥꯝ ꯀꯨꯟꯖꯦꯁꯣꯔꯤ ꯑꯣꯏꯅꯥꯝ ꯊꯥꯒꯠꯆꯔꯤ꯫ ꯅꯤꯇꯨ ꯂꯥꯏ ꯍꯨꯏꯗ꯭ꯔꯣꯝ ꯅꯨꯡꯁꯤ, ꯃꯦꯗꯥꯝꯕꯨꯁꯨ ꯇꯔꯥꯝꯅ ꯑꯣꯛꯆꯔꯤ꯫ ꯂꯣꯏꯅꯅ ꯐꯦꯁꯕꯨꯛ ꯂꯥꯏꯚ ꯆꯦꯠꯇ ꯂꯩꯕꯤꯔꯤꯕ ꯈꯨꯗꯤꯡꯃꯛꯄꯨꯁꯨ ꯊꯥꯒꯠꯆꯔꯤ꯫ ꯃꯦꯗꯥꯝ ꯄ꯭ꯔꯣꯃꯤꯂꯥ ꯑꯍꯩꯕꯝ, ꯏꯅꯥꯎ ꯒꯣꯔꯣꯕ ꯈꯨꯃꯟ, ꯏꯅꯥꯎ ꯒꯣꯔꯣꯕ ꯈꯨꯃꯟꯁꯦ ꯀꯔꯤ ꯍꯥꯏꯇꯥꯔꯦ, ꯍꯧꯖꯤꯛꯀꯥꯟꯁꯦ ꯐꯥꯒꯤꯒ ꯌꯥꯝ ꯍꯩ ꯂꯩꯔꯝꯃꯦ, ꯑꯩ ꯈꯪꯗꯦ꯫ ꯀꯗꯥꯏꯗꯩ ꯇꯝꯃꯤ ꯏꯅꯥꯎ? ꯃꯦꯗꯥꯝ ꯕꯤꯅꯥ ꯁꯈꯤ ꯗꯦꯕꯤ ꯑꯊꯣꯛꯄꯝ, ꯊꯥꯒꯠꯆꯔꯤ꯫ ꯃꯦꯗꯥꯝ ꯄ꯭ꯔꯣꯃꯤꯂꯥ ꯑꯍꯩꯕꯝ꯫ ꯂꯤꯔ ꯂꯤꯔ ꯐꯖꯕꯁꯨ ꯑꯩ ꯈꯛꯇꯅꯤ꯫ ꯑꯗꯨꯏ ꯏꯁꯩꯗꯣ ꯏꯅꯥꯎꯅ ꯁꯛꯑꯒꯅ ꯍꯦꯟꯅ ꯐꯖꯅꯤ꯫ ꯑꯩꯗꯤ ꯁꯛꯄ ꯍꯩꯇꯦꯕꯀꯣ꯫ ꯊꯥꯒꯠꯆꯔꯤ꯫ ꯃꯦꯗꯥꯝ ꯄꯤꯌꯥ ꯃꯉꯥꯡ, ꯇꯔꯥꯝꯅ ꯑꯣꯛꯆꯔꯤ꯫ ꯃꯦꯗꯥꯝ ꯄ꯭ꯔꯣꯃꯤꯂꯥ ꯑꯍꯩꯕꯝ, ꯊꯥꯒꯠꯆꯔꯤ꯫ ꯊꯧꯔꯝ ꯁꯔꯨꯛ ꯌꯥꯕꯤꯔꯛꯇꯨꯅ ꯃꯄꯨꯡ ꯐꯥꯍꯟꯕꯤꯔꯤꯕ ꯈꯨꯗꯤꯡꯃꯛ꯫ ꯁꯔ ꯁꯃꯔꯦꯟꯗ꯭ꯔ ꯍꯩꯒ꯭ꯔꯨꯖꯝ, ꯑꯁꯣꯛ ꯀꯨꯃꯥꯔ ꯃꯩꯇꯩ, ꯇꯔꯥꯝꯅ ꯑꯣꯛꯆꯔꯤ꯫ ꯁꯣꯔꯣ ꯗꯦꯕꯤ, ꯊꯥꯒꯠꯆꯔꯤ ꯊꯧꯔꯝ ꯁꯔꯨꯛ ꯌꯥꯕꯤꯔꯛꯄ꯫ ꯁꯨꯔꯖꯤꯠ ꯂꯣꯛꯇꯣꯡꯕꯝ ꯁꯔꯕꯨꯁꯨ ꯇꯔꯥꯝꯅ ꯑꯣꯛꯆꯔꯤ꯫ ꯊꯧꯔꯝ ꯑꯁꯤꯒꯤ ꯃꯊꯪꯒꯤ ꯀꯣꯜ ꯂꯧꯈꯠꯆꯒꯦ꯫ ꯏꯃꯥ ꯀꯨꯟꯖꯦꯁꯣꯔꯤ ꯗꯦꯕꯤ, ꯊꯥꯒꯠꯆꯔꯤ ꯊꯧꯔꯝ ꯁꯔꯨꯛ ꯌꯥꯕꯤꯔꯛꯄ꯫ ꯃꯦꯗꯥꯝ ꯕꯨꯙꯤꯄꯇꯤ ꯍꯤꯗꯥꯝ, ꯊꯥꯒꯠꯆꯔꯤ꯫ ꯏꯃꯥ ꯂꯂꯤꯇꯥ ꯌꯦꯡꯈꯣꯝ, ꯊꯥꯒꯠꯆꯔꯤ꯫ ꯃꯦꯗꯥꯝ ꯑꯦꯟ ꯖꯤ ꯃꯦꯝꯆꯥꯕꯨꯁꯨ ꯊꯥꯒꯠꯆꯔꯤ꯫ ꯀꯣꯜ ꯂꯧꯈꯠꯆꯔꯤ꯫ Hello. Hello. Good evening, sir. Good evening. ꯇꯔꯥꯝꯅ ꯑꯣꯛꯆꯔꯤ, ꯁꯔ꯫ ꯀꯣꯜ ꯇꯧꯕꯤꯔꯛꯄ, ꯁꯔ, ꯃꯤꯡꯒ ꯂꯩꯐꯝꯒ ꯍꯥꯏꯕꯤꯌꯨ꯫ ꯀꯣꯅꯨꯡꯃꯝꯗꯒꯤ ꯈꯨꯟꯗ꯭ꯔꯥꯛꯄꯝ ꯔꯥꯖꯨꯅꯤ, ꯁꯥꯔ꯫ Thank you, ꯁꯥꯔ, ꯉꯁꯤꯒꯤ ꯊꯧꯔꯝꯁꯤꯗ ꯁꯔꯨꯛ ꯌꯥꯕꯤꯔꯛꯄ, ꯂꯣꯏꯅꯅ ꯂꯥꯟꯊꯣꯛꯆꯔꯤꯕ ꯉꯁꯤꯒꯤ ꯂꯥꯏꯚ ꯐꯣꯟ ꯏꯟ ꯄ꯭ꯔꯣꯒ꯭ꯔꯥꯝ ꯊꯧꯔꯝ ꯑꯁꯤꯗ ꯀꯔꯝꯕ ꯏꯁꯩ ꯇꯥꯕꯤꯒꯅꯤ? ꯄꯥꯆꯥ ꯐꯤꯂꯝꯗꯒꯤ ꯀꯨꯟꯖꯕꯤꯍꯥꯔꯤꯅ ꯁꯛꯄ "ꯅꯪꯁꯦ ꯊꯋꯥꯏꯅꯤ, ꯅꯨꯡꯁꯤꯕ ꯑꯩꯇꯒꯤꯅꯤ, ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ, ꯌꯦꯡꯂ ꯌꯦꯡꯂꯒ, ꯎꯔ ꯎꯔꯒ, ꯄꯪꯅꯨꯡꯇ ꯅꯨꯡꯁꯤꯔꯦ, ꯅꯪꯉꯣꯟꯗ ꯉꯥꯎꯖꯔꯦ"꯫ ꯉꯁꯥꯏ ꯑꯗꯨꯗꯤ ꯇꯥꯖꯒꯦ, ꯁꯥꯔ꯫ ꯊꯥꯒꯠꯆꯔꯤ, ꯌꯥꯝ ꯐꯖꯕ ꯏꯁꯩꯅꯤ꯫ ꯁꯥꯔꯅ ꯈꯟꯕꯤꯔꯛꯄ ꯏꯁꯩ ꯈꯨꯗꯣꯜ ꯇꯝꯖꯒꯦ꯫ ꯂꯣꯏꯅꯅ ꯇꯥꯕꯤꯅꯤꯡꯕ ꯀꯅꯥ ꯀꯅꯥ ꯍꯥꯞꯄꯤꯒꯅꯤ, ꯁꯥꯔ? ꯑꯃꯅꯤꯇꯪ ꯍꯥꯞꯆꯔꯛꯀꯦ, ꯁꯥꯔ꯫ ꯁꯂꯨꯡꯐꯝ ꯃꯌꯥꯏ ꯂꯩꯀꯥꯏꯗꯒꯤ ꯃꯥꯏꯕꯝꯒꯤ ꯏꯕꯥꯏ ꯂꯨꯈꯣꯏ, ꯑꯗꯒꯤ ꯏꯆꯦ ꯕꯤꯃꯣꯂꯥ, ꯑꯗꯒꯤ ꯏꯆꯥꯅꯨꯄꯤ ꯅꯟꯗꯤꯌꯥ, ꯏꯁꯨꯅꯨꯄꯤ ꯁꯪꯀꯣꯟꯕꯤ, ꯑꯗꯒꯤ ꯂꯃꯥꯏꯊꯦꯛꯇꯒꯤ ꯏꯅꯥꯎꯅꯨꯄꯤ ꯈꯣꯃꯩ, ꯑꯗꯨꯒ ꯏꯅꯥꯎꯅꯨꯄꯥ ꯔꯣꯕꯤꯁꯟ, ꯑꯗꯒꯤ ꯅꯤꯡꯊꯧꯖꯝꯒꯤ ꯇꯥꯃꯣ ꯄꯗꯝ, ꯋꯥꯍꯣꯡ ꯔꯦꯗꯤꯑꯣ ꯇꯥꯔꯤꯕ ꯄꯨꯝꯅꯃꯛꯀ ꯇꯥꯃꯤꯟꯅꯖꯔꯒꯦ ꯁꯥꯔ꯫ ꯊꯥꯒꯠꯆꯔꯤ꯫ ꯁꯥꯔꯒꯤ ꯏꯁꯩ ꯈꯨꯗꯣꯜ ꯇꯝꯖꯒꯦ꯫ ꯄꯆꯥ ꯍꯥꯏꯔꯤꯕ ꯐꯤꯂꯝ ꯑꯁꯤꯗꯒꯤ ꯈꯟꯕꯤꯔꯛꯂꯤꯕ ꯏꯁꯩꯅꯤ꯫ ꯃꯌꯥꯝ ꯄꯨꯟꯅ ꯇꯥꯃꯤꯟꯅꯁꯤ꯫ ꯊꯝꯖꯔꯒꯦ ꯁꯥꯔ꯫ ꯊꯥꯒꯠꯆꯔꯤ ꯁꯥꯔꯕꯨꯁꯨ꯫ ꯀꯨꯟꯖꯕꯤꯍꯥꯔꯤꯒꯤ ꯈꯣꯟꯖꯦꯜꯗꯒꯤ ꯁꯛꯈꯤꯕ ꯏꯁꯩ ꯃꯌꯥꯝ ꯄꯨꯟꯅ ꯇꯥꯃꯤꯟꯅꯁꯤ꯫ ꯑꯣꯀꯦꯟ ꯁꯅꯥꯒꯤ ꯑꯣꯀꯦꯟ ꯁꯅꯥ ꯑꯣꯏꯅꯥꯝꯒꯤ ꯃꯌꯦꯛꯇ ꯁꯣꯔꯤ ꯁꯦꯟꯖꯝꯅ ꯁꯩꯔꯥꯡꯂꯤꯕ ꯏꯁꯩꯅꯤ꯫ ꯃꯌꯥꯝ ꯄꯨꯟꯅ ꯇꯥꯃꯤꯟꯅꯁꯤ꯫ ꯅꯪꯁꯦ ꯊꯋꯥꯏꯅꯤ ꯅꯨꯡꯁꯤꯕ ꯑꯩꯗꯒꯤ꯫ ꯈꯨꯗꯣꯜ ꯇꯝꯖꯔꯤ꯫ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯌꯦꯡꯂ ꯌꯦꯡꯂꯒ, ꯎꯔ ꯎꯔꯒ, ꯄꯪꯅꯨꯡꯇ ꯅꯨꯡꯁꯤꯔꯦ, ꯅꯉꯣꯟꯗ ꯉꯥꯎꯖꯔꯦ꯫ ꯄꯪꯅꯨꯡꯇ ꯅꯨꯡꯁꯤꯔꯦ, ꯅꯉꯣꯟꯗ ꯉꯥꯎꯖꯔꯦ꯫ ꯊꯥꯕꯜꯒꯤ ꯏꯄꯣꯝꯗ, ꯃꯥꯂꯪꯒꯤ ꯁꯥꯍꯨꯝꯗ, ꯊꯥꯕꯜꯒꯤ ꯏꯄꯣꯝꯗ, ꯃꯥꯂꯪꯒꯤ ꯁꯥꯍꯨꯝꯗ, ꯊꯦꯛꯅ ꯊꯦꯛꯅ ꯂꯩꯅ ꯂꯩꯅ ꯖꯒꯣꯏ ꯁꯥꯔꯣ꯫ ꯌꯦꯡꯂꯒꯦ ꯄꯦꯟꯅ ꯅꯨꯡꯁꯤꯕ ꯅꯍꯥꯛꯄꯨ, ꯅꯪꯁꯦ ꯑꯩꯒꯤ ꯊꯋꯥꯏꯒꯤ ꯊꯋꯥꯏꯅꯤ꯫ ꯅꯪꯁꯦ ꯊꯋꯥꯏꯅꯤ, ꯅꯨꯡꯁꯤꯕ ꯑꯩꯇꯒꯤꯅꯤ꯫ ꯑꯌꯨꯛꯀꯤꯅ ꯅꯨꯃꯤꯠꯅꯤ, ꯅꯨꯃꯤꯗꯥꯡꯒꯤꯅ ꯊꯥꯖꯅꯤ꯫ ꯌꯦꯡꯂ ꯌꯦꯡꯂꯒ, ꯎꯔ ꯎꯔꯒ, ꯄꯪꯅꯨꯡꯇ ꯅꯨꯡꯁꯤꯔꯦ, ꯅꯉꯣꯟꯗ ꯉꯥꯎꯖꯔꯦ꯫ ꯇꯥꯝꯂ ꯆꯤꯡꯒꯤ ꯂꯝꯗꯝꯗꯨꯗ ꯇꯥꯍꯧꯏ ꯅꯪꯒꯤ ꯈꯣꯡꯒꯨꯜꯒꯤ ꯃꯃꯤ꯫ ꯇꯥꯝꯂ ꯆꯤꯡꯒꯤ ꯂꯝꯗꯝꯗꯨꯗ ꯇꯥꯍꯧꯏ ꯅꯪꯒꯤ ꯈꯣꯡꯒꯨꯜꯒꯤ ꯃꯃꯤ꯫ ꯀꯥꯏꯔꯕ ꯊꯃꯣꯏꯁꯦ ꯄꯨꯗꯨꯅ ꯂꯥꯛꯈꯤ, ꯂꯩꯍꯧꯔꯦ ꯃꯥꯗꯤ ꯆꯤꯡꯌꯥꯒꯤ ꯂꯩꯀꯣꯜꯗ, ꯂꯩꯍꯧꯔꯦ ꯃꯥꯗꯤ ꯆꯤꯡꯌꯥꯒꯤ ꯂꯩꯀꯣꯜꯗ꯫ Thank you, ꯍꯟꯅ ꯍꯟꯅ ꯊꯥꯒꯠꯆꯔꯤ ꯁꯥꯔ, ꯌꯥꯝ ꯐꯖꯕ ꯏꯁꯩꯅꯤ, ꯈꯟꯕꯤꯔꯝꯗꯨꯅ ꯇꯥꯍꯟꯕꯤꯔꯝꯂꯤꯕ ꯊꯥꯒꯠꯆꯔꯤ꯫ ꯅꯪꯁꯦ ꯊꯋꯥꯏꯅꯤ ꯅꯨꯡꯁꯤꯕ ꯑꯩꯗꯒꯤ꯫ ꯏꯁꯩꯁꯦ ꯇꯥꯔꯨꯔꯒ ꯃꯌꯥꯝ ꯄꯨꯛꯅꯤꯡꯗ ꯀꯅꯥꯕꯨ ꯅꯤꯡꯁꯤꯡꯂꯛꯄ? ꯀꯃꯦꯟꯇ, ꯂꯥꯏꯚ ꯆꯦꯠꯇ ꯂꯩꯕꯤꯔꯤꯕꯁꯤꯡ ꯀꯃꯦꯟ ꯑꯃꯃꯝꯇꯪ ꯊꯝꯕꯤꯔꯛꯅꯕ ꯅꯣꯜꯂꯨꯛꯆꯔꯤ꯫ ꯍꯥꯏꯔꯤꯕ ꯏꯁꯩꯁꯤ ꯎꯔꯨꯔꯒ, ꯏꯁꯩꯁꯤ ꯇꯥꯔꯒ ꯋꯥꯈꯜꯗ ꯂꯥꯛꯄ ꯃꯤꯑꯣꯏ ꯑꯃꯃꯝꯇꯪ ꯀꯅꯥ ꯅꯤꯡꯁꯤꯡꯉꯤ? ꯏꯃꯥ ꯅꯤꯡꯁꯤꯡꯕ꯭ꯔꯥ, ꯕꯕꯥ ꯅꯤꯡꯁꯤꯡꯕ꯭ꯔꯥ, ꯏꯆꯥꯕꯨ ꯅꯤꯡꯁꯤꯡꯕ꯭ꯔꯥ, ꯑꯗꯣꯝꯒꯤ ꯃꯃꯜ ꯌꯥꯝꯂꯕ ꯀꯅꯥꯕꯨ ꯅꯤꯡꯁꯤꯡꯕꯤ ꯍꯥꯏꯕ ꯋꯥꯐꯝꯗꯨ ꯀꯃꯦꯟꯇ ꯑꯃꯨꯛ ꯊꯝꯕꯤꯔꯣ꯫ ꯊꯥꯒꯠꯆꯔꯤ ꯁꯔꯨꯛ ꯌꯥꯕꯤꯔꯤꯕ ꯈꯨꯗꯤꯡꯃꯛ꯫ ꯁꯨꯁꯤꯂꯥ ꯑꯣꯀ꯭ꯔꯝ ꯍꯟꯅ ꯊꯥꯒꯠꯆꯔꯤ꯫ ꯊꯧꯔꯝ ꯁꯔꯨꯛ ꯌꯥꯕꯤꯔꯛꯄ ꯁꯣꯔꯣꯛ ꯍꯥꯏꯕꯝ ꯏꯕꯦꯝꯆꯥ, ꯁꯔꯨꯛ ꯌꯥꯕꯤꯔꯛꯂꯤꯕ ꯈꯨꯗꯤꯡꯃꯛ ꯍꯟꯅ ꯊꯥꯒꯠꯆꯔꯤ꯫ ꯃꯈꯥ ꯇꯥꯊꯔꯛꯄ ꯊꯧꯔꯝ ꯑꯁꯤꯒꯤ ꯀꯣꯂꯔ ꯂꯧꯈꯠꯆꯒꯦ꯫ ꯁꯥꯔ ꯌꯥꯏ ꯍꯥꯏꯅ ꯇꯥꯛꯄꯤꯔꯛꯑꯦ꯫ ꯀꯅꯥ ꯀꯅꯥ ꯅꯤꯡꯁꯤꯡꯕꯒꯦ ꯍꯥꯏꯕꯗꯤ ꯑꯝꯇ ꯈꯨꯝꯅꯔꯛꯇꯦ꯫ ꯇꯧꯕꯇꯕꯨ ꯌꯥꯏꯌꯦꯅꯗꯤ ꯍꯥꯏꯕꯤꯔꯛꯑꯦ꯫ ꯀꯔꯤꯗ ꯌꯥꯔꯤꯅꯣ ꯑꯩ ꯒ꯭ꯌꯥꯟ ꯇꯥꯗꯦ꯫ ꯑꯗ ꯇꯥꯏ꯫ ꯌꯥꯝ ꯅꯨꯡꯁꯤꯕ ꯏꯁꯩꯅꯦ ꯁꯥꯔ꯫ ꯏꯁꯩ ꯑꯣꯏꯅ ꯅꯩꯅ ꯂꯩꯔꯦ꯫ ꯀꯅꯥ ꯅꯤꯡꯁꯤꯡꯉꯤ ꯍꯥꯏꯕꯗꯤ ꯑꯝꯇ ꯈꯨꯝꯅꯔꯛꯇꯦ꯫ ꯃꯊꯪꯒꯤ ꯀꯣꯂꯔ ꯂꯧꯈꯠꯆꯒꯦ꯫ ꯃꯦꯗꯥꯝ ꯑꯔꯨꯅꯤ ꯑꯀꯣꯏꯖꯝꯗꯤ ꯍꯥꯏꯕꯤꯔꯦ, "ꯕꯕꯥ ꯅꯤꯡꯁꯤꯡꯉꯤ, ꯕꯕꯥ ꯃꯤꯁ ꯇꯧꯏ ꯑꯩꯗꯤ" ꯍꯥꯏꯅ ꯍꯥꯏꯕꯤꯔꯦ꯫ ꯃꯊꯪꯒꯤ ꯀꯣꯜ ꯂꯧꯈꯠꯆꯒꯦ꯫ ꯑꯩꯗꯤ ꯀꯅꯥꯝꯐꯥꯎ ꯅꯤꯡꯁꯤꯡꯗꯦ꯫ ꯁꯥꯔ ꯔꯅꯕꯤꯔ ꯋꯥꯡꯈꯦꯝ, ꯁꯥꯔꯒꯤ ꯄꯥꯎꯈꯨꯝꯁꯤꯅ ꯑꯣꯟꯊꯣꯛ ꯑꯣꯟꯊꯣꯛꯄ꯫ ꯏꯃꯥ ꯅꯤꯡꯁꯤꯡꯉꯤ ꯍꯥꯏꯅꯁꯨ ꯍꯥꯏꯕꯤꯔꯦ ꯏꯃꯥ ꯕ꯭ꯔꯦꯁꯣꯔꯤ ꯇꯦꯛꯈꯜꯆꯥꯡꯕꯝ꯫ ꯈꯨꯗꯤꯡꯃꯛ ꯍꯟꯅ ꯊꯥꯒꯠꯆꯔꯤ꯫ ꯃꯊꯪꯒꯤ ꯀꯣꯜ ꯂꯧꯈꯠꯆꯒꯦ꯫ ꯍꯦꯜꯂꯣ꯫ ꯍꯦꯜꯂꯣ꯫ ꯊꯧꯔꯝ ꯑꯁꯤꯗ ꯁꯔꯨꯛ ꯌꯥꯕꯤꯔꯛꯄ ꯃꯦꯗꯥꯝ, ꯃꯤꯡꯒ ꯂꯩꯐꯝꯒ ꯍꯥꯏꯕꯤꯌꯨ꯫ ꯏꯆꯝ ꯈꯨꯅꯧꯗꯒꯤ ꯁꯪꯒꯤꯇꯥ ꯀꯧꯔꯦ, ꯁꯥꯔ꯫ ꯃꯦꯗꯥꯝꯁꯦ ꯉꯔꯥꯡꯁꯨ ꯀꯣꯜ ꯐꯪꯕꯤꯕ꯭ꯔꯣ? ꯀꯩꯕ, ꯁꯥꯔ? ꯃꯦꯗꯥꯝꯁꯦ ꯉꯔꯥꯡꯁꯨ ꯀꯣꯜ ꯐꯪꯕꯤꯕ꯭ꯔꯥ ꯍꯥꯏꯕ? ꯐꯪꯉꯦ꯫ ꯑꯗꯣ ꯍꯟꯗꯛꯇꯤ ꯉꯔꯥꯡꯒ ꯉꯁꯤ ꯈꯛꯇꯅꯤ, ꯉꯍꯥꯟꯈꯩ ꯑꯃꯨꯛ ꯂꯦꯞꯄꯨꯔꯦ ꯁꯥꯔ꯫ ꯊꯥꯒꯠꯆꯔꯤ ꯃꯦꯗꯥꯝ, ꯊꯧꯔꯝ ꯁꯔꯨꯛ ꯌꯥꯕꯤꯔꯛꯄ꯫ ꯇꯧꯕꯇꯕꯨ ꯉꯁꯤꯒꯤꯅ ꯉꯁꯤ ꯑꯣꯏꯈ꯭ꯔꯒꯁꯨ ꯅꯣꯡꯃ ꯅꯤꯅꯤꯗꯪ ꯀꯣꯜ ꯀꯥꯜꯂꯒ ꯇꯧꯕꯤꯌꯨ ꯍꯥꯏꯕ ꯋꯥꯐꯝꯁꯦ ꯊꯝꯖꯒꯦ ꯃꯦꯗꯥꯝ, ꯋꯥꯔꯧꯕꯤꯔꯣꯏ ꯋꯥꯍꯩ ꯑꯁꯤꯒꯤꯗꯃꯛ꯫ ꯉꯁꯤ ꯐꯪꯈ꯭ꯔꯒꯗꯤ ꯅꯣꯡꯃ ꯀꯥꯟꯊꯣꯛꯑꯒ, ꯍꯥꯡꯆꯤꯠ ꯍꯥꯏꯕ ꯇꯥꯔꯦ, ꯍꯥꯏꯗꯤ ꯍꯥꯏꯗꯦ, ꯑꯗꯨꯗ ꯑꯣꯏꯅ ꯀꯣꯜ ꯁꯔꯨꯛ ꯌꯥꯕꯤꯔꯛꯑꯣ꯫ ꯍꯟꯅ ꯍꯟꯅ ꯊꯥꯒꯠꯆꯔꯤ ꯃꯦꯗꯥꯝ꯫ ꯂꯣꯏꯅꯅ ꯉꯁꯤꯒꯤꯗꯤ ꯐꯪꯂꯕꯅꯤꯅ ꯀꯃꯥꯏꯅꯗꯤ ꯀꯛꯊꯠꯂꯨꯅꯤ, ꯈꯨꯗꯣꯡꯆꯥꯕ ꯀꯃꯥꯏ ꯃꯥꯡꯍꯜꯂꯨꯅꯤ, ꯅꯠꯇ꯭ꯔꯣ ꯃꯦꯗꯥꯝ? ꯃꯥꯅꯤ꯫ ꯀꯔꯝꯕ ꯏꯁꯩ ꯇꯥꯕꯤꯒꯅꯤ ꯃꯦꯗꯥꯝ? ꯃꯔꯨꯞꯀꯤ ꯃꯔꯨꯞ ꯐꯤꯂꯝꯒꯤ ꯃꯄꯣꯛ ꯑꯁꯦ ꯋꯥꯍꯜꯂꯤꯗ, ꯑꯗꯨꯒꯤ ꯏꯁꯩꯗꯣ ꯑꯣꯏꯅ ꯇꯥꯖꯒꯦ ꯁꯥꯔ꯫ ꯈꯨꯗꯣꯜ ꯇꯝꯖꯒꯦ ꯈꯟꯕꯤꯔꯛꯂꯤꯕ ꯏꯁꯩ, ꯂꯣꯏꯅꯅ ꯂꯥꯎꯗ ꯁ꯭ꯄꯤꯀꯔ ꯊꯥꯕꯤꯕ꯭ꯔꯣ ꯃꯦꯗꯥꯝ? ꯊꯥꯏꯌꯦ, ꯑꯩꯒꯤ ꯐꯣꯟꯁꯦ ꯑꯗꯨꯅꯅꯦ꯫ ꯇꯥꯕꯤꯅꯤꯡꯕ ꯀꯅꯥ ꯀꯅꯥ ꯍꯥꯞꯄꯤꯒꯅꯤ? ꯇꯥꯕꯤꯅꯤꯡꯕꯁꯦ ꯍꯥꯞꯆꯔꯔꯣꯏꯒꯦ ꯁꯥꯔ, ꯏꯊꯟꯗ ꯇꯥꯔꯒꯦ꯫ ꯍꯩꯃꯥ, ꯃꯊꯟꯗ ꯇꯥꯔꯒꯦ ꯍꯥꯏꯌꯦ, ꯃꯕꯨꯛ ꯐꯠꯇꯕꯖꯥꯠꯅꯤꯅꯦ ꯃꯦꯗꯥꯝꯁꯦ꯫ ꯈꯨꯗꯣꯜ ꯇꯝꯖꯒꯦ ꯈꯟꯕꯤꯔꯛꯂꯤꯕ ꯏꯁꯩ, ꯃꯇꯦꯛ ꯑꯃꯇꯪ ꯉꯥꯡꯊꯣꯛꯄꯤꯕ ꯌꯥꯕ꯭ꯔꯥ ꯏꯁꯩꯁꯦ? ꯊꯥꯒꯠꯆꯔꯤ꯫ ꯌꯥꯝ ꯁꯝꯃꯦ꯫ ꯁꯝꯕꯁꯦ ꯑꯃꯔꯣꯝꯗ ꯌꯥꯝ ꯐꯩ꯫ ꯑꯁ, ꯁꯝꯃꯜꯂꯁꯨ ꯐꯠꯇꯦꯗꯀꯣ꯫ ꯃꯄꯣꯛ ꯑꯁꯦ ꯋꯥꯍꯜꯂꯤꯗ ꯍꯥꯏꯅ ꯁꯩꯍꯧꯔꯤꯕ ꯏꯁꯩꯅꯤ꯫ ꯄꯨꯁꯄꯔꯥꯅꯤꯒꯤ ꯅꯥꯏꯇꯣꯝ ꯈꯣꯟꯖꯦꯜꯗꯒꯤ ꯁꯛꯈꯤꯕ ꯏꯁꯩ, ꯋꯥꯏ.ꯌꯨ. ꯒꯥꯟꯙꯤꯒꯤ, ꯌꯨ ꯒꯥꯟꯙꯤꯒꯤ ꯃꯌꯦꯛꯇ ꯒꯣꯄꯤꯅ ꯁꯩꯔꯥꯡꯂꯤꯕ ꯏꯁꯩꯅꯤ, ꯃꯄꯣꯛ ꯑꯁꯦ ꯋꯥꯍꯜꯂꯤꯗ꯫ ꯃꯈꯥꯗꯤ ꯁꯩꯁꯛꯄꯤꯗꯒꯤ ꯇꯥꯃꯤꯟꯅꯔꯁꯤ꯫ ꯃꯄꯣꯛ ꯑꯁꯦ ꯋꯥꯍꯜꯂꯤꯗ꯫ ꯄꯨꯡꯖꯥꯒꯤ ꯆꯝꯅ ꯊꯥꯡꯂꯨꯕ ꯈꯣꯡꯊꯥꯡꯅ ꯌꯦꯛꯅꯕ ꯑꯣꯏꯍꯜꯂꯤ ꯄꯨꯟꯁꯤꯁꯦ꯫ ꯃꯄꯣꯛ ꯑꯁꯦ ꯋꯥꯍꯜꯂꯤꯗ, ꯅꯨꯡꯁꯤ ꯍꯩꯇꯦꯗ ꯅꯣꯡꯗꯝꯕ ꯅꯪꯁꯦ꯫ ꯅꯨꯡꯁꯤꯕ ꯅꯪꯁꯨ ꯌꯦꯛꯅꯕꯅꯤ ꯈꯪꯂꯨꯗꯕꯅ ꯅꯣꯛꯆꯔꯨꯕꯅꯤ ꯅꯨꯡꯁꯤꯒꯤ ꯃꯤꯅꯣꯛ꯫ ꯅꯨꯡꯁꯤꯕ ꯅꯪꯁꯨ ꯌꯦꯛꯅꯕꯅꯤ ꯈꯪꯂꯨꯗꯕꯅ ꯅꯣꯛꯆꯔꯨꯕꯅꯤ ꯅꯨꯡꯁꯤꯒꯤ ꯃꯤꯅꯣꯛ꯫ ꯈꯜꯂꯨꯔꯒ ꯍꯧꯈꯤꯕ ꯋꯥꯔꯤꯁꯤꯡ ꯍꯦꯟꯅ ꯍꯦꯟꯅ ꯑꯗꯨꯝ ꯃꯝꯁꯤꯜꯂꯛꯂꯦ꯫ ꯄꯨꯛꯅꯤꯡ ꯋꯥꯈꯜꯁꯨ ꯄꯣꯊꯥꯐꯝ ꯈꯪꯗꯅ꯫ ꯃꯄꯣꯛ ꯑꯁꯦ ꯋꯥꯍꯜꯂꯤꯗ, ꯅꯨꯡꯁꯤ ꯍꯩꯇꯦꯗ ꯅꯣꯡꯗꯝꯕ ꯅꯪꯁꯦ꯫ Thank you, ꯊꯥꯒꯠꯆꯔꯤ꯫ ꯃꯦꯗꯥꯝ, ꯌꯥꯝ ꯐꯖꯕ ꯏꯁꯩꯅꯤ ꯈꯟꯕꯤꯔꯛꯇꯨꯅ ꯇꯥꯍꯟꯕꯤꯔꯝꯕ ꯍꯟꯅ ꯍꯟꯅ ꯊꯥꯒꯠꯆꯔꯤ꯫ ꯃꯦꯗꯥꯝ ꯊꯥꯡꯖꯝ ꯑꯟꯖꯅꯥ, ꯃꯄꯣꯛ ꯑꯁꯤ ꯋꯥꯍꯜꯂꯤꯗ꯫ ꯀꯨꯅꯦꯁꯣꯔꯤ ꯔꯥꯖꯀꯨꯃꯥꯔꯤ ꯊꯥꯒꯠꯆꯔꯤ꯫ ꯃꯦꯗꯥꯝ ꯊꯥꯡꯖꯝ ꯑꯟꯖꯅꯥꯒꯤ ꯌꯥꯝ ꯅꯣꯛꯅꯤꯡꯕ ꯀꯃꯦꯟ ꯑꯃꯁꯨ ꯄꯤꯕꯤꯔꯛꯏ꯫ ꯀꯔꯤꯅꯣ ꯍꯥꯏꯕꯗ, ꯀꯅꯥ ꯅꯤꯡꯁꯤꯡꯉꯤ ꯍꯥꯏꯕꯗꯨꯗ, ꯃꯊꯥꯏ ꯊꯥꯏꯅꯒꯤ ꯃꯥꯟꯖꯗꯨ ꯅꯤꯡꯁꯤꯡꯉꯤ꯫ ꯍꯧꯖꯤꯛꯀꯤ ꯃꯥꯟꯖꯗꯨꯅ ꯄꯨꯊꯔꯗꯤ ꯑꯗꯨꯃꯥꯏꯅ ꯍꯥꯏꯔꯨꯅꯨ ꯃꯦꯗꯥꯝ꯫ ꯍꯦꯛ ꯍꯥꯏꯖꯤꯟꯕꯨ꯫ ꯃꯦꯗꯥꯝ ꯁꯦꯟꯖꯝ ꯏꯕꯦꯝꯆꯥ ꯇꯔꯥꯝꯅ ꯑꯣꯛꯆꯔꯤ꯫ ꯅꯤꯡꯊꯧꯖꯝ ꯏꯅꯥꯛ ꯈꯨꯟꯕꯤ, ꯃꯦꯗꯥꯝ ꯑꯔꯨꯅꯤ ꯑꯀꯣꯏꯖꯝ, ꯁꯔ ꯔꯟꯕꯤꯔ ꯋꯥꯡꯈꯦꯝ ꯊꯥꯒꯠꯆꯔꯤ꯫ ꯏꯃꯥ ꯏꯕꯦꯝꯆꯥ ꯅꯤꯡꯊꯧꯖꯝ ꯊꯥꯒꯠꯆꯔꯤ꯫ ꯌꯨꯝꯈꯥꯏꯕꯝ ꯍꯦꯂꯦꯟ, ꯃꯣꯏꯔꯥꯡ ꯈꯨꯅꯧ, ꯃꯦꯗꯥꯝ ꯃꯦꯝꯆꯥ ꯁꯒꯣꯜꯁꯦꯝ ꯊꯥꯒꯠꯆꯔꯤ꯫ ꯃꯦꯗꯥꯝ ꯑꯔꯨꯅꯤ ꯑꯀꯣꯏꯖꯝ, ꯄꯥꯕꯨꯡ ꯖꯌꯟꯇ, ꯂꯣꯡꯖꯝ ꯆꯅꯤꯡꯈꯣꯝꯕꯤ ꯊꯥꯒꯠꯆꯔꯤ꯫ ꯊꯧꯔꯝ ꯁꯔꯨꯛ ꯌꯥꯕꯤꯔꯛꯄ ꯄꯥꯕꯨꯡ ꯖꯌꯟꯇ ꯋꯥꯟꯁ ꯑꯒꯦꯟ ꯈꯨꯗꯤꯡꯃꯛꯄꯨ ꯍꯟꯅ ꯍꯟꯅ ꯊꯥꯒꯠꯆꯔꯤ꯫ ꯃꯇꯝ ꯍꯦꯜꯂꯀꯥꯟꯗ ꯅꯤꯡꯁꯤꯡꯕ ꯐꯠꯇꯦ꯫ ꯅꯤꯡꯁꯤꯡꯕ ꯌꯥꯗꯦ꯫ ꯅꯤꯡꯁꯤꯡꯕꯗꯤ ꯑꯗꯨꯃꯛ ꯌꯥꯏꯗ, ꯀꯔꯤꯁꯨ ꯑꯀꯥꯏꯕ ꯂꯩꯇꯦ꯫ ꯅꯠꯇ꯭ꯔꯅꯦ? ꯅꯤꯡꯁꯤꯡꯕ ꯃꯍꯥꯛ ꯂꯩꯔꯝꯕꯅ ꯑꯀꯥꯎ ꯄꯔꯩ ꯆꯟꯕ ꯃꯍꯥꯛꯁꯨ ꯂꯩꯔꯝꯕꯅꯤ꯫ ꯑꯗꯨꯅ ꯑꯗꯨꯃꯛ ꯅꯤꯡꯁꯤꯡꯕ, ꯊꯧꯗꯣꯛ ꯋꯥꯊꯣꯛꯇ ꯑꯗꯨꯃꯛ ꯅꯤꯡꯁꯤꯡꯕ ꯍꯦꯛ ꯌꯥꯝ ꯃꯥꯟꯅꯕ ꯍꯥꯏꯇꯥꯔꯦꯀꯣ, ꯑꯗꯨꯗꯗꯤ ꯑꯗꯨꯝ ꯅꯤꯡꯁꯤꯡꯉꯛ ꯇꯥꯕꯅꯤ꯫ ꯁꯔ ꯁꯨꯔꯖꯤꯠ, ꯑꯩꯒ ꯃꯤꯡ ꯍꯥꯏꯔꯞ ꯍꯥꯏꯔꯞ ꯃꯥꯟꯅꯕ ꯆꯥꯠꯇ ꯌꯥꯎꯕꯁꯦ ꯃꯤꯠꯁꯦ ꯀꯔꯤ ꯍꯥꯏꯅꯣ? ꯃꯊꯛ ꯃꯈꯥ ꯑꯣꯜꯂꯦ ꯍꯥꯏꯗꯣꯏꯔꯥ? ꯍꯦꯛ ꯍꯥꯏꯖꯤꯟꯕ꯫ ꯒ꯭ꯌꯥꯟ ꯇꯥꯗꯦ, ꯁꯥꯔ꯫ ꯂꯣꯡꯖꯝ ꯆꯅꯤꯡꯈꯣꯝꯕꯤ, ꯈꯨꯃꯨꯖꯝ ꯔꯣꯃꯥ ꯊꯥꯒꯠꯆꯔꯤ, ꯊꯝꯕꯥꯜ ꯇꯣꯡꯕꯤ ꯂꯣꯏꯇꯣꯡꯕꯝ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯂꯤꯕ ꯈꯨꯗꯤꯡꯃꯛ꯫ ꯃꯦꯗꯥꯝ ꯄꯥꯜꯃꯩ ꯄꯥꯜꯃꯩ ꯊꯥꯒꯠꯆꯔꯤ, ꯄꯥꯊꯣꯛꯆꯕꯗ ꯆꯤꯊ ꯅꯥꯟꯊꯕ ꯌꯥꯎꯔꯒꯁꯨ ꯃꯌꯥꯝꯅ ꯋꯥꯔꯧꯕꯤꯔꯣꯏ꯫ ꯑꯃꯁꯨ ꯆꯤꯡꯈꯠꯈꯤꯕꯅ ꯍꯥꯜꯂꯦ, ꯎꯍꯧꯗ꯭ꯔꯦ, ꯐꯖꯅ ꯎꯍꯧꯗ꯭ꯔꯦ, ꯋꯥꯔꯧꯕꯤꯔꯣꯏ꯫ ꯂꯥꯏꯚ ꯆꯦꯠꯇ ꯂꯩꯕꯤꯔꯤꯕ ꯇꯣꯉꯥꯟ ꯇꯣꯉꯥꯟꯕ ꯄ꯭ꯂꯦꯠꯐꯣꯔꯝꯁꯤꯡꯗ ꯁꯔꯨꯛ ꯌꯥꯕꯤꯔꯤꯕ, ꯔꯦꯗꯤꯑꯣꯗ ꯇꯥꯕꯤꯔꯤꯕ ꯈꯨꯗꯤꯡꯃꯛ ꯍꯟꯅ ꯍꯟꯅ ꯊꯥꯒꯠꯆꯔꯤ꯫ ꯃꯦꯗꯥꯝ ꯁꯨꯟꯗꯔꯤ ꯃꯥꯏꯕꯝ ꯊꯥꯒꯠꯆꯔꯤ, ꯒꯨꯅꯦꯁꯣꯔꯤ ꯔꯥꯖꯀꯨꯃꯥꯔꯤ, ꯄꯥꯕꯨꯡ ꯖꯌꯟꯇ ꯍꯟꯅ ꯍꯟꯅ ꯊꯥꯒꯠꯆꯔꯤ, ꯁꯔꯨꯛ ꯌꯥꯕꯤꯔꯛꯂꯤꯕ ꯈꯨꯗꯤꯡꯃꯛ꯫ ꯂꯣꯏꯅꯅ ꯐꯦꯁꯕꯨꯛ ꯂꯥꯏꯚ ꯆꯦꯠꯇ ꯂꯩꯕꯤꯔꯤꯕ ꯁꯔ ꯂꯥꯏꯁ꯭ꯔꯝ ꯇꯈꯤꯡ, ꯉꯁꯤꯗꯤ ꯏꯆꯤꯛ ꯆꯤꯛ ꯎꯟ ꯋꯥꯏꯃꯨꯛ ꯆꯤꯛꯑꯦ ꯉꯁꯤ ꯐꯦꯁꯕꯨꯛꯁꯦ ꯀꯩꯗꯧꯔꯕꯖꯥꯠꯅꯣ? ꯆꯟꯆꯟ ꯅꯤꯡꯊꯧꯖꯥ ꯌꯥꯝ ꯁꯥꯎꯈ꯭ꯔꯕ꯭ꯔꯥ ꯀꯩꯅꯣ, ꯂꯥꯏꯚ ꯆꯦꯠꯇ ꯂꯩꯔꯤ ꯃꯌꯥꯝꯁꯦ ꯃꯣꯏꯒꯤ ꯃꯤꯡꯁꯦ ꯄꯥꯊꯣꯛꯄ ꯏꯋꯥꯠ ꯋꯥꯠꯂꯦꯅ ꯄꯨꯂꯞ ꯍꯧꯅꯔꯒ ꯁꯥꯎꯈ꯭ꯔꯕ ꯖꯥꯠꯂꯥ? ꯃꯦꯗꯥꯝ ꯄ꯭ꯔꯣꯃꯤꯂꯥ ꯊꯥꯡꯖꯝ ꯏꯁꯩ ꯑꯃ ꯈꯟꯕꯤꯔꯦ꯫ ꯁꯔ ꯁꯨꯔꯖꯤꯠ, ꯏꯁꯩ ꯑꯃꯇ ꯁꯛꯄꯤꯔꯛꯎ, ꯂꯝ ꯌꯧꯅ ꯐꯖꯔꯦ ꯍꯥꯏꯕ ꯏꯁꯩꯗꯣ ꯁꯛꯄꯤꯔꯛꯎ ꯁꯔ꯫ ꯇꯥꯗꯕ ꯀꯨꯏꯔꯦ, ꯀꯨꯏꯔꯦ ꯇꯥꯗꯕ꯫ ꯁꯔ ꯂꯥꯏꯁ꯭ꯔꯝ ꯇꯈꯦꯡ, ꯊꯥꯒꯠꯆꯔꯤ꯫ ꯁꯔ ꯁꯨꯔꯖꯤꯠ, ꯃꯤꯌꯥꯝꯅ ꯊꯕꯛ ꯊꯧꯔꯝ ꯈꯨꯗꯤꯡꯃꯛꯇ ꯑꯆꯝꯕ ꯌꯥꯝ ꯄꯥꯝꯅꯩ, ꯑꯗꯨꯕꯨ ꯃꯤꯑꯣꯏꯕꯅ ꯑꯁꯝꯕ ꯄꯥꯝꯗꯕ ꯑꯃꯈꯛꯇꯤ ꯂꯩꯀꯣ, ꯃꯗꯨꯗꯤ ꯃꯤꯑꯣꯏꯕꯒꯤ ꯇꯁꯦꯡꯅꯃꯛ ꯑꯆꯨꯝꯕꯅꯤ꯫ ꯑꯁꯝꯕ, ꯁꯣꯔꯠꯀꯠꯁꯤ ꯌꯥꯝ ꯄꯥꯝꯃꯤ꯫ ꯇꯧꯕꯇꯕꯨ ꯑꯩꯅꯁꯨ ꯍꯥꯏꯖꯈꯤꯕꯗꯨꯅꯤ, ꯁꯣꯔꯠꯀꯠꯁꯤ ꯌꯥꯝ ꯄꯥꯝꯃꯜꯂꯒꯁꯨ ꯐꯠꯇꯦ ꯍꯥꯏꯕ ꯋꯥꯐꯝꯁꯤꯅꯤ ꯑꯩꯅ ꯍꯥꯏꯖꯅꯤꯡꯂꯤꯕ ꯋꯥꯐꯝ꯫ ꯀꯅꯥ ꯈꯪꯅꯤ, ꯁꯣꯔꯠꯀꯠ ꯌꯥꯝ ꯄꯥꯝꯃꯦꯅ ꯄꯨꯟꯁꯤꯗꯨꯁꯨ ꯁꯣꯔꯠꯀꯠꯇ ꯂꯣꯏꯁꯤꯟꯈ꯭ꯔꯗꯤ ꯐꯔꯛ ꯇꯥꯔꯣꯏꯗ꯭ꯔꯥ? ꯑꯗꯨꯅ ꯀꯩꯅꯣꯝꯅꯤ꯫ ꯃꯦꯗꯥꯝ ꯄ꯭ꯔꯣꯃꯤꯂꯥ ꯑꯍꯩꯕꯝ, ꯃꯊꯥꯏ ꯊꯥꯏꯅꯒꯤ ꯖꯦꯠꯇꯣ ꯃꯥꯜꯂꯦ ꯁꯝꯗ ꯑꯃꯨꯛ ꯅꯩꯅꯕꯤꯔꯛꯑꯕ ꯃꯌꯥꯝ꯫ ꯃꯌꯥꯝꯅ ꯅꯩꯅꯈꯤꯕꯁꯤꯅ ꯑꯩ ꯀꯔꯤ ꯑꯣꯏꯌꯨ ꯍꯥꯏꯕꯅꯣ? ꯃꯦꯗꯥꯝ ꯄ꯭ꯔꯣꯃꯤꯂꯥ ꯑꯍꯩꯕꯝ, ꯍꯟꯅ ꯍꯟꯅ ꯊꯥꯒꯠꯆꯔꯤ꯫ ꯃꯊꯪꯒꯤ ꯊꯧꯔꯝ ꯑꯁꯤꯒꯤ ꯀꯣꯂꯔ ꯑꯃꯨꯛ ꯂꯧꯈꯠꯆꯒꯦ꯫ ꯀꯣꯂꯔ ꯑꯅꯤꯗꯪ ꯂꯧꯈꯠꯆꯔꯒ ꯊꯧꯔꯝ ꯑꯁꯤꯁꯨ ꯇꯦꯟꯁꯤꯟꯖꯒꯦ꯫ ꯂꯧꯈꯠꯆꯔꯤ꯫ Hello. Hello, good evening, sir. Good evening, ꯇꯔꯥꯝꯅ ꯑꯣꯛꯆꯔꯤ madam. Call ꯇꯧꯕꯤꯔꯛꯄ ꯏꯁꯥꯒꯤ ꯃꯤꯡꯒ ꯂꯩꯐꯝꯒ ꯍꯥꯏꯕꯤꯌꯨ꯫ ꯁꯥꯔ, ꯑꯩ ꯍꯩꯉꯥꯡꯗꯒꯤ ꯊꯕꯥ ꯊꯣꯛꯆꯣꯝ ꯀꯧꯋꯦ, ꯁꯥꯔ꯫ Thank you. ꯊꯧꯔꯝ ꯑꯁꯤꯗ ꯁꯔꯨꯛ ꯌꯥꯕꯤꯔꯛꯄ ꯃꯦꯗꯥꯝꯕꯨ ꯇꯔꯥꯝꯅ ꯑꯣꯛꯆꯔꯤ꯫ ꯂꯥꯟꯊꯣꯛꯆꯔꯤꯕ ꯂꯥꯏꯚ ꯐꯣꯟ ꯏꯟ ꯄ꯭ꯔꯣꯒ꯭ꯔꯥꯝ ꯊꯧꯔꯝ ꯑꯁꯤꯗ ꯀꯔꯝꯕ ꯏꯁꯩ ꯇꯥꯕꯤꯒꯅꯤ? ꯁꯥꯔ, ꯐꯤꯂꯝ ꯏꯁꯩ ꯑꯣꯏꯅ ꯇꯥꯖꯒꯦ꯫ ꯅꯪꯅ ꯃꯃꯥ ꯑꯣꯏꯕꯤ ꯐꯤꯂꯝꯗꯒꯤꯅꯦ, ꯄꯨꯁꯄꯥꯏꯅ ꯁꯛꯄ "ꯊꯃꯣꯏꯗꯤ ꯄꯤꯈꯤꯔꯣꯏ, ꯃꯥꯏꯊꯣꯡꯗ ꯉꯥꯎꯖꯧ" ꯍꯥꯏꯕ ꯏꯁꯩꯗꯣ ꯑꯣꯏꯅ ꯇꯥꯒꯦ꯫ ꯀꯩꯅꯣꯅꯦꯍꯦ? ꯊꯃꯣꯏꯗꯤ ꯄꯤꯈꯤꯔꯣꯏ, ꯃꯥꯏꯊꯣꯡꯗ ꯉꯥꯎꯖꯧ ꯍꯥꯏꯁꯦ꯫ ꯑꯗꯨꯃꯥꯏꯅ ꯍꯥꯏꯕ ꯅꯠꯇ꯭ꯔꯣ? ꯈꯪꯗꯦ꯫ ꯑꯗꯨꯝ ꯑꯃ ꯍꯦꯛꯇ ꯑꯣꯏꯖꯔꯝꯖꯅꯤ꯫ ꯏꯁꯩ ꯁꯨꯔꯕꯨ ꯆꯨꯝꯃꯗꯤ ꯌꯥꯔꯦ ꯑꯗꯨꯅꯤ꯫ ꯂꯩꯅꯝꯗꯤ ꯍꯨꯈꯤꯅꯨ, ꯃꯥꯏꯊꯣꯡꯗ ꯉꯥꯎꯖꯍꯧ꯫ ꯊꯃꯣꯏꯗꯤ ꯄꯤꯈꯤꯔꯣꯏ꯫ ꯃꯇꯝ ꯈꯔ ꯆꯥꯛꯍꯟꯈꯤꯅꯤ ꯁꯤꯅꯤ ꯍꯥꯏꯔꯤꯁꯦ ꯏꯁꯩꯁꯤꯅ꯫ ꯑꯍꯨꯝꯗꯣ ꯃꯌꯦꯛꯇꯤ ꯆꯞ ꯃꯥꯟꯅꯔꯒ ꯑꯣꯟꯅꯔꯦ ꯃꯊꯪ ꯃꯊꯪ꯫ ꯊꯥꯒꯠꯆꯔꯤ ꯃꯦꯗꯥꯝ, ꯌꯥꯝ ꯐꯖꯕ ꯏꯁꯩꯅꯤ꯫ ꯈꯟꯕꯤꯔꯛꯂꯤꯕ ꯏꯁꯩ ꯈꯨꯗꯣꯜ ꯇꯝꯖꯒꯦ꯫ ꯂꯣꯏꯅꯅ ꯇꯥꯕꯤꯅꯤꯡꯕ ꯀꯅꯥ ꯀꯅꯥ ꯍꯥꯞꯄꯤꯒꯅꯤ ꯏꯁꯩꯁꯦ? ꯇꯥꯕꯤꯅꯤꯡꯕꯒ ꯏꯁꯩ ꯑꯣꯟꯅꯈꯤꯕꯗꯒꯤ ꯂꯣꯏ ꯀꯥꯎꯈ꯭ꯔꯦ, ꯁꯛꯀꯗꯕ ꯏꯃꯥꯟꯅꯕꯤ꯫ ꯃꯤ ꯃꯃꯤꯡꯒ ꯕ꯭ꯂꯔ ꯆꯠꯂꯤ꯫ ꯊꯧꯕꯥꯜ ꯈꯦꯇꯤ ꯂꯩꯀꯥꯏꯗꯒꯤ ꯋꯥꯏꯈꯣꯡ ꯏꯕꯦꯝꯃ, ꯑꯇꯣꯞꯄ ꯆꯤꯡꯗꯒꯤ ꯕꯤꯅꯥ, ꯑꯗꯒꯤ ꯊꯧꯕꯥꯜ ꯈꯦꯇꯤ ꯂꯩꯀꯥꯏꯗꯒꯤ ꯔꯤꯁꯤ ꯈꯨꯃꯟ, ꯊꯣꯡꯉꯣꯝꯕ ꯅꯤꯡꯊꯧꯖꯝ, ꯀꯋꯥꯗꯒꯤ ꯇꯥꯃꯣ ꯕꯤꯔꯆꯟꯗ, ꯏꯆꯦ ꯅꯤꯉꯣꯜ ꯂꯩꯃ, ꯋꯥꯡꯖꯤꯡꯗꯒꯤ ꯏꯇꯥ ꯃꯦꯝꯆꯥ ꯁꯒꯣꯜꯁꯦꯝ, ꯑꯗꯒꯤ ꯈꯣꯡꯖꯣꯝ ꯁꯥꯐꯝꯗꯒꯤ ꯁꯝꯔꯦꯟꯗ ꯍꯩꯀꯨꯖꯝ꯫ ꯑꯩꯈꯣꯏ ꯃꯌꯥꯝꯁꯦ ꯄꯨꯂꯞ ꯇꯥꯃꯤꯟꯅꯖꯔꯒꯦ꯫ ꯑꯩꯁꯦ ꯏꯁꯩ ꯑꯣꯟꯅꯈꯤꯕꯗꯤ ꯀꯩꯅꯣꯝ ꯇꯧꯔꯦ꯫ ꯏꯀꯥꯏꯔꯤꯅꯤ ꯈꯪꯗꯦ, ꯀꯩꯅꯣꯝ ꯇꯧꯈ꯭ꯔꯦ꯫ Thank you. ꯍꯟꯅ ꯊꯥꯒꯠꯆꯔꯤ ꯃꯦꯗꯥꯝ, ꯌꯥꯝ ꯐꯖꯕ ꯏꯁꯩꯅꯤ ꯈꯟꯕꯤꯔꯛꯂꯤꯕ ꯏꯁꯩꯁꯤꯁꯨ꯫ ꯃꯌꯥꯝ ꯄꯨꯟꯅ ꯇꯥꯃꯤꯟꯅꯁꯤ꯫ ꯌꯥꯝ ꯄꯨꯝꯅꯃꯛꯀ ꯇꯥꯃꯤꯟꯅꯖꯒꯦ ꯁꯥꯔ, ꯊꯥꯒꯠꯆꯔꯤ꯫ Thank you. ꯊꯥꯒꯠꯆꯔꯤ ꯃꯦꯗꯥꯝꯕꯨꯁꯨ꯫ ꯊꯧꯔꯝ ꯑꯁꯤꯒꯤ ꯂꯥꯁ ꯕꯠ ꯋꯥꯟ ꯈꯟꯕꯤꯔꯛꯂꯤꯕ ꯏꯁꯩ, ꯌꯥꯝ ꯐꯖꯕ ꯏꯁꯩ ꯍꯥꯏꯇꯥꯔꯦ, ꯂꯩꯅꯝꯗꯤ ꯍꯨꯈꯤꯅꯤ, ꯍꯨꯈꯤꯅꯨ ꯍꯥꯏꯕꯅꯤ, ꯃꯥꯏꯊꯣꯡꯗ ꯉꯥꯎꯖꯍꯧ꯫ ꯄꯨꯁꯄꯔꯥꯅꯤꯒꯤ ꯅꯥꯏꯇꯣꯝ ꯈꯣꯟꯖꯦꯜꯗꯒꯤ ꯁꯛꯈꯤꯕ ꯏꯁꯩ꯫ ꯃꯤꯁ ꯀꯣꯜ ꯑꯃꯨꯛ ꯄꯤꯁꯟꯕꯤꯔꯛꯑꯝꯃꯤ ꯇꯧꯔꯤꯕꯁꯤ꯫ ꯔꯣꯃꯤ ꯃꯩꯇꯩꯒꯤ ꯃꯌꯦꯛꯇ ꯇꯣꯝꯕ ꯊꯥꯡꯖꯝꯅ ꯁꯩꯔꯥꯡꯂꯤꯕ ꯏꯁꯩꯅꯤ꯫ ꯇꯥꯃꯤꯟꯅꯁꯤ, ꯈꯨꯗꯣꯜ ꯇꯝꯖꯔꯤ꯫ ꯑꯩ ꯆꯠꯂꯦ꯫ ꯏꯆꯦ ꯊꯣꯏꯕꯤ, ꯅꯪ ꯇꯥꯡ 23ꯗ ꯀꯣꯏꯕ ꯁꯣꯏꯗ꯭ꯔꯕꯅꯤꯀꯣ꯫ ꯑꯦ, ꯑꯉꯥꯡ, ꯅꯪ ꯋꯥ ꯋꯥ ꯂꯥꯎꯅꯨ, ꯑꯩ ꯀꯣꯏꯅꯕꯒ ꯉꯝꯃꯣꯏꯀꯣ꯫ ꯀꯣꯏꯁꯨ ꯀꯣꯏꯅꯔꯣꯏꯗꯕꯗ꯫ ꯂꯩꯅꯝꯗꯤ ꯍꯨꯈꯤꯅꯨ, ꯃꯥꯏꯊꯣꯡꯗ ꯉꯥꯎꯖꯍꯧ, ꯊꯃꯣꯏꯗꯤ ꯍꯨꯈꯤꯅꯨ, ꯃꯤꯅꯨꯛꯇ ꯆꯥꯛꯆꯍꯧ꯫ ꯂꯩꯅꯝꯗꯤ ꯍꯨꯈꯤꯅꯨ, ꯃꯥꯏꯊꯣꯡꯗ ꯉꯥꯎꯖꯍꯧ, ꯊꯃꯣꯏꯗꯤ ꯍꯨꯈꯤꯅꯨ, ꯃꯤꯅꯨꯛꯇ ꯆꯥꯛꯆꯍꯧ꯫ ꯄꯤꯈꯤꯔꯣꯏ꯫ ꯋꯥꯔꯤꯅꯔꯒ ꯄꯦꯟꯖꯔꯤꯕꯤ ꯂꯩꯔꯥꯡꯅꯤ, ꯅꯨꯡꯁꯤ ꯋꯥꯔꯤꯅꯔꯒ ꯄꯦꯟꯖꯔꯤꯕꯤ ꯂꯩꯔꯥꯡꯅꯤ, ꯄꯤꯈꯤꯔꯣꯏ ꯊꯃꯣꯏꯁꯤ ꯀꯅꯥꯗ, ꯄꯤꯈꯤꯔꯣꯏ ꯊꯃꯣꯏꯁꯤ ꯀꯅꯥꯗ꯫ ꯂꯩꯅꯝꯗꯤ ꯍꯨꯈꯤꯅꯨ, ꯃꯥꯏꯊꯣꯡꯗ ꯉꯥꯎꯖꯍꯧ, ꯊꯃꯣꯏꯗꯤ ꯍꯨꯈꯤꯅꯨ, ꯃꯤꯅꯨꯛꯇ ꯆꯥꯛꯆꯍꯧ꯫ ꯂꯩꯅꯝꯗꯤ ꯍꯨꯈꯤꯅꯨ, ꯃꯥꯏꯊꯣꯡꯗ ꯉꯥꯎꯖꯍꯧ, ꯊꯃꯣꯏꯗꯤ ꯍꯨꯈꯤꯅꯨ, ꯃꯤꯅꯨꯛꯇ ꯆꯥꯛꯆꯍꯧ꯫ ꯄꯤꯈꯤꯔꯣꯏ ꯊꯃꯣꯏꯁꯤ ꯀꯅꯥꯗ, ꯄꯤꯈꯤꯔꯣꯏ ꯊꯃꯣꯏꯁꯤ ꯀꯅꯥꯗ, ꯄꯤꯈꯤꯔꯣꯏ ꯊꯃꯣꯏꯁꯤ ꯀꯅꯥꯗ꯫ ꯂꯩꯅꯝꯗꯤ ꯍꯨꯈꯤꯅꯨ, ꯃꯥꯏꯊꯣꯡꯕꯨ ꯎꯔꯒ ꯆꯥꯛꯆꯍꯧ, ꯊꯃꯣꯏꯗꯤ ꯄꯤꯈꯤꯔꯣꯏ꯫ ꯏꯁꯩ ꯃꯌꯦꯛꯁꯦ ꯀꯩꯅꯣꯝꯅꯤ, ꯍꯟꯅ ꯍꯟꯅ ꯊꯥꯒꯠꯆꯔꯤ꯫ ꯈꯣꯏꯔꯥꯡ ꯈꯣꯏꯁꯥꯎꯍꯟꯕꯒꯤ ꯋꯥꯔꯤꯅꯤ꯫ ꯁꯔꯨꯛ ꯌꯥꯕꯤꯔꯛꯂꯤꯕ ꯈꯨꯗꯤꯡꯃꯛꯄꯨ ꯍꯟꯅ ꯍꯟꯅ ꯊꯥꯒꯠꯆꯔꯤ꯫ ꯏꯁꯩ ꯌꯥꯝꯅ ꯐꯖꯩ ꯍꯥꯏꯅ ꯍꯥꯏꯕꯤꯔꯛꯂꯤꯕ ꯈꯨꯗꯤꯡꯃꯛ ꯍꯟꯅ ꯍꯟꯅ ꯊꯥꯒꯠꯆꯔꯤ꯫ ꯏꯃꯥ ꯕꯤꯃꯣꯂꯥ ꯀꯣꯟꯁꯝ ꯊꯥꯒꯠꯆꯔꯤ, ꯏꯃꯥ ꯂꯂꯤꯇꯥ ꯌꯦꯡꯈꯣꯝ ꯊꯥꯒꯠꯆꯔꯤ꯫ ꯏꯁꯩ ꯑꯃ ꯁꯛꯄꯤꯔꯝꯃꯨ ꯍꯥꯏꯅ ꯍꯥꯏꯕꯤꯔꯦ ꯁꯥꯔ ꯅꯤꯡꯊꯧꯖꯝ ꯊꯣꯏꯕꯅ꯫ ꯉꯁꯤꯗꯤ ꯏꯃꯥ ꯏꯕꯦꯜꯁꯤꯡ ꯂꯩꯔꯤꯕ ꯃꯌꯥꯝꯗ ꯀꯠꯊꯣꯛꯆꯕ ꯏꯁꯩ ꯑꯃꯇꯪ ꯂꯣꯏꯁꯤꯜꯂꯛꯄꯗ ꯈꯨꯗꯣꯜ ꯇꯝꯖꯒꯦ꯫ ꯏꯃꯥ ꯏꯕꯦꯝꯆꯥ ꯅꯤꯡꯊꯧꯖꯝ ꯊꯥꯒꯠꯆꯔꯤ, ꯅꯤꯇꯨ ꯂꯥꯏ ꯊꯥꯒꯠꯆꯔꯤ, ꯏꯃꯥ ꯀꯨꯟꯖꯦꯁꯣꯔꯤ ꯑꯣꯏꯅꯥꯝ ꯊꯥꯒꯠꯆꯔꯤ, ꯃꯦꯗꯥꯝ ꯁꯨꯁꯤꯂꯥ ꯑꯣꯀ꯭ꯔꯝ, ꯃꯦꯗꯥꯝ ꯁꯨꯟꯗꯔꯤ ꯃꯥꯏꯕꯝ ꯍꯟꯅ ꯊꯥꯒꯠꯆꯔꯤ, ꯃꯦꯗꯥꯝ ꯃꯦꯝꯆꯥ ꯁꯒꯣꯜꯁꯦꯝ, ꯏꯃꯥ ꯏꯕꯦꯝꯆꯥ ꯅꯤꯡꯊꯧꯖꯝ, ꯃꯦꯗꯥꯝ ꯑꯔꯨꯅꯤ ꯑꯀꯣꯏꯖꯝ ꯈꯨꯗꯤꯡꯃꯛꯄꯨ ꯍꯟꯅ ꯊꯥꯒꯠꯆꯔꯤ꯫ ꯁꯥꯟꯇꯤ ꯂꯥꯏꯁ꯭ꯔꯝ ꯃꯦꯗꯥꯝꯕꯨꯁꯨ ꯇꯔꯥꯝꯅ ꯑꯣꯛꯆꯔꯤ꯫ ꯊꯧꯔꯝꯁꯤꯗ ꯁꯔꯨꯛ ꯌꯥꯕꯤꯔꯛꯄ ꯁꯥꯔ ꯑꯟꯖꯟ, ꯃꯦꯗꯥꯝ ꯁꯨꯁꯤꯂꯥ ꯑꯣꯀ꯭ꯔꯝ ꯊꯥꯒꯠꯆꯔꯤ, ꯃꯦꯗꯥꯝ ꯊꯥꯡꯖꯝ ꯃꯟꯖꯅꯥ, ꯁꯔꯨꯛ ꯌꯥꯕꯤꯔꯛꯂꯤꯕ ꯈꯨꯗꯤꯡꯃꯛ ꯊꯥꯒꯠꯆꯔꯤ꯫ ꯏꯃꯥ ꯂꯂꯤꯇꯥ ꯌꯦꯡꯈꯣꯝ, ꯃꯦꯗꯥꯝ ꯁꯨꯟꯗꯔꯤ, ꯋꯥꯟꯁ ꯑꯒꯦꯟ ꯊꯥꯒꯠꯆꯔꯤ ꯁꯔꯨꯛ ꯌꯥꯕꯤꯔꯛꯄ꯫ ꯁꯔ ꯈꯣꯏꯔꯣꯝ ꯔꯣꯕꯤꯟꯗ꯭ꯔꯣ ꯇꯔꯥꯝꯅ ꯑꯣꯛꯆꯔꯤ꯫ ꯊꯧꯔꯝ ꯁꯔꯨꯛ ꯌꯥꯕꯤꯔꯛꯄ ꯌꯨꯝꯈꯥꯏꯕꯝ ꯍꯦꯂꯦꯟ ꯃꯣꯏꯔꯥꯡ ꯈꯨꯅꯧ ꯊꯥꯒꯠꯆꯔꯤ꯫ ꯑꯅꯨꯔꯥꯙꯥ ꯃꯉꯥꯡ ꯊꯥꯒꯠꯆꯔꯤ꯫ ꯊꯧꯔꯝꯁꯤꯗ ꯁꯔꯨꯛ ꯌꯥꯕꯤꯔꯛꯄ ꯃꯦꯗꯥꯝ ꯃꯦꯝꯆꯥ ꯋꯟꯁ ꯑꯦꯒꯦꯟ ꯁꯔꯨꯛ ꯌꯥꯕꯤꯔꯛꯂꯤꯕ ꯈꯨꯗꯤꯡꯃꯛ ꯍꯟꯅ ꯍꯟꯅ ꯊꯥꯒꯠꯆꯔꯤ꯫ ꯔꯤꯅꯥ ꯍꯤꯗꯥꯝ ꯊꯥꯒꯠꯆꯔꯤ꯫ ꯊꯧꯔꯝꯁꯤꯗ ꯁꯔꯨꯛ ꯌꯥꯕꯤꯔꯛꯄ ꯃꯦꯗꯥꯝꯕꯨꯁꯨ ꯇꯔꯥꯝꯅ ꯑꯣꯛꯆꯔꯤ꯫ ꯂꯣꯏꯅꯅ ꯐꯦꯁꯕꯨꯛ ꯂꯥꯏꯚ ꯁ꯭ꯇ꯭ꯔꯤꯃꯤꯡꯗ ꯂꯩꯕꯤꯔꯤꯕ ꯃꯦꯗꯥꯝ ꯍꯦꯃꯟꯇ ꯕꯕꯤꯇꯥ, ꯁꯔ ꯔꯣꯕꯤꯟ ꯃꯩꯇꯩ ꯈꯨꯃꯨꯖꯝ, ꯁꯔꯒꯤ ꯃꯨꯠꯁꯤ, ꯃꯨꯠꯀꯤ ꯋꯥꯔꯤ ꯂꯩꯇꯦ꯫ ꯃꯦꯗꯥꯝ ꯍꯦꯃꯟꯇ ꯕꯕꯤꯇꯥ ꯍꯟꯅ ꯍꯟꯅ ꯊꯥꯒꯠꯆꯔꯤ꯫ ꯁꯔ ꯔꯣꯕꯤꯟ ꯃꯩꯇꯩ ꯈꯨꯃꯨꯖꯝ ꯊꯥꯒꯠꯆꯔꯤ꯫ ꯔꯣꯁꯅꯤ ꯀꯣꯏꯖꯝ, ꯆꯟꯆꯟ ꯅꯤꯡꯊꯧꯖꯥ ꯊꯥꯒꯠꯆꯔꯤ꯫ ꯁꯔꯨꯛ ꯌꯥꯕꯤꯔꯛꯄ ꯈꯨꯗꯤꯡꯃꯛ꯫ ꯁꯔ ꯂꯥꯏꯁ꯭ꯔꯝ ꯇꯈꯦꯡ ꯊꯥꯒꯠꯆꯔꯤ꯫ ꯃꯦꯗꯥꯝ ꯄ꯭ꯔꯣꯃꯤꯂꯥ ꯊꯥꯡꯖꯝ, ꯏꯁꯩ ꯑꯃ ꯁꯛꯄꯤꯔꯛꯎ ꯍꯥꯏꯅ ꯇꯥꯛꯄꯤꯔꯛꯏ꯫ ꯇꯧꯕꯇꯕꯨ ꯏꯁꯩ ꯑꯃ ꯑꯣꯏꯅ ꯈꯨꯗꯣꯜ ꯇꯝꯖꯒꯦ꯫ ꯉꯁꯤꯒꯤ ꯑꯣꯏꯅꯗꯤ ꯃꯇꯦꯛ ꯑꯃ ꯈꯨꯗꯣꯜ ꯇꯝꯖꯔꯝꯒꯦ ꯈꯟꯕꯤꯔꯛꯄ ꯏꯁꯩ꯫ ꯁꯗꯥꯅꯟꯗ ꯑꯃꯗꯤ ꯔꯣꯁꯤꯕꯤꯅꯥ ꯑꯅꯤꯒꯤ ꯏꯁꯩꯅꯤ ꯈꯟꯕꯤꯔꯛꯂꯤꯕ ꯏꯁꯩ꯫ ꯃꯇꯦꯛ ꯑꯃꯇꯪ ꯈꯨꯗꯣꯜ ꯇꯝꯖꯒꯦ꯫ ꯂꯝ ꯌꯧꯅ ꯐꯖꯔꯦ, ꯄꯨꯔꯅꯤꯃꯥ ꯊꯥꯖꯁꯨ ꯏꯀꯥꯏꯔꯅꯤ, ꯀꯔꯤꯒꯤ ꯑꯃꯨꯛꯁꯨ ꯈꯨꯝꯖꯤꯜꯂꯤꯕ ꯀꯣꯏꯗꯥꯅꯕꯤ ꯃꯥꯏꯊꯣꯡꯗꯣ ꯁꯝꯂꯥꯡꯅ ꯂꯝꯍꯦꯟꯕ ꯅꯪꯒꯤ ꯅꯇꯧꯗ ꯃꯥꯂꯪꯕ ꯃꯥꯅ ꯀꯜꯂꯛꯇꯨꯅ ꯃꯥꯏꯊꯣꯡꯗ ꯆꯤꯔꯣꯜ ꯇꯧꯔꯒ ꯈꯨꯝꯖꯤꯟꯕ ꯑꯣꯏꯔꯤꯅꯤ ꯁꯝꯂꯥꯡꯅ꯫ ꯅꯣꯡꯃ ꯃꯇꯥꯡ ꯆꯥꯕꯗ ꯃꯄꯨꯡ ꯐꯥꯅ ꯁꯛꯆꯒꯦ꯫ ꯉꯁꯤꯒꯤꯗꯤ ꯊꯧꯔꯝ ꯑꯁꯤꯒꯤ ꯑꯔꯣꯏꯕ ꯀꯣꯜ ꯂꯧꯈꯠꯆꯒꯦ꯫ ꯁꯔꯨꯛ ꯌꯥꯃꯤꯟꯅꯁꯤ꯫ ꯀꯔꯝꯕ ꯏꯁꯩꯅ ꯊꯧꯔꯝ ꯑꯁꯤꯒꯤ ꯋꯥꯔꯣꯏꯁꯤꯟ ꯄꯤꯔꯛꯄ ꯃꯌꯥꯝ ꯄꯨꯟꯅ ꯌꯦꯡꯃꯤꯟꯅꯁꯤ꯫ ꯂꯧꯈꯠꯆꯔꯤ꯫ Hello. Hello, good evening, sir. ꯇꯔꯥꯝꯅ ꯑꯣꯛꯆꯔꯤ, ꯁꯔ꯫ ꯉꯁꯤꯒꯤ ꯊꯧꯔꯝ ꯁꯔꯨꯛ ꯌꯥꯕꯤꯔꯛꯄ ꯃꯌꯥꯝꯗ ꯃꯤꯡꯒ ꯂꯩꯐꯝꯒ ꯍꯥꯏꯕꯤꯌꯨ꯫ ꯑꯩ ꯂꯩꯔꯣꯡꯊꯦꯝ ꯄꯤꯇ꯭ꯔꯥꯗꯒꯤ ꯃꯟ ꯀꯧꯖꯩ, ꯁꯥꯔ꯫ Thank you, ꯁꯥꯔ꯫ ꯉꯁꯤꯒꯤ ꯊꯧꯔꯝ ꯁꯔꯨꯛ ꯌꯥꯕꯤꯔꯛꯄ꯫ ꯂꯥꯟꯊꯣꯛꯆꯔꯤꯕ ꯁꯥꯔ, ꯉꯁꯤꯒꯤ ꯂꯥꯏꯚ ꯐꯣꯟ ꯏꯟ ꯄ꯭ꯔꯣꯒ꯭ꯔꯥꯝ ꯀꯔꯝꯕ ꯏꯁꯩ ꯇꯥꯕꯤꯒꯅꯤ, ꯁꯥꯔ? ꯑꯣꯖꯥ ꯕꯤ ꯀꯨꯟꯖꯕꯤꯍꯥꯔꯤꯒꯤ ꯏꯟꯊꯣꯛꯄꯤꯔꯝꯂꯦ ꯊꯃꯣꯏ ꯄꯥꯟꯗꯕꯤ ꯅꯪꯅ ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ ꯍꯥꯏꯕꯗꯣ ꯇꯥꯖꯒꯦ꯫ ꯑꯣ ꯅꯣ, ꯏꯁꯩꯁꯤ ꯑꯔꯣꯏꯕ ꯏꯁꯩꯁꯤꯗ ꯅꯠꯇ꯭ꯔꯗꯤ, ꯂꯥꯁ ꯀꯣꯂꯔꯁꯤꯗ ꯅꯠꯇ꯭ꯔꯗꯤ ꯊꯃꯣꯏꯁꯦ ꯊꯨꯒꯥꯏꯕꯤꯔꯝꯕ, ꯊꯨꯒꯥꯏꯕꯤꯗꯕ ꯁꯨꯡꯌꯥꯃꯛ ꯌꯥꯗ꯭ꯔꯕ꯭ꯔꯥ ꯁꯥꯔ? ꯀꯩꯅꯣꯝꯅꯤ, ꯏꯟꯊꯣꯛꯄꯤꯔꯝꯂꯦ ꯊꯃꯣꯏ ꯄꯥꯟꯗꯕꯤ ꯃꯍꯥꯛꯅ꯫ ꯅꯠꯇ꯭ꯔ ꯁꯥꯔ, ꯁꯥꯔꯅ ꯁꯛꯅꯤꯡꯉꯤꯁꯦ? ꯈꯨꯗꯣꯜ ꯇꯝꯖꯒꯦ ꯈꯟꯕꯤꯔꯛꯂꯤꯕ ꯏꯁꯩ, ꯂꯣꯏꯅꯅ ꯇꯥꯕꯤꯅꯤꯡꯕ ꯀꯅꯥ ꯀꯅꯥ ꯍꯥꯞꯄꯤꯒꯅꯤ ꯁꯥꯔ? ꯇꯥꯕꯤꯅꯤꯡꯕꯁꯦ ꯁꯥꯔ ꯑꯃꯗꯤ ꯑꯩꯈꯣꯏ ꯋꯥꯍꯣꯡ ꯔꯦꯗꯤꯑꯣꯗ ꯇꯥꯕꯤꯔꯤꯕ ꯗꯥꯏꯃꯟ ꯇꯤꯚꯤ ꯃꯤꯍꯨꯠ ꯄꯨꯂꯞ ꯇꯥꯖꯔꯒꯦ ꯁꯥꯔ꯫ ꯈꯨꯗꯣꯜ ꯇꯝꯖꯒꯦ꯫ ꯏꯁꯩꯁꯦ ꯃꯇꯦꯛ ꯑꯃꯇꯪ ꯉꯪꯊꯣꯛꯄꯤꯔꯝꯕ ꯌꯥꯕ꯭ꯔꯣ ꯁꯥꯔ? ꯍꯣꯏ, ꯍꯣꯏ ꯁꯥꯔ, ꯉꯥꯡꯊꯣꯛꯆꯔꯒꯦ꯫ ꯏꯟꯊꯣꯛꯄꯤꯔꯝꯂꯦ ꯊꯃꯣꯏ ꯄꯥꯟꯗꯕꯤ ꯅꯪꯅ, ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ꯫ ꯋꯥꯀꯠꯆꯕ ꯉꯝꯗ꯭ꯔꯕ ꯊꯃꯣꯏꯁꯤꯅ ꯇꯦꯡꯊꯥꯔꯤ, ꯋꯥꯀꯠꯆꯕ ꯉꯝꯗ꯭ꯔꯕ, ꯋꯥꯀꯠꯆꯕ ꯉꯝꯗ꯭ꯔꯕ ꯊꯃꯣꯏꯁꯤꯅ ꯇꯦꯡꯊꯥꯔꯤ, ꯅꯤꯡꯁꯤꯡꯂꯛꯄ ꯃꯤꯀꯨꯞ ꯈꯨꯗꯤꯡ ꯃꯇꯝꯗꯨꯒꯤ ꯋꯥꯔꯤꯅꯤ꯫ ꯏꯟꯊꯣꯛꯄꯤꯔꯝꯂꯦ ꯊꯃꯣꯏ ꯄꯥꯟꯗꯕꯤ ꯅꯪꯅ꯫ ꯁꯥꯔ, ꯁ꯭ꯋꯥꯏꯗ ꯂꯣꯏꯁꯤꯟꯖꯔꯒꯦ, ꯁꯥꯔ꯫ ꯊꯥꯒꯠꯆꯔꯤ꯫ ꯌꯥꯝ ꯐꯖꯅ ꯏꯁꯩ ꯃꯇꯦꯛ ꯑꯃ ꯈꯨꯗꯣꯜ ꯇꯝꯕꯤꯔꯝꯕ ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫ Thank you, sir. ꯈꯨꯗꯣꯜ ꯇꯝꯖꯒꯦ, ꯁꯥꯔꯅ ꯈꯟꯕꯤꯔꯛꯂꯤꯕ ꯏꯁꯩ ꯃꯌꯥꯝ ꯄꯨꯟꯅ ꯁꯔꯨꯛ ꯌꯥꯃꯤꯟꯅꯁꯤ꯫ ꯊꯧꯔꯝ ꯑꯁꯤꯒꯤ ꯑꯔꯣꯏꯕ ꯀꯣꯂꯔꯅ ꯈꯟꯕꯤꯔꯛꯄ ꯏꯁꯩ ꯏꯟꯊꯣꯛꯄꯤꯔꯝꯂꯦ ꯊꯃꯣꯏ ꯄꯥꯟꯗꯕꯤ ꯅꯪꯅ꯫ ꯑꯣꯖꯥ ꯕꯤ ꯀꯨꯟꯖꯕꯤꯍꯥꯔꯤꯒꯤ ꯈꯣꯟꯖꯦꯜꯗꯒꯤ ꯁꯛꯈꯤꯕ ꯏꯁꯩꯅꯤ꯫ ꯃꯈꯥ ꯇꯥꯔꯛꯄ ꯀꯣꯜ ꯂꯧꯈꯠꯆꯔꯔꯣꯏ꯫ ꯊꯧꯔꯝ ꯑꯁꯤꯒꯤ ꯑꯔꯣꯏꯕ ꯀꯣꯜꯅꯤ ꯂꯧꯈꯠꯆꯔꯤꯕ꯫ ꯀꯣꯜ ꯇꯧꯕꯤꯔꯛꯂꯤꯕ ꯀꯣꯂꯔ ꯋꯥꯔꯧꯕꯤꯗꯅꯕ ꯍꯥꯏꯖꯔꯤ꯫ ꯐ꯭ꯂꯥꯏꯠ ꯃꯣꯗ ꯊꯝꯕ ꯅꯪꯖꯍꯧꯗ꯭ꯔꯦ꯫ ꯏꯟꯊꯣꯛꯄꯤꯔꯝꯂꯦ ꯊꯃꯣꯏ ꯄꯥꯟꯗꯕꯤ ꯅꯪꯅ, ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ꯫ ꯏꯟꯊꯣꯛꯄꯤꯔꯝꯂꯦ ꯊꯃꯣꯏ ꯄꯥꯟꯗꯕꯤ ꯅꯪꯅ, ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ꯫ ꯋꯥꯀꯠꯆꯕ ꯉꯝꯗ꯭ꯔꯕ ꯊꯃꯣꯏꯁꯤꯅ ꯇꯦꯡꯊꯥꯔꯤ, ꯋꯥꯀꯠꯆꯕ ꯉꯝꯗ꯭ꯔꯕ, ꯋꯥꯀꯠꯆꯕ ꯉꯝꯗ꯭ꯔꯕ ꯊꯃꯣꯏꯁꯤꯅ ꯇꯦꯡꯊꯥꯔꯤ, ꯅꯤꯡꯁꯤꯡꯂꯛꯄ ꯈꯨꯗꯤꯡ ꯃꯇꯝꯗꯨꯒꯤ ꯋꯥꯔꯤꯗ꯫ ꯏꯟꯊꯣꯛꯄꯤꯔꯝꯂꯦ ꯊꯃꯣꯏ ꯄꯥꯟꯗꯕꯤ ꯅꯪꯅ, ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ꯫ ꯅꯐꯝꯗ ꯐꯣꯡꯗꯣꯛꯄ ꯉꯝꯍꯧꯗ꯭ꯔꯕ ꯋꯥꯍꯩꯁꯤꯡꯅ ꯑꯅꯨꯇꯥꯞ ꯑꯣꯏꯅ ꯆꯥꯛꯂꯛꯂꯦ ꯑꯩꯒꯤ ꯊꯃꯣꯏꯁꯦ꯫ ꯅꯐꯝꯗ ꯐꯣꯡꯗꯣꯛꯄ ꯉꯝꯍꯧꯗ꯭ꯔꯕ ꯋꯥꯍꯩꯁꯤꯡꯅ ꯑꯅꯨꯇꯥꯞ ꯑꯣꯏꯅ ꯆꯥꯛꯂꯛꯂꯦ ꯑꯩꯒꯤ ꯊꯃꯣꯏꯁꯦ꯫ ꯅꯤꯡꯊꯤꯕꯤ ꯀꯅꯥꯒꯤ ꯃꯥꯏꯊꯣꯡꯕꯨ ꯌꯦꯡꯂꯒ ꯍꯣꯠꯅꯒꯅꯤ ꯀꯥꯎꯅꯕ ꯅꯤꯡꯉꯝꯗ ꯃꯩ ꯆꯥꯛꯁꯦ꯫ ꯅꯤꯡꯊꯤꯕꯤ ꯀꯅꯥꯒꯤ ꯃꯥꯏꯊꯣꯡꯕꯨ ꯌꯦꯡꯂꯒ ꯏꯟꯊꯣꯛꯄꯤꯔꯝꯂꯦ ꯊꯃꯣꯏ ꯄꯥꯟꯗꯕꯤ ꯅꯪꯅ, ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ꯫ ꯃꯤꯀꯨꯞꯇ ꯑꯩꯕꯨ ꯃꯇꯝ ꯑꯃꯗꯤ ꯃꯣꯃꯣꯟ ꯇꯥꯅꯣꯛꯅ꯫ ꯏꯟꯊꯣꯛꯀꯦ ꯈꯜꯂꯛꯄ ꯃꯤꯀꯨꯞꯇ ꯑꯩꯕꯨ ꯃꯇꯝ ꯑꯃꯗꯤ ꯃꯣꯃꯣꯟ ꯇꯥꯅꯣꯛꯅ꯫ ꯑꯔꯣꯟꯕ ꯊꯃꯣꯏ ꯑꯃꯃꯝꯒꯤ ꯀꯥꯆꯤꯟꯗ ꯅꯨꯡꯁꯤ ꯄꯥꯎ ꯐꯣꯡꯆꯅꯔꯝꯃꯤ ꯍꯥꯏꯕ ꯅꯣꯡꯃꯇ ꯐꯥꯎꯈꯤꯗꯔ ꯅꯪꯗꯤ ꯑꯁꯨꯝꯅ ꯏꯟꯊꯣꯛꯄꯤꯔꯝꯂꯦ ꯊꯃꯣꯏ ꯄꯥꯟꯗꯕꯤ ꯅꯪꯅ ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ ꯏꯟꯊꯣꯛꯄꯤꯔꯝꯂꯦ ꯊꯃꯣꯏ ꯄꯥꯟꯗꯕꯤ ꯅꯪꯅ ꯊꯨꯒꯥꯏꯕꯤꯔꯝꯂꯦ ꯄꯨꯟꯁꯤꯕꯨ ꯃꯆꯦꯠ ꯀꯌꯥ ꯊꯣꯛꯅ꯫ ꯋꯥꯀꯠꯆꯕ ꯉꯝꯗ꯭ꯔꯕ ꯊꯃꯣꯏꯁꯤꯅ ꯇꯦꯡꯊꯥꯔꯤ, ꯋꯥꯀꯠꯆꯕ ꯉꯝꯗ꯭ꯔꯕ, ꯋꯥꯀꯠꯆꯕ ꯉꯝꯗ꯭ꯔꯕ ꯊꯃꯣꯏꯁꯤꯅ ꯇꯦꯡꯊꯥꯔꯤ꯫ ꯅꯤꯡꯁꯤꯡꯂꯛꯄ ꯈꯨꯗꯤꯡ ꯃꯇꯝꯗꯨꯒꯤ ꯋꯥꯔꯤꯗ ꯏꯟꯊꯣꯛꯄꯤꯔꯝꯂꯦ ꯊꯃꯣꯏ ꯄꯥꯟꯗꯕꯤ ꯅꯪꯅ ꯊꯨꯒꯥꯏꯕꯤꯔꯝꯂꯦ ꯄꯨꯟꯁꯤꯕꯨ ꯃꯆꯦꯠ ꯀꯌꯥ꯫ ꯍꯟꯅ ꯊꯥꯒꯠꯆꯔꯤ꯫ ꯏꯟꯁꯨ ꯏꯟꯊꯣꯛꯄ, ꯊꯃꯣꯏꯁꯨ ꯃꯆꯦꯠ ꯀꯌꯥ ꯊꯣꯛꯅ ꯊꯨꯒꯥꯏꯕꯤꯔꯝꯕ, ꯀꯌꯥ ꯊꯣꯛꯅ ꯋꯥꯍꯜꯂꯤꯕꯅꯣ ꯌꯦꯡꯉꯨ ꯏꯁꯩꯁꯤꯅ꯫ ꯁꯔꯨꯛ ꯌꯥꯕꯤꯔꯤꯕ ꯈꯨꯗꯤꯡꯃꯛ ꯍꯟꯅ ꯊꯥꯒꯠꯆꯔꯤ꯫ ꯁꯥꯔ ꯏꯃꯣꯝ ꯑꯉꯥꯡ ꯇꯔꯥꯝꯅ ꯑꯣꯛꯆꯔꯤ ꯊꯧꯔꯝꯁꯤꯗ ꯆꯪꯕꯤꯔꯛꯂꯤꯕ ꯈꯨꯗꯤꯡꯃꯛ꯫ ꯂꯥꯁ ꯀꯣꯂꯔ ꯂꯧꯈꯠꯆꯈ꯭ꯔꯕꯅ ꯃꯔꯝ ꯑꯣꯏꯔꯒ ꯊꯧꯔꯝ ꯑꯁꯤꯁꯨ ꯇꯦꯟꯁꯤꯟꯖꯒꯦ꯫ ꯃꯥꯡꯑꯣꯏꯅꯅ ꯏꯁꯩ ꯑꯃꯇꯪ ꯔꯦꯗꯤꯑꯣꯗ ꯇꯥꯕꯤꯔꯤꯕ ꯏꯃꯥ ꯏꯕꯦꯜ ꯈꯨꯗꯤꯡꯃꯛꯇ ꯀꯠꯊꯣꯛꯆꯕ, ꯃꯌꯥꯝꯗ ꯀꯠꯊꯣꯛꯆꯕ ꯏꯁꯩ ꯍꯥꯏꯕ ꯇꯥꯔꯦ꯫ ꯑꯃꯇꯪ ꯈꯨꯗꯣꯜ ꯇꯝꯖꯒꯦ꯫ ꯑꯣꯖꯥ ꯍꯥꯃꯣꯝꯅꯕꯒꯤ ꯈꯣꯟꯖꯦꯜꯗꯒꯤ ꯁꯛꯈꯤꯕ ꯏꯁꯩꯅꯤ꯫ ꯃꯌꯥꯝ ꯄꯨꯟꯅ ꯇꯥꯃꯤꯟꯅꯁꯤ, ꯉꯥꯏꯔꯝꯒꯦ ꯑꯩꯅ ꯅꯪꯕꯨ ꯃꯄꯣꯛ ꯂꯥꯡꯑꯣꯟ ꯑꯃꯗ ꯍꯥꯏꯅ ꯁꯩꯍꯧꯔꯤꯕ ꯏꯁꯩꯅꯤ꯫ ꯑꯍꯜꯁꯤꯡꯅ ꯌꯥꯝꯅ ꯄꯥꯝꯅ ꯇꯥꯅꯕ ꯏꯁꯩꯅꯤ ꯈꯜꯂꯒ ꯃꯌꯥꯝꯗ ꯂꯥꯟꯊꯣꯛꯆꯒꯦ꯫ ꯉꯥꯏꯔꯝꯒꯦ ꯑꯩꯅ ꯅꯪꯕꯨ ꯃꯄꯣꯛ ꯂꯥꯡꯑꯣꯜ ꯑꯃꯗ, ꯃꯄꯣꯛ ꯂꯥꯡꯑꯣꯜ ꯑꯃꯗ ꯉꯥꯏꯔꯝꯒꯦ ꯑꯩꯅ ꯅꯪꯕꯨ ꯃꯄꯣꯛ ꯂꯥꯡꯑꯣꯜ ꯑꯃꯗ, ꯃꯄꯣꯛ ꯂꯥꯡꯑꯣꯜ ꯑꯃꯗ꯫ ꯂꯩꯔꯥꯡ ꯑꯣꯏꯅ ꯁꯥꯠꯂꯝꯃꯨ, ꯈꯣꯏꯃꯨ ꯑꯣꯏꯅ ꯀꯪꯂꯒꯦ, ꯊꯥꯖ ꯑꯣꯏꯅ ꯉꯥꯜꯂꯝꯃꯨ, ꯅꯉꯥꯜꯗ ꯅꯣꯡꯏꯟ ꯑꯣꯏ ꯊꯧꯔꯤꯅ ꯅꯪꯒꯤ ꯃꯤꯅꯣꯛ ꯑꯃꯗ ꯑꯩꯒꯤ ꯋꯥꯈꯜ ꯁꯔꯒ ꯌꯧꯏ꯫ ꯄꯨꯜꯂꯕꯅꯤ ꯑꯩꯗꯤ ꯇꯥꯏꯕꯪꯒꯤ ꯊꯧꯔꯤꯅ ꯅꯪꯒꯤ ꯃꯤꯅꯣꯛ ꯑꯃꯗ ꯑꯩꯒꯤ ꯋꯥꯈꯜ ꯁꯔꯒ ꯌꯧꯏ꯫ ꯅꯪꯒꯤ ꯋꯥꯉꯥꯡ ꯑꯃꯗ ꯑꯩꯒꯤ ꯋꯥꯈꯜ ꯄꯇꯥꯜ ꯌꯧꯏ꯫ ꯉꯥꯏꯔꯝꯒꯦ ꯑꯩꯅ ꯅꯪꯕꯨ ꯃꯄꯣꯛ ꯂꯥꯡꯑꯣꯜ ꯑꯃꯗ, ꯃꯄꯣꯛ ꯂꯥꯡꯑꯣꯜ ꯑꯃꯗ꯫ ꯀꯔꯝꯅ ꯀꯥꯎꯒꯅꯤ ꯅꯪꯒꯤ ꯅꯨꯡꯁꯤ ꯃꯤꯅꯣꯛꯇꯣ? ꯅꯣꯡꯃ ꯅꯪꯅ ꯌꯦꯡꯈꯤꯕ ꯂꯣꯟꯅ ꯌꯦꯡꯕ ꯃꯤꯠꯌꯦꯡꯗꯣ꯫ ꯀꯔꯝꯅ ꯀꯥꯎꯒꯅꯤ ꯅꯪꯒꯤ ꯅꯨꯡꯁꯤ ꯃꯤꯅꯣꯛꯇꯣ? ꯂꯣꯟꯅ ꯌꯦꯡꯕ ꯃꯤꯠꯌꯦꯡꯗꯣ꯫ ꯊꯃꯣꯏꯅ ꯂꯩꯔꯤ ꯃꯈꯩ ꯀꯥꯎꯕ ꯉꯝꯂꯣꯏ ꯑꯩꯅ꯫ ꯉꯥꯏꯔꯝꯒꯦ ꯑꯩꯅ ꯅꯪꯕꯨ ꯃꯄꯣꯛ ꯂꯥꯡꯑꯣꯜ ꯑꯃꯗ, ꯃꯄꯣꯛ ꯂꯥꯡꯑꯣꯜ ꯑꯃꯗ꯫ ꯉꯥꯏꯔꯝꯒꯦ ꯑꯩꯅ ꯅꯪꯕꯨ ꯃꯄꯣꯛ ꯂꯥꯡꯑꯣꯜ ꯑꯃꯗ, ꯃꯄꯣꯛ ꯂꯥꯡꯑꯣꯜ ꯑꯃꯗ꯫ ꯂꯩꯔꯥꯡ ꯑꯣꯏꯅ ꯁꯥꯠꯂꯝꯃꯨ, ꯈꯣꯏꯃꯨ ꯑꯣꯏꯅ ꯉꯪꯂꯒꯦ꯫ ꯊꯥꯖ ꯑꯣꯏꯅ ꯉꯥꯜꯂꯝꯃꯨ, ꯅꯉꯥꯜꯗ ꯅꯣꯡꯏꯟ ꯑꯣꯏꯔꯒꯦ꯫ ꯉꯥꯏꯔꯝꯒꯦ ꯑꯩ꯫ ꯃꯇꯥꯡ ꯑꯁ꯭ꯋꯥꯏꯗ ꯇꯦꯟꯁꯤꯟꯖꯒꯦ꯫ ꯁꯣꯏꯈꯤ ꯂꯥꯟꯈꯤꯕ ꯌꯥꯎꯔꯝꯂꯒꯁꯨ ꯃꯌꯥꯝꯅ ꯋꯥꯔꯧꯕꯤꯗꯅꯕ ꯍꯥꯏꯖꯔꯤ꯫ ꯂꯥꯟꯊꯣꯛꯆꯔꯤꯕ ꯊꯧꯔꯝ ꯑꯁꯤꯒꯤ ꯃꯈꯥ ꯆꯠꯊꯖꯔꯛꯄꯗ ꯑꯇꯦꯟꯕ ꯕ꯭ꯔꯦꯛ ꯑꯃꯒꯤ ꯃꯇꯨꯡ ꯃꯌꯥꯝ ꯄꯨꯟꯅ ꯇꯥꯃꯤꯟꯅꯁꯤ꯫ ꯏꯟꯁꯄꯦꯛꯇꯔ ꯇꯦꯒꯤ ꯍꯟꯖꯤꯟꯕ ꯏꯄꯤꯁꯣꯗ 1023ꯁꯨꯕ ꯇꯥꯡꯀꯛ ꯃꯌꯥꯝ ꯄꯨꯟꯅ ꯁꯔꯨꯛ ꯌꯥꯃꯤꯟꯅꯁꯤ꯫ ꯂꯣꯏꯅꯅ ꯁꯥꯔ ꯂꯥꯏꯁ꯭ꯔꯝ ꯇꯈꯦꯡ, ꯍꯟꯗꯛꯀꯤ ꯃꯄꯣꯛꯇ ꯊꯨꯡꯅꯍꯧꯗꯕ ꯃꯌꯥꯝꯗꯣ ꯃꯊꯪꯒꯤ ꯃꯄꯣꯛ ꯂꯥꯡꯑꯣꯜ ꯑꯃꯗ ꯊꯨꯡꯅꯕ ꯑꯣꯏꯔꯁꯅꯨ꯫ ꯋꯥꯔꯤꯁꯦ ꯍꯟꯅ ꯍꯟꯅ ꯊꯥꯒꯠꯆꯔꯤ꯫ ꯖꯌꯥꯔꯥꯅꯤ ꯌꯨꯝꯅꯥꯝ ꯇꯔꯥꯝꯅ ꯑꯣꯛꯆꯔꯤ꯫ ꯊꯧꯔꯝ ꯑꯁꯤꯗ ꯁꯔꯨꯛ ꯌꯥꯕꯤꯔꯛꯄ ꯔꯤꯇꯥ ꯑꯍꯥꯎꯕꯤꯖꯝ ꯍꯟꯅ ꯍꯟꯅ ꯊꯥꯒꯠꯆꯔꯤ꯫ ꯏꯁꯩꯁꯦ ꯑꯗꯨꯝ ꯁꯣꯏꯈ꯭ꯔꯦ꯫ ꯇꯥꯟꯁꯦ ꯀꯣꯏꯆꯦꯟ ꯆꯦꯟꯕ ꯍꯥꯏꯇꯥꯔꯦꯀꯣ꯫ ꯈꯔꯁꯨ ꯀꯩꯅꯣ ꯇꯧꯔꯤ, ꯏꯁꯥꯁꯦ ꯈꯔ ꯆꯣꯛꯊꯕ ꯍꯥꯏꯇꯥꯔꯦ꯫ ꯑꯗꯨꯅꯅꯤ꯫ ꯊꯧꯔꯝ ꯑꯁꯤꯒꯤ ꯃꯈꯥ ꯆꯠꯊꯖꯔꯛꯄꯗ ꯃꯌꯥꯝ ꯄꯨꯟꯅ ꯁꯔꯨꯛ ꯌꯥꯃꯤꯟꯅꯁꯤ꯫ ꯏꯟꯁꯄꯦꯛꯇꯔ ꯇꯦꯒꯤ ꯍꯟꯖꯤꯟꯕ ꯏꯄꯤꯁꯣꯗ 1023ꯁꯨꯕ ꯁꯔꯨꯛ ꯇꯥꯃꯤꯟꯅꯁꯤ꯫ ꯃꯤꯀꯨꯞ ꯈꯔꯗꯪꯒꯤ ꯑꯣꯏꯅꯗꯤ ꯃꯌꯥꯝꯗꯒꯤ ꯂꯥꯞꯊꯣꯛꯆꯕꯒꯤ ꯑꯌꯥꯕ ꯂꯧꯖꯒꯦ꯫ ꯌꯨꯇ꯭ꯌꯨꯕ ꯂꯥꯏꯚ ꯁ꯭ꯇ꯭ꯔꯤꯃꯤꯡ, ꯇꯣꯉꯥꯟ ꯇꯣꯉꯥꯟꯕ ꯄ꯭ꯂꯦꯠꯐꯣꯔꯝꯁꯤꯡꯗ ꯚꯤꯖꯨꯋꯦꯜ ꯑꯣꯏꯅ ꯁꯔꯨꯛ ꯌꯥꯕꯤꯔꯤꯕ, ꯈꯣꯟꯖꯦꯜ ꯑꯣꯏꯅ 90.0 ꯋꯥꯍꯣꯡ ꯔꯦꯗꯤꯑꯣ, ꯈꯨꯠꯁꯦꯝ ꯔꯦꯗꯤꯑꯣ, ꯃꯅꯤꯄꯨꯔ ꯑꯣꯟꯂꯥꯏꯟ ꯔꯦꯗꯤꯑꯣ ꯄ꯭ꯂꯦꯠꯐꯣꯔꯝꯁꯤꯡꯁꯤꯗ ꯂꯩꯕꯤꯔꯤꯕ ꯈꯨꯗꯤꯡꯃꯛꯄꯨ ꯍꯟꯅ ꯍꯟꯅ ꯊꯥꯒꯠꯆꯔꯤ꯫ ꯑꯃꯨꯛꯀ ꯍꯟꯅ ꯄꯨꯝꯅꯃꯛꯄꯨ ꯁꯨꯔꯖꯤꯠ ꯈꯨꯃꯟꯆꯥꯅ ꯈꯨꯔꯨꯝꯖꯔꯤ꯫ ꯇꯤꯟꯐꯝ ꯑꯣꯏꯔꯦ ꯄꯨꯝꯅꯃꯛꯀꯤ꯫